ꯃꯌꯥꯝꯒꯤ ꯃꯇꯦꯡ ꯄꯥꯡꯕ ꯉꯝꯖꯩꯅꯦꯕ꯫ ꯁꯤꯗ ꯑꯩꯈꯣꯏꯅ ꯊꯃꯣꯏ ꯁꯦꯡꯅ ꯍꯨꯃꯥꯡ ꯃꯟꯅ ꯑꯌꯨꯛ ꯄꯨꯡ 9ꯗ ꯅꯨꯡꯗꯥꯡ ꯄꯨꯡ 11, 12 ꯐꯥꯎꯕ ꯂꯦꯞꯄꯒ ꯄꯣꯠ ꯑꯔꯩꯕ ꯈꯔꯗꯨ ꯌꯣꯜꯂꯒ ꯁꯤꯠꯂꯒ ꯃꯌꯥꯝꯒꯤ ꯃꯇꯦꯡ ꯄꯥꯡꯖꯕꯁꯤꯗ ꯃꯌꯥꯝꯅ ꯍꯥꯏꯕ ꯌꯥꯅꯤ, ꯃꯣꯏ ꯃꯄꯥꯁꯦ ꯊꯥꯏꯅ ꯍꯨꯔꯥꯟꯈꯤꯕꯅꯦ, ꯑꯗꯨꯅ ꯑꯗꯨꯝ ꯄꯛꯆꯔꯅꯤ ꯍꯥꯏꯕꯒꯤ ꯇꯥꯏꯞꯇ ꯍꯥꯏꯕ ꯌꯥꯏꯅ ꯑꯉꯥꯡꯒꯤ ꯏꯖꯠ ꯀꯩꯀꯥ ꯀꯔꯤꯝ ꯈꯟꯗꯕꯤꯗ, ꯀꯩ ꯍꯥꯏꯇꯥꯔꯦ, ꯑꯗꯨꯝ ꯉꯥꯡꯕ, ꯑꯁ, ꯖꯤꯄꯦ ꯇꯧꯔꯒ ꯃꯤ ꯗꯨꯀꯥꯟ ꯐꯝꯕ ꯌꯥꯎꯈ꯭ꯔꯦꯒꯨꯝꯕ, ꯑꯁ, ꯑꯗꯒꯤ ꯄꯥꯏ ꯍꯥꯏꯖꯟꯕꯤꯕꯅꯦꯀꯣ, ꯃꯤꯅ ꯑꯗꯨꯝ ꯍꯥꯏꯕꯗꯣ ꯈꯔꯅ ꯑꯗꯨꯝ ꯊꯥꯖꯕꯀꯣ꯫ ꯌꯥꯝ ꯇꯧꯔꯛꯑꯦ꯫ ꯂꯤꯁꯤꯌꯥ ꯐꯦꯟꯅꯁꯨ, ꯂꯤꯁꯤꯄ꯭ꯔꯤꯌꯥꯒꯤ ꯐꯦꯟꯅꯁꯨ ꯐꯣꯟ ꯇꯧꯔꯛꯑꯦ ꯑꯩꯉꯣꯟꯗ ꯀꯣ꯫ ꯑꯩ ꯂꯩꯕ ꯔꯤꯂꯤꯐ ꯀꯦꯝꯁꯤꯗꯕꯨ ꯇꯤꯟ ꯁꯤꯠꯅꯩ ꯍꯥꯏꯇꯥꯔꯦ ꯑꯩꯁꯦ꯫ ꯂꯥꯟ ꯉꯥꯡꯕ ꯈꯣꯠꯄ ꯑꯩꯈꯣꯏꯁꯨ ꯃꯌꯥꯝ ꯆꯠꯂꯦ꯫ ꯑꯣꯏꯔꯁꯨ ꯃꯩꯇꯩ ꯃꯆꯥꯅ ꯁꯨꯃꯥꯏꯅ ꯇꯧꯔꯛꯀꯅꯤ ꯍꯥꯏꯕꯗꯨ ꯊꯥꯖꯗꯕ ꯍꯥꯏꯇꯥꯔꯦ꯫ ꯂꯤꯁꯤꯄ꯭ꯔꯤꯌꯥꯁꯦ ꯃꯄꯥꯁꯤꯅ ꯈꯨꯠꯂꯥꯏ ꯑꯣꯏꯅ ꯁꯤꯖꯤꯟꯅꯕꯁꯤꯗ ꯑꯩ ꯌꯥꯝ ꯅꯨꯡꯉꯥꯏꯖꯗꯦ꯫ ꯃꯥ ꯀꯔꯤꯝ ꯈꯪꯉꯝꯃꯣꯏꯕ꯫ ꯍꯧꯖꯤꯛ ꯑꯩꯅ ꯂꯤꯁꯤꯄ꯭ꯔꯤꯌꯥꯒꯤ ꯁꯤꯗꯩꯁꯤꯗ ꯑꯩꯅ ꯋꯥ ꯑꯃ ꯍꯥꯏꯕ ꯃꯇꯝꯗ ꯀꯨꯀꯤꯅ ꯀꯩꯅꯣ ꯈꯟꯗꯣꯏꯁꯦ? ꯃꯥꯅ ꯍꯥꯏꯕꯗꯣ ꯂꯣꯏ ꯆꯨꯝꯕ ꯑꯣꯏꯅ ꯈꯜꯂꯦꯕ ꯃꯤ ꯃꯌꯥꯝꯁꯤꯅ꯫ ꯑꯗꯨꯕꯨ ꯃꯄꯥꯅ ꯇꯧꯕꯁꯤ ꯃꯥ ꯀꯩꯝ ꯈꯪꯗꯦꯕ꯫ ꯑꯗꯨꯗꯤ ꯉꯁꯥꯏ ꯚꯤꯗꯤꯑꯣ ꯄ꯭ꯔꯃꯣꯠ ꯇꯧꯕꯤꯒꯦ ꯍꯥꯏꯔꯤꯗꯣ ꯚꯤꯗꯤꯑꯣꯗ ꯃꯄꯥꯁꯤꯅ ꯍꯥꯏꯔ ꯃꯆꯥꯅꯨꯄꯤꯁꯤꯅ ꯍꯥꯏꯔ? ꯃꯄꯥꯅ ꯍꯥꯏꯕꯅꯤ꯫ ꯑꯩ ꯕꯖꯥꯔ ꯊꯣꯛꯄꯗ ꯃꯥꯁꯛ ꯎꯞꯄ ꯆꯠꯂꯦ꯫ ꯑꯗꯨ ꯊꯕꯛ ꯄꯣꯛꯇ ꯑꯩ ꯅꯨꯡꯗꯥꯡ ꯆꯠꯂꯒ ꯑꯣꯏꯅ ꯁꯨꯒꯦ ꯈꯜꯂꯦꯕ꯫ ꯑꯩ ꯂꯤꯁꯤꯄ꯭ꯔꯤꯌꯥꯒꯤ ꯕꯕꯥ ꯀꯔꯅꯖꯤꯠꯅꯤ꯫ ꯉꯁꯤꯁꯦ ꯌꯥꯝ ꯇꯉꯥꯏ ꯐꯗꯅ ꯁꯨꯝ ꯁꯦꯡꯗꯣꯛꯇꯕ ꯌꯥꯗꯕ ꯍꯥꯏꯇꯥꯔꯦ, ꯀ꯭ꯂꯥꯔꯤꯐꯤꯀꯦꯁꯟ ꯂꯥꯟꯅ ꯆꯠꯄ ꯄꯣꯠ ꯑꯃꯈꯛ ꯂꯩꯔꯦ꯫ ꯑꯗꯨꯅ ꯑꯩꯁꯦ ꯇꯉꯥꯏ ꯐꯗꯅ ꯊꯥꯒꯠꯇꯕ ꯌꯥꯗꯕꯒꯤ ꯉꯁꯤꯁꯦ ꯑꯩ ꯚꯤꯗꯤꯑꯣꯁꯦ ꯅꯝꯖꯕꯅꯤ꯫ ꯉꯔꯥꯡ RK ꯄ꯭ꯔꯗꯛꯁꯟꯅ ꯚꯤꯗꯤꯑꯣ ꯑꯃꯈꯛ, ꯄꯨꯡ 1ꯔꯣꯝꯒꯤ ꯚꯤꯗꯤꯑꯣ ꯑꯃꯈꯛ ꯄꯨꯊꯣꯔꯛꯑꯦ ꯍꯥꯏꯇꯥꯔꯦ꯫ ꯂꯤꯁꯤꯄ꯭ꯔꯤꯌꯥꯒꯤ ꯃꯅꯤꯡꯗ ꯀꯔꯅꯖꯤꯠ ꯂꯩ ꯍꯥꯏꯗꯅ꯫ ꯑꯣꯜꯋꯦꯁ ꯆꯨꯝꯃꯤꯀꯣ꯫ ꯀꯩꯒꯤꯅꯣ ꯍꯥꯏꯀꯥꯟꯗ ꯃꯆꯥꯒꯤ ꯃꯔꯨꯝꯗ ꯃꯄꯥ ꯂꯩꯇꯅ ꯀꯅꯥ ꯂꯩꯗꯣꯏꯅꯣ? ꯃꯃꯥ ꯂꯩꯇꯅ ꯀꯅꯥ ꯂꯩꯗꯣꯏꯅꯣ? ꯄꯦꯔꯦꯟꯁ ꯂꯩꯕ ꯍꯥꯏꯕꯁꯦ ꯍꯧꯅꯁꯥꯅꯤ, ꯅꯦꯆꯔꯦꯜꯅꯤ꯫ ꯑꯩꯒꯤ ꯍꯧꯈꯤꯕ ꯄꯥꯁꯇ ꯑꯩꯒꯤ ꯑꯁꯣꯏꯕ ꯑꯔꯥꯟꯕ ꯀꯌꯥ ꯑꯃ ꯂꯩꯒꯦ꯫ ꯑꯩ ꯃꯌꯥꯝꯒꯤ ꯁꯥꯇ꯭ꯔꯒꯤ ꯂꯨꯆꯤꯡꯕ ꯑꯣꯏꯅꯁꯨ ꯍꯧꯔꯛꯏ꯫ ꯑꯩ ꯃꯌꯥꯝꯒꯤ ꯀꯟꯇ꯭ꯔꯤꯕ꯭ꯌꯨꯁꯟ ꯑꯗꯨꯝ ꯇꯧꯔꯝꯃꯤ꯫ ꯑꯇꯣꯞ ꯑꯇꯣꯞꯄ ꯐꯤꯜ ꯀꯌꯥꯗ, ꯌꯨꯠꯀꯤꯗ, ꯅꯍꯥꯁꯤꯡꯒꯤꯗ ꯑꯩ ꯇꯧꯕ ꯌꯥꯕ ꯊꯕꯛ ꯃꯌꯥꯝ ꯇꯧꯔꯝꯃꯤ꯫ ꯑꯗꯨꯕꯨ ꯑꯩꯒꯤꯁꯨ, ꯀꯩ ꯍꯥꯏꯇꯥꯔꯦ, ꯑꯩꯒꯤ ꯑꯁꯣꯏꯕ, ꯀꯩ ꯍꯥꯏꯇꯥꯔꯦ, ꯌꯥꯝ ꯊꯨꯅ ꯆꯦꯟꯅꯤꯡꯕ ꯍꯥꯏꯇꯥꯔꯦ, ꯃꯥꯏ ꯄꯥꯛꯅꯤꯡꯕꯅ ꯃꯔꯝ ꯑꯣꯏꯔꯒ ꯑꯩꯒꯤ ꯑꯦꯔꯥꯎꯟ ꯑꯣꯜꯃꯣꯁ 10 ꯌꯔꯁ ꯕꯦꯛ ꯍꯥꯏꯒꯗ꯭ꯔꯥ, 12 ꯌꯔꯁ ꯕꯦꯛ ꯍꯥꯏꯒꯗ꯭ꯔꯥ, ꯑꯩꯅ ꯄ꯭ꯔꯣꯒ꯭ꯔꯥꯝ ꯈꯔ ꯁꯤꯜꯂꯨꯏ ꯃꯅꯤꯄꯨꯔꯗ꯫ ꯁꯤꯇꯤ ꯀꯟꯚꯦꯟꯁꯟ ꯁꯦꯟꯇꯔꯒꯁꯦ ꯑꯩꯅ ꯏꯍꯥꯟ ꯍꯥꯟꯅ ꯁꯤꯟꯅꯕꯅꯤ, ꯏꯟꯇꯔꯅꯦꯁꯅꯦꯜ ꯄ꯭ꯔꯣꯒ꯭ꯔꯥꯝ ꯇꯧꯔꯒ꯫ ꯇꯧꯕꯗꯨꯅ ꯃꯔꯝ ꯑꯣꯏꯔꯒ 2013-14 ꯁꯤ ꯃꯇꯝꯁꯤꯗ ꯑꯩ ꯄꯩꯁꯥ ꯃꯌꯥꯝ ꯑꯃ, ꯏꯟ ꯇꯔꯝꯁ ꯑꯣꯐ ꯂꯥꯛꯁꯇ ꯗ꯭ꯌꯨ ꯆꯠꯈꯤ꯫ ꯃꯔꯝꯗꯤ ꯑꯩꯅ ꯅꯣꯔꯠ ꯏꯁꯇꯔꯟ ꯀꯥꯎꯟꯁꯤꯜꯗ, ꯃꯅꯤꯄꯨꯔ ꯁ꯭ꯇꯦꯠ ꯒꯣꯔꯃꯦꯟꯗ ꯃꯌꯥꯝ ꯑꯃ ꯑꯩꯅ ꯐꯟꯗꯤꯡꯒꯤ ꯔꯤꯀ꯭ꯋꯦꯁ ꯃꯌꯥꯝ ꯊꯥꯏ, ꯆꯦ ꯃꯌꯥꯝ ꯑꯃ ꯆꯤꯐ ꯃꯤꯅꯤꯁꯇꯔ ꯃꯇꯝꯗꯨꯒꯤ ꯎꯅꯗꯅ ꯈꯣꯠꯇꯅ ꯃꯌꯥꯝ ꯇꯧꯏ꯫ ꯑꯗꯨ ꯄꯩꯁꯥꯗꯨ ꯀꯥꯏꯔꯛꯇꯕꯅ ꯃꯔꯝ ꯑꯣꯏꯔꯒ ꯌꯥꯅꯤ, ꯇꯧꯒꯦ, ꯇꯧꯒꯦ ꯍꯥꯏꯔꯒ, ꯑꯗ ꯏꯂꯦꯛꯁꯟ ꯂꯥꯛꯁꯟꯈꯤꯕ ꯈꯣꯠꯈꯤꯕ ꯃꯌꯥꯝ ꯃꯔꯝ ꯑꯣꯏꯔꯒ ꯑꯩꯒꯤ ꯄ꯭ꯔꯣꯒ꯭ꯔꯥꯝꯁꯤ ꯁꯤꯟꯗꯣꯛꯎꯔꯒ ꯐꯣꯔꯦꯟꯅꯔ ꯃꯌꯥꯝ ꯃꯅꯤꯄꯨꯔꯗ ꯏꯍꯥꯟ ꯍꯥꯟꯅ ꯄꯨꯔꯛꯈꯤꯕ ꯍꯥꯏꯇꯥꯔꯦ꯫ ꯑꯩꯅ ꯌꯥꯝ ꯋꯥꯅ ꯃꯇꯝ ꯑꯃꯗ ꯑꯩꯁꯨ ꯑꯆꯧꯕ ꯊꯧꯗꯥꯡ ꯑꯣꯏꯅ ꯅꯆꯥ ꯅꯍꯥꯁꯤꯡꯒꯤ ꯊꯕꯛ ꯊꯧꯔꯥꯡꯁꯤꯡꯗ ꯆꯦꯟ ꯆꯣꯡꯗꯨꯅ ꯇꯧꯖꯔꯝꯃꯤ꯫ ꯃꯗꯨ ꯑꯩꯅ ꯌꯥꯝꯅ ꯉꯜꯂꯤꯉꯩ ꯃꯇꯝꯒꯤ ꯋꯥꯅꯤ꯫ ꯍꯧꯖꯤꯛ ꯑꯩꯈꯣꯏ ꯆꯍꯤ ꯐꯅꯌꯥꯝ ꯌꯥꯝꯖꯜꯂꯛꯑꯦ꯫ ꯍꯥꯏꯗꯤ ꯍꯧꯈ꯭ꯔꯦ, ꯍꯧꯈꯤꯕ ꯑꯩꯒꯤ ꯑꯁꯣꯏꯕꯗꯣ ꯑꯩ ꯑꯗꯨꯝ ꯌꯥꯖꯩ꯫ ꯃꯌꯥꯝꯅ ꯑꯩ ꯍꯨꯔꯥꯟꯕꯅꯤ ꯍꯥꯏꯒꯦꯔꯥ, ꯗꯥꯀꯨ ꯇꯔꯥꯡꯅꯤ ꯍꯥꯏꯒꯦꯔꯥ, ꯒꯨꯟꯗꯥꯅꯤ ꯍꯥꯏꯒꯦꯔꯥ, ꯂꯤꯁꯤꯄ꯭ꯔꯤꯌꯥꯒꯤ ꯂꯤꯂꯥ ꯇꯧꯏ ꯍꯥꯏꯒꯦꯔꯥ, ꯗ꯭ꯔꯃꯥ ꯇꯧꯏ, ꯀꯩꯝ ꯁꯥꯎꯕ ꯂꯩꯇꯦ꯫ ꯑꯗꯨꯕꯨ ꯉꯔꯥꯡꯁꯤ ꯎꯠꯂꯧꯒꯤ ꯔꯤꯂꯤꯐ ꯀꯦꯝꯞꯇ ꯂꯩꯕ ꯑꯉꯥꯡ ꯍꯥꯏꯇꯥꯔꯦ, ꯑꯩꯒꯤꯗꯤ ꯏꯅꯥꯎꯁꯤꯡ ꯊꯣꯛꯀꯗ꯭ꯔꯥ, ꯖꯣꯅꯥꯊꯟ ꯊꯣꯏꯉꯝꯕ ꯅꯤꯉꯣꯝꯕ ꯍꯥꯏꯁꯦ, ꯃꯥꯁꯤ, ꯃꯥꯅ ꯚꯤꯗꯤꯑꯣ RK ꯄ꯭ꯔꯗꯛꯁꯟꯒꯤ ꯊ꯭ꯔꯨ ꯌꯨꯇꯨꯕ ꯄ꯭ꯂꯦꯠꯐꯣꯝꯁꯤꯗ ꯍꯥꯏꯇꯥꯔꯦ, ꯃꯥꯁꯤ ꯃꯥꯅ ꯃꯥꯒꯤ ꯀꯩ ꯍꯥꯏꯇꯥꯔꯦ, ꯅ꯭ꯌꯨꯁ ꯔꯤꯄꯣꯔꯠ ꯍꯥꯏꯗꯣꯏꯔꯥ ꯀꯩ ꯍꯥꯏꯗꯣꯏꯅꯣ ꯑꯩ ꯆꯞ ꯆꯥꯕꯗꯤ ꯈꯪꯗ꯭ꯔꯦ꯫ ꯃꯥꯒꯤ ꯚꯤꯗꯤꯑꯣ ꯃꯇꯦꯛ ꯈꯔ, ꯍꯥꯏꯗꯤ ꯃꯥꯒꯤ ꯏꯟꯇꯔꯚ꯭ꯌꯨ ꯊꯥꯗꯣꯔꯛꯑꯦ ꯍꯥꯏꯇꯥꯔꯦ꯫ ꯍꯣꯏ, ꯃꯦꯟꯁ꯭ꯇ꯭ꯔꯤꯝ ꯃꯦꯗꯤꯌꯥꯗꯤ ꯅꯠꯇꯦ, ꯁꯨꯝꯅ ꯌꯨꯇꯨꯕ ꯏꯟꯗꯤꯄꯦꯟꯗꯦꯟ ꯍꯥꯏꯇꯥꯔꯦ, ꯌꯨꯇꯨꯕ ꯆꯦꯅꯦꯜ ꯑꯃꯈꯛꯅꯤ꯫ ꯑꯗꯨꯕꯨ ꯃꯥꯅ ꯑꯔꯥꯟꯕ ꯋꯥꯐꯝ ꯀꯌꯥ ꯑꯃ ꯍꯥꯏꯔꯛꯄ ꯍꯥꯏꯇꯥꯔꯦ꯫ ꯍꯥꯏꯕꯗꯣ ꯑꯩ ꯇꯉꯥꯏ ꯐꯗꯅ ꯀ꯭ꯂꯦꯔꯤꯐꯤꯀꯦꯁꯟ ꯊꯝꯗ ꯌꯥꯗꯕꯩ ꯊꯝꯕꯅꯦ, ꯑꯩ ꯃꯤꯡꯁꯦ ꯁꯨꯝ ꯃꯥꯅ ꯄꯛꯑꯕꯅꯤꯅ ꯍꯥꯏꯇꯥꯔꯦꯀꯣ꯫ ꯃꯥꯁꯤ ꯏꯍꯥꯟ ꯍꯥꯟꯅ ꯑꯩꯒ ꯊꯦꯡꯅꯈꯤꯕꯁꯤ ꯑꯩꯈꯣꯏꯒꯤ ꯇꯣꯇꯣꯝ ꯁꯅꯥꯒꯤ, ꯍꯩꯔꯣꯛꯇ ꯂꯩꯕ ꯑꯣꯖꯥ ꯇꯣꯇꯣꯝ ꯁꯅꯥꯒꯤ ꯃꯥꯒꯤ ꯌꯨꯝ ꯑꯃ ꯂꯤꯁꯤꯄ꯭ꯔꯤꯌꯥꯅ ꯁꯥꯈꯤ꯫ ꯁꯥꯕꯗꯨꯗ ꯃꯥꯁꯤ ꯏꯍꯥꯟ ꯍꯥꯟꯅ ꯑꯩꯒ ꯈꯪꯅꯈꯤꯕ, ꯊꯦꯡꯅꯈꯤꯕꯅꯤ꯫ ꯃꯇꯝꯗ ꯃꯣꯏ ꯃꯔꯤ ꯃꯉꯥ ꯂꯥꯛꯑꯒ ꯑꯣꯖꯥ ꯇꯣꯇꯣꯝ ꯁꯅꯥꯒꯤ ꯇꯥꯏꯜ ꯊꯥꯕꯁꯤ ꯃꯇꯦꯡ ꯄꯥꯡꯕꯤꯈꯤ ꯍꯥꯏꯇꯥꯔꯦ꯫ ꯄꯩꯁꯥ ꯑꯝꯇ ꯂꯧꯈꯤꯗꯦ꯫ ꯃꯇꯝꯗꯨꯗ ꯃꯣꯏꯅ ꯌꯥꯝ ꯊꯃꯣꯏ ꯁꯦꯡꯅ ꯂꯥꯛꯑꯒ ꯃꯇꯦꯡ ꯄꯥꯡꯉꯤ꯫ ꯑꯗ ꯚꯤꯗꯤꯑꯣ ꯄ꯭ꯔꯃꯣꯠ ꯇꯧꯕ ꯈꯣꯠꯄ ꯃꯥꯅ ꯄꯜꯂꯤꯗꯨ ꯀꯔꯤꯝ ꯂꯩꯇꯦ꯫ ꯑꯗꯨꯝꯕꯒꯤ ꯀꯩꯁꯨꯒꯤ ꯑꯗꯨꯝꯕꯒꯤ ꯋꯥꯈꯟꯗ ꯂꯥꯛꯅꯈꯤꯕ ꯑꯝꯇ ꯅꯠꯇꯦ꯫ ꯃꯣꯏꯒꯤ ꯋꯥꯈꯜꯅꯦ꯫ ꯑꯗꯨꯅ ꯃꯥꯅ ꯈꯜꯂꯨꯕꯅ ꯂꯤꯁꯤꯄ꯭ꯔꯤꯌꯥꯒꯤꯗ ꯊꯕꯛ ꯇꯧꯔꯒꯗꯤ ꯚꯤꯗꯤꯑꯣ ꯈꯔ ꯊꯥꯒꯠ, ꯐꯣꯇꯣ ꯊꯥꯒꯠꯇꯤ ꯃꯥ ꯈꯔ ꯃꯉꯣꯟꯗ ꯈꯨꯗꯣꯡꯆꯥꯕ ꯌꯥꯏ, ꯄꯩꯁꯥꯒꯤ ꯅꯠꯇꯕꯗꯅ ꯃꯥ ꯈꯜꯂꯒ ꯑꯗꯨꯃꯥꯏꯅ ꯇꯧꯕ ꯑꯣꯏꯔꯝꯕꯗꯤ ꯌꯥꯏ꯫ ꯑꯗꯨꯕꯨ ꯑꯩꯅ ꯃꯉꯣꯟꯗ ꯚꯤꯗꯤꯑꯣ ꯄ꯭ꯔꯃꯣꯠ ꯇꯧꯕꯤ ꯈꯣꯠꯄꯤ ꯑꯗꯨꯝꯕ ꯀꯔꯤꯝ ꯍꯥꯏꯕ ꯂꯩꯇꯦ꯫ ꯀꯩꯒꯤꯅꯣ ꯍꯥꯏꯗꯤ, ꯑꯩꯈꯣꯏ ꯂꯥꯛꯏꯕ, ꯁꯦꯡꯅ ꯍꯥꯏꯔꯒꯗꯤ ꯃꯇꯦꯡ ꯄꯥꯡꯕ ꯂꯥꯛꯏꯁꯦ ꯑꯣꯖꯥ ꯇꯣꯟꯁꯥꯡꯒꯤꯗ ꯑꯩꯈꯣꯏ ꯇꯥꯏꯜ ꯊꯥꯖꯒꯦ, ꯃꯥꯒꯤ ꯌꯨꯝꯗꯣ ꯁꯥꯖꯒꯦ ꯂꯥꯛꯏꯁꯦ ꯃꯤꯁꯦ ꯃꯌꯥꯝ ꯌꯥꯝꯃꯦꯕꯀꯣ꯫ ꯑꯗꯨꯅ ꯃꯥ ꯈꯛꯇꯁꯨ ꯅꯠꯇꯦ, ꯆꯦꯛ ꯆꯟꯕꯅ ꯆꯟꯕ, ꯀꯅꯥꯝꯇ ꯄꯩꯁꯥ ꯑꯝꯇ ꯇꯧꯗꯦ, ꯔꯪ ꯀꯥꯝꯕꯁꯨ ꯈꯪꯗꯦ, ꯑꯃ ꯈꯪꯗꯦ꯫ ꯑꯗꯨꯕꯨ ꯁꯨꯃꯥꯏꯅ ꯇꯧꯔ ꯃꯥꯁꯦ ꯈꯪꯅꯈꯤꯕꯅꯤ꯫ ꯈꯪꯅꯔ ꯃꯇꯨꯡꯁꯤꯗ ꯃꯥꯁꯦ ꯔꯤꯂꯤꯐꯇ ꯂꯩ ꯈꯣꯠꯂꯤ, "ꯏꯌꯥꯝꯕ, ꯇꯥꯃꯣ, ꯑꯩ ꯌꯥꯝ ꯋꯥꯏ꯫ ꯑꯩꯁꯤ ꯏꯌꯥꯝꯕꯅ ꯈꯤꯇꯪ ꯂꯤꯁꯤꯄ꯭ꯔꯤꯌꯥꯒꯤ ꯇꯧꯔꯒ ꯃꯇꯦꯡ ꯄꯥꯡꯕꯤꯔꯒꯗꯤ, ꯂꯤꯁꯤꯄ꯭ꯔꯤꯌꯥꯗ ꯍꯥꯏꯕꯤꯔꯒꯗꯤ ꯑꯩ ꯌꯥꯝ ꯅꯨꯡꯉꯥꯏꯖꯅꯤ, ꯑꯩꯒꯤ ꯊꯕꯛꯁꯦ ꯈꯤꯇꯪ ꯄ꯭ꯔꯃꯣꯠ ꯇꯧꯕꯤꯌꯨ ꯈꯣꯠꯄꯤꯌꯨꯅ ꯃꯥ ꯑꯗꯨꯒꯤ ꯃꯇꯨꯡꯗ ꯍꯥꯏꯔꯦ꯫ ꯍꯥꯏꯔ ꯃꯇꯨꯡꯁꯤꯗ ꯃꯥ ꯊꯥ ꯐꯥꯗꯦ, ꯊꯕꯛ ꯇꯣꯅꯣꯁꯅꯥ ꯌꯨꯝ ꯁꯪꯒꯥꯔ ꯃꯇꯨꯡꯁꯤꯗ ꯃꯥꯁꯤ ꯅꯨꯃꯤꯠ ꯌꯥꯝ ꯀꯨꯏꯗꯕ ꯃꯇꯝꯗ ꯃꯥꯁꯦ ꯑꯃꯨꯛ ꯂꯥꯛꯑꯦ꯫ ꯑꯩꯈꯣꯏ, ꯃꯥꯁꯦ ꯌꯨꯝꯗ ꯂꯥꯛꯑꯦ꯫ ꯌꯨꯝꯗ ꯂꯥꯛꯑꯒ ꯑꯃꯨꯛ ꯍꯥꯏꯔꯦ, "ꯏꯌꯥꯝꯕꯒꯤ ꯑꯗꯨꯝ ꯃꯇꯦꯡ ꯄꯥꯡꯖꯒꯦ ꯈꯣꯠꯆꯒꯦ, ꯑꯩꯒꯤ ꯏꯌꯥꯝꯕ ꯑꯩ ꯐꯣꯟ ꯅꯝꯕꯔꯁꯦ ꯀꯩꯅꯦ ꯑꯗꯨꯝ ꯊꯥꯒꯠꯄꯤꯌꯨ, ꯑꯩ ꯑꯣꯔꯒꯅꯥꯏꯖꯦꯁꯟꯁꯤ ꯃꯥꯒꯤ ꯀꯝꯄꯅꯤ ꯑꯃꯁꯨ ꯂꯤꯡꯈꯠꯀꯦ ꯈꯣꯠꯀꯦꯅ" ꯇꯧꯔꯒ ꯃꯥꯁꯦ ꯑꯩꯅ, "ꯑꯗꯨꯗꯤ ꯅꯣꯏ ꯔꯦꯖꯤꯁꯇꯥꯔ ꯇꯧꯕ ꯑꯃ ꯆꯪꯉꯤ, ꯁꯣꯁꯥꯏꯇꯤꯗ ꯇꯧꯒꯦꯔꯥ, ꯀꯝꯄꯅꯤ ꯑꯦꯛꯀꯤ ꯃꯈꯥ ꯇꯧꯒꯦꯔꯥ ꯑꯃ ꯇꯧꯔꯣ, ꯍꯌꯦꯡ GST number ꯇꯥꯟꯊꯣꯛꯄ ꯈꯣꯠꯇꯣꯛꯄ, ꯄꯥꯟ ꯀꯥꯔꯗ ꯁꯥꯎ ꯈꯣꯠꯂꯨ", ꯁꯨꯃꯥꯏꯅ ꯁꯤꯁꯤꯡꯁꯤ ꯕꯦꯁꯤꯛ ꯂꯤꯒꯦꯜ, ꯑꯩꯈꯣꯏꯒꯤ ꯂꯤꯒꯦꯂꯥꯏꯖ ꯇꯧꯅꯕꯒꯤ ꯕꯦꯁꯤꯛ ꯔꯤꯀ꯭ꯋꯥꯔꯃꯦꯟ ꯉꯥꯛꯇꯅꯤ, ꯄ꯭ꯔꯣꯁꯦꯁ ꯉꯥꯛꯇꯅꯤ꯫ ꯃꯉꯣꯟꯗ ꯑꯩ ꯑꯦꯗꯚꯥꯏꯁ ꯄꯤꯈꯤ꯫ ꯑꯗꯣ ꯃꯥꯒꯤ ꯑꯗꯨ ꯅꯨꯃꯤꯠꯇꯨꯗ ꯂꯤꯁꯤꯄ꯭ꯔꯤꯌꯥ ꯄꯨꯟꯅ ꯐꯣꯇꯣ ꯀꯥꯞꯄꯤ꯫ ꯁꯤꯒꯤ ꯃꯥꯡꯒꯣꯟꯁꯤꯃꯛꯇꯗꯅꯤ ꯃꯥ ꯀꯥꯞꯄꯁꯦ꯫ ꯀꯥꯞꯄꯒ ꯃꯥꯏ ꯐꯣꯟ ꯅꯝꯕꯔ ꯍꯥꯞꯄꯗꯒꯤ ꯃꯥꯁꯦ ꯖꯨꯂꯥꯏꯗ, ꯀꯩꯅꯣ, ꯖꯨꯟꯗ ꯀꯩꯅꯣ, ꯖꯨꯂꯥꯏꯗꯔ ꯀꯩꯅꯣ, ꯇꯣꯅꯣꯁꯅꯥꯒꯤ ꯌꯨꯝꯗꯣ ꯁꯪꯒꯥꯔꯦ꯫ ꯑꯣꯖꯥ ꯇꯣꯅꯣꯁꯅꯥꯒꯤ ꯌꯨꯝ ꯁꯪꯒꯥꯔ ꯃꯇꯨꯡꯁꯤꯗ ꯃꯥꯁꯦ ꯑꯗꯨꯃꯥꯏꯅ ꯇꯧꯔꯒ ꯍꯥꯏꯇꯥꯔꯦ, ꯃꯥꯁꯦ ꯑꯃꯨꯛꯇꯪ ꯄꯣꯁ ꯇꯧꯕꯗꯨꯅ ꯍꯥꯏꯇꯥꯔꯦ, ꯃꯥꯒꯤ ꯍꯥꯟꯅ ꯃꯉꯣꯟꯗ ꯊꯕꯛ ꯁꯨꯐꯝ ꯅꯣꯝꯐꯝ ꯂꯩꯇꯕꯒꯤ ꯑꯋꯥꯕꯁꯤꯡꯗꯣ ꯍꯥꯏꯇꯥꯔꯦ, ꯃꯥꯒꯤ ꯑꯆꯧꯕ ꯃꯇꯦꯡ ꯑꯃ ꯑꯩꯅ ꯍꯥꯏꯇꯥꯔꯦ, ꯏꯆꯥ ꯅꯠꯇ꯭ꯔꯒ ꯏꯆꯥꯅꯨꯄꯤ ꯂꯤꯁꯤꯄ꯭ꯔꯤꯌꯥꯅ ꯍꯥꯏꯔꯁꯨ ꯌꯥꯔꯦ, ꯃꯥꯅ ꯃꯇꯦꯡ ꯄꯥꯡꯈꯤ ꯍꯥꯏꯇꯥꯔꯦ꯫ ꯃꯥꯒꯤ ꯊꯕꯛ ꯃꯌꯥꯝ ꯂꯥꯛꯈꯤ, ꯃꯥ ꯊꯕꯛꯁꯦ ꯂꯦꯞꯇꯅ ꯁꯨꯈꯤ ꯊꯥ 4-5ꯁꯦ꯫ ꯑꯗꯨꯕꯨ ꯑꯩꯈꯣꯏꯗꯁꯨ ꯑꯗꯨꯝ ꯀꯝꯄ꯭ꯂꯦꯟ ꯂꯥꯛꯑꯦ ꯍꯥꯏꯇꯥꯔꯦ, ꯅꯣꯏꯅ ꯊꯥꯒꯠꯂꯛꯄ ꯑꯉꯥꯡꯗꯨꯅ ꯇꯧꯔꯝꯕ ꯊꯕꯛꯇꯨ ꯃꯈꯨꯠ ꯆꯦꯠꯇꯦꯅꯦ, ꯍꯟꯗ ꯌꯥꯔꯣꯏꯅꯦ, ꯈꯣꯠꯇ ꯌꯥꯔꯣꯏꯅꯦ ꯃꯌꯥꯝ ꯍꯥꯏꯕꯤꯔꯛꯑꯦ꯫ ꯑꯗꯨꯕꯨ ꯑꯩꯅ ꯃꯌꯥꯝ ꯃꯇꯦꯡ ꯄꯥꯡꯕ ꯑꯣꯏꯅ ꯈꯟꯕꯤꯌꯨ ꯈꯣꯠꯄꯤꯌꯨ ꯍꯥꯏꯔꯒ ꯑꯩꯈꯣꯏꯅ ꯑꯗꯨꯝ ꯌꯥꯅ ꯌꯥꯅꯕ ꯃꯌꯥꯝꯒꯤ ꯑꯗꯨꯝ ꯃꯇꯝ ꯃꯇꯝꯒꯤ ꯇꯧꯔꯒ ꯍꯧꯖꯤꯛꯁꯦ ꯊꯥ 6ꯀꯤ ꯃꯇꯨꯡꯗ ꯃꯥꯁꯦ, ꯑꯩꯈꯣꯏ ꯑꯅꯤꯁꯦ ꯑꯩꯈꯣꯏꯗꯤ ꯗꯤꯜꯂꯤ ꯂꯩ ꯃꯇꯝꯗ ꯍꯥꯏꯇꯥꯔꯦꯀꯣ, ꯄꯥꯎ ꯐꯥꯎꯅꯩ꯫ ꯐꯥꯎꯅꯔꯒ ꯏꯌꯥꯝꯕ ꯈꯣꯡꯖꯣꯝꯒꯤ ꯁꯨꯃꯥꯏꯅ ꯑꯉꯥꯡ ꯅꯨꯄꯤ ꯁꯦꯟꯇꯔ ꯑꯃ ꯁꯥꯅꯤ, ꯏꯌꯥꯝꯕ ꯀꯩꯅꯣꯝ ꯁꯥꯅꯤ ꯍꯥꯏꯕꯗꯣ ꯑꯩ ꯁꯥꯖꯒꯦ ꯈꯣꯠꯆꯒꯦ, ꯑꯩ ꯂꯣꯏꯅ ꯂꯩ ꯈꯣꯠꯂꯤ, ꯑꯩꯈꯣꯏ ꯁꯨꯅꯕ ꯃꯤ ꯇꯤꯝ ꯂꯣꯏ ꯂꯩ ꯈꯣꯠꯂꯤ ꯁꯤꯅꯤ ꯃꯥꯅ ꯑꯩꯉꯣꯟꯗ ꯍꯥꯏꯔꯤꯁꯦ ꯐꯣꯟ ꯇꯧꯔꯒ꯫ ꯑꯩꯅ ꯍꯥꯏ, ꯍꯧꯖꯤꯛ ꯍꯧꯖꯤꯛ ꯃꯤ ꯊꯕꯛ ꯁꯨꯔꯤꯅꯦ, ꯑꯗꯨꯗꯤ ꯑꯇꯣꯞꯄꯅ ꯃꯤꯁꯇ꯭ꯔꯤꯅ ꯄꯥꯏꯔꯤ ꯈꯣꯠꯂꯤ ꯍꯥꯏꯕ ꯃꯇꯝꯗ ꯃꯥꯅ, "ꯏꯌꯥꯝꯕ, ꯑꯗꯨꯗꯤ ꯑꯩ ꯁꯨꯖꯒꯦ, ꯑꯩ ꯗꯥꯏꯇ ꯂꯣꯏ ꯂꯧꯖꯒꯦ, ꯔꯤꯛꯁ ꯂꯧꯒꯦ, ꯐꯖꯅ ꯁꯨꯒꯦ ꯈꯣꯠꯀꯦꯅ" ꯃꯥꯅ ꯑꯩꯉꯣꯟꯗ ꯀꯟꯚꯤꯟꯁ ꯇꯧꯔꯦ ꯍꯥꯏꯇꯥꯔꯦ꯫ ꯐꯣꯟꯁꯦ ꯑꯍꯨꯝ ꯃꯔꯤ ꯋꯥꯔꯤ ꯁꯥꯟꯅꯔꯒ ꯃꯃꯟ ꯃꯊꯨꯝꯁꯨ ꯑꯩꯅ ꯍꯪꯉꯦ꯫ ꯃꯥ ꯑꯍꯥꯟꯕꯗ ꯄꯥꯡꯅꯤ ꯍꯥꯏ꯫ ꯑꯩꯈꯣꯏ ꯌꯨꯝꯗ ꯂꯥꯛꯈꯤꯕꯁꯨ ꯃꯥ ꯄꯥꯡꯅꯤ ꯍꯥꯏꯔ ꯂꯥꯛꯈꯤꯕꯅꯦ ꯑꯁꯦꯡꯕꯒꯤꯗꯤ꯫ ꯑꯗ ꯑꯩꯅꯗꯤ ꯍꯪꯉꯦ, "ꯅꯪ ꯇꯥꯏꯜ ꯃꯤꯁꯇ꯭ꯔꯤ ꯅꯪꯅ ꯀꯃꯥꯏꯅ ꯌꯨꯝ ꯁꯥꯗꯣꯏꯅꯣꯅꯦ?" ꯅ ꯍꯥꯏꯕ ꯀꯥꯟꯗ, "ꯏꯌꯥꯝꯕ ꯔꯣꯃꯦꯟꯁꯨ ꯂꯩ, ꯃꯥꯁꯨ ꯆꯦꯛꯀꯤ ꯃꯤꯁꯇ꯭ꯔꯤꯅꯤ꯫ ꯔꯣꯃꯦꯟꯁꯤꯅ ꯍꯤꯌꯥꯡꯊꯥꯡ ꯔꯤꯂꯤꯐ ꯀꯦꯝꯞꯇ ꯂꯩꯕꯅꯤ꯫ ꯃꯉꯣꯟꯗꯩꯗꯤ ꯈꯔ ꯁꯦꯅꯤꯌꯔ ꯑꯣꯏꯅꯤ꯫ ꯑꯗ ꯔꯣꯃꯦꯟꯒꯤ ꯍꯥꯏꯔꯤꯕ ꯃꯤꯑꯣꯏꯁꯤꯁꯨ ꯃꯥꯏꯁꯨ ꯑꯉꯥꯡ ꯃꯆꯥꯅꯨꯄꯤꯗꯣ ꯑꯩꯈꯣꯏꯒꯤ ꯏ ꯋꯥꯠꯄꯒꯤ ꯂꯥꯏꯅꯥ ꯍꯥꯏꯒꯗ꯭ꯔꯥ, ꯌꯥꯝ ꯁꯥꯊꯤꯕ ꯑꯉꯥꯡꯁꯤ, ꯌꯥꯝꯅ ꯀ꯭ꯌꯣꯔ ꯑꯣꯏꯕꯗ ꯌꯥꯝ ꯋꯥꯕ ꯂꯥꯏꯅꯥ ꯑꯃ ꯅꯥꯔꯒ ꯆꯠꯄ ꯉꯝꯗꯅ ꯑꯉꯥꯡꯁꯦ ꯂꯩ꯫ ꯑꯩ ꯂꯤꯁꯤꯄ꯭ꯔꯤꯌꯥ ꯃꯁꯥ ꯌꯥꯎꯔꯒ ꯑꯩꯈꯣꯏ ꯐꯦꯃꯤꯂꯤ ꯄꯨꯟꯅ ꯆꯠꯂꯒ ꯑꯉꯝꯕ ꯄꯩꯁꯥꯒꯤ ꯃꯇꯦꯡꯁꯨ ꯑꯩ ꯄꯣꯀꯦꯠꯇꯒꯤ ꯍꯥꯏꯇꯥꯔꯦ, ꯑꯩꯈꯣꯏꯒꯤ ꯄꯔꯁꯣꯅꯦꯜ ꯄꯣꯀꯦꯠꯇꯒꯤ ꯑꯩꯈꯣꯏꯅ ꯑꯉꯝꯕ ꯃꯇꯦꯡꯁꯨ ꯄꯥꯡꯖꯔꯨꯏ ꯆꯠꯂꯒ꯫ ꯍꯥꯏꯔꯤꯕ ꯔꯣꯃꯦꯟꯁꯤꯒ ꯍꯥꯏꯇꯥꯔꯦ, ꯃꯥꯒꯤ ꯃꯆꯥꯁꯦ ꯂꯥꯌꯦꯡꯕꯗ ꯂꯥꯛ 15-20 ꯆꯪꯒꯅꯤ ꯍꯥꯏ꯫ ꯑꯗꯨꯕꯨꯗ ꯑꯩꯈꯣꯏꯅ ꯑꯉꯝꯕ ꯃꯇꯦꯡ ꯄꯥꯡꯖꯒꯦ ꯍꯥꯏꯔꯒ ꯑꯩꯈꯣꯏꯁꯦ ꯑꯉꯝꯕ ꯄꯩꯁꯥ ꯈꯔ ꯅꯨꯃꯤꯠꯇꯨꯗ ꯄꯤꯔꯝꯃꯒ ꯑꯩꯈꯣꯏꯁꯦ ꯍꯜꯂꯛꯑꯦ꯫ ꯍꯜꯂꯛꯑ ꯃꯇꯨꯡꯗ ꯑꯩꯈꯣꯏ ꯑꯗꯒꯤ ꯑꯃꯨꯛ ꯗꯤꯜꯂꯤꯗ ꯃꯥꯅ ꯐꯣꯟ ꯇꯧꯔꯦ꯫ ꯇꯧꯔꯒ, "ꯏꯌꯥꯝꯕ, ꯑꯩꯈꯣꯏ ꯊꯕꯛꯇꯨ ꯁꯨꯖꯔꯒꯦ, ꯈꯣꯡꯖꯣꯝꯒꯤꯗꯣ ꯀꯌꯥꯝ ꯋꯥꯠꯂꯤꯒꯦ, ꯍꯧꯕ ꯌꯥꯔꯕ꯭ꯔꯥꯅ?" "ꯅꯪꯅ ꯄꯥꯡꯅꯤ ꯍꯥꯏꯕꯗꯣ ꯌꯥꯔꯣꯏ꯫ ꯅꯪꯅ ꯄꯔꯁꯣꯅꯦꯜꯂꯤ ꯅꯪꯅ ꯄꯥꯡꯒꯦ ꯍꯥꯏꯕꯗꯨꯗꯤ ꯇꯥꯏꯜꯒꯨꯝꯕ ꯄꯥꯡꯕꯗꯤ ꯀꯩꯁꯨ ꯀꯥꯏꯗꯦ, ꯑꯗꯨꯕꯨ ꯅꯪ ꯃꯤ ꯃꯌꯥꯝ ꯄꯣꯔꯛꯑꯒ ꯃꯤꯒꯤ ꯄꯩꯁꯥ ꯄꯤꯗꯅ ꯅꯪ ꯌꯥꯒꯗ꯭ꯔꯅꯦ?" ꯍꯥꯏꯕꯗ, "ꯑꯗꯨ ꯅꯪ ꯑꯣꯏꯒꯗꯕ ꯋꯥ", ꯃꯥ ꯍꯤꯗꯥꯛꯁꯨ ꯈꯔ ꯈꯔ ꯊꯛꯏ, ꯑꯗꯨꯝ ꯅꯨꯡꯗꯥꯡꯁꯨ ꯊꯦꯡꯉꯦ, ꯑꯩꯈꯣꯏꯅ ꯋꯥꯔꯤ ꯁꯨꯝ ꯁꯥꯟꯅꯕ ꯇꯥꯏꯃꯤꯡꯁꯦ, ꯑꯩꯈꯣꯏꯅ ꯊꯕꯛ ꯍꯜꯂꯛꯄ ꯇꯥꯏꯃꯤꯡꯒ ꯃꯥꯅ ꯊꯕꯛ ꯍꯜꯂꯛꯄ ꯇꯥꯏꯃꯤꯡꯒ ꯆꯥꯟꯅꯕꯅ꯫ ꯑꯗꯣ ꯑꯩꯅ, "ꯑꯗꯨ ꯅꯣꯏ ꯀꯌꯥ ꯀꯌꯥ ꯁꯥꯗꯣꯏꯅꯣ ꯈꯣꯠꯇꯣꯏꯅꯣ?" ꯍꯥꯏ꯫ "ꯆꯦꯛꯁꯦ ꯃꯌꯥꯝ ꯁꯥꯕꯁꯦ ꯇꯔꯦꯠ ꯅꯤꯄꯥꯟꯗꯤ ꯆꯠꯅꯩ ꯏꯌꯥꯝꯕ, ꯃꯌꯥꯝꯅ ꯆꯠꯄꯁꯦ꯫ ꯑꯩꯈꯣꯏ ꯍꯥꯟꯅ ꯆꯠꯂꯤꯁꯦ ꯃꯌꯥꯝꯒꯤ ꯊꯕꯛꯁꯨ ꯑꯣꯏꯕꯅꯤꯅ ꯇꯔꯨꯛ ꯁꯥꯕꯤ, ꯂꯨꯄꯥ 1 2ꯗꯤ ꯑꯗꯨꯝ ꯇꯥꯕꯤꯕꯅꯤ"꯫ ꯁꯤ ꯑꯩꯅ ꯁꯨꯃꯥꯏꯅ ꯍꯥꯏꯖꯕ ꯈꯛꯇꯅꯤ ꯃꯉꯣꯟꯗ꯫ ꯑꯗꯒꯤ ꯄꯤꯂꯔ ꯕꯤꯝꯁꯨ ꯃꯥꯅ ꯍꯥꯏ, "ꯂꯨꯄꯥ 90, ꯑꯩꯈꯣꯏꯗꯤ ꯁꯨꯃꯥꯏꯅ ꯔꯟꯅꯤꯡ ꯐꯤꯠꯇ ꯆꯠꯂꯤ, ꯍꯥꯟꯅ ꯁꯨꯔꯤꯁꯦ, ꯍꯥꯟꯅ ꯁꯨꯔꯤ ꯄꯩꯁꯥꯁꯦ ꯑꯗꯨꯝ ꯅꯣꯏꯅ ꯃꯇꯦꯡ ꯄꯥꯡꯕ ꯂꯥꯛꯄ ꯍꯥꯏꯕꯅ ꯍꯦꯟꯒꯠꯅ ꯁꯨꯔꯒꯗꯤ ꯄꯥꯡꯕꯤꯕ ꯑꯥꯔꯊꯗꯨ ꯊꯣꯛꯇ꯭ꯔꯦ꯫ ꯑꯗꯨꯅ ꯅꯪꯅ ꯁ꯭ꯀ꯭ꯋꯥꯔ ꯐꯤꯠꯇ ꯆꯠꯂꯦ ꯍꯥꯏꯔꯒꯗꯤ ꯄꯩꯁꯥꯁꯦ ꯃꯌꯥꯝ ꯇꯥꯔꯅꯤ꯫ ꯕꯤꯝꯗꯨꯅ ꯍꯥꯟꯅ ꯑꯩꯈꯣꯏ ꯄꯤꯔꯤꯁꯦ ꯂꯨꯄꯥ 150ꯅꯤ ꯔꯟꯅꯤꯡ ꯐꯤꯠꯇ, ꯑꯗꯨꯒ ꯄꯤꯂꯔꯗꯨꯅ 90 ꯁꯥꯕꯅꯤ, ꯑꯗꯨꯒ ꯐꯥꯔꯁ ꯐ꯭ꯂꯣꯔ ꯍꯩꯔꯒꯗꯤ ꯑꯩꯈꯣꯏ ꯈꯔ ꯑꯗꯨꯝ ꯂꯨꯄꯥ 20-30 ꯑꯃ ꯑꯗꯨꯝ ꯍꯦꯟꯒꯠꯂꯛꯀꯅꯤ"ꯅ ꯍꯥꯏꯅꯔꯒ ꯊꯕꯛꯁꯦ ꯁꯨꯕꯅꯦꯕ꯫ ꯑꯗꯨꯕꯨ ꯃꯥꯅ, "ꯍꯣꯏ ꯐꯔꯦ ꯏꯌꯥꯝꯕ, ꯑꯗꯨꯝ ꯍꯥꯟꯅꯒꯤ ꯃꯃꯟꯗꯨ ꯑꯗꯨꯝ ꯁꯨꯖꯔꯒꯦ, ꯑꯩꯈꯣꯏ ꯀꯩꯁꯨ ꯇꯧꯔꯦ, ꯑꯩ ꯑꯗꯨꯝ ꯔꯤꯛꯁ ꯂꯧꯒꯦ"꯫ ꯃꯥꯁꯦ ꯑꯗꯨꯝ ꯌꯥꯔꯣꯏ ꯍꯥꯏꯕꯁꯦ ꯁꯨꯡꯍꯥꯏ ꯍꯥꯏꯗꯦ꯫ ꯃꯥ ꯃꯁꯥꯗ ꯑꯗꯨꯝ ꯌꯥꯅꯤ ꯈꯣꯠꯅꯤ, ꯌꯥꯝ ꯇꯧꯖꯒꯦ ꯈꯣꯠꯆꯒꯦ, ꯃꯥ ꯂꯣꯏ ꯍꯥꯏꯅꯩꯀꯣ꯫ ꯑꯗꯨ ꯃꯥꯁꯦ ꯍꯩ ꯈꯣꯠꯂꯤ, ꯆꯦꯛ ꯆꯟꯕ, ꯑꯁ ꯑꯩꯁꯨ ꯆꯦꯛ ꯃꯤꯁꯇ꯭ꯔꯤ ꯑꯣꯏꯅ ꯍꯧꯔꯛꯏꯅꯤ, ꯇꯥꯏꯜ ꯃꯤꯁꯇ꯭ꯔꯤ ꯇꯧꯗ꯭ꯔꯤꯉꯩꯗ ꯈꯣꯠꯇꯦ꯫ ꯃꯥꯁꯦ ꯃꯌꯥꯝ ꯑꯩꯉꯣꯟꯗ ꯀꯟꯚꯤꯟꯁ ꯇꯧꯅꯕ, ꯂꯤꯁꯤꯄ꯭ꯔꯤꯌꯥꯗꯁꯨ ꯀꯟꯚꯤꯟꯁ ꯇꯧꯅꯕ ꯃꯥ ꯃꯌꯥꯝ ꯍꯥꯏ꯫ ꯃꯥꯁꯦ ꯑꯩꯅ ꯊꯥꯖꯩ, ꯀꯩꯒꯤꯅꯣ ꯍꯥꯏꯗꯤ ꯃꯥꯁꯦ ꯑꯩꯅ ꯁꯦꯝꯕꯤꯕ, ꯑꯩꯅ ꯃꯇꯦꯡ ꯄꯥꯡꯖꯕ ꯃꯤꯁꯛ ꯑꯃꯅꯦꯕ꯫ ꯑꯩꯅ ꯊꯥꯖꯕ ꯌꯥꯝꯅ ꯃꯥꯒꯤ ꯃꯇꯦꯡꯁꯨ ꯑꯗꯨꯝ ꯄꯥꯡꯉꯒ ꯂꯥꯛꯏꯕ꯫ ꯊꯥ 6-7 ꯑꯣꯖꯥ ꯇꯣꯝꯁꯅꯥ ꯌꯨꯝꯁꯦ ꯁꯪꯒꯥꯔ ꯃꯇꯨꯡꯗ ꯑꯗꯨꯝ ꯃꯥꯕꯨ ꯅꯨꯡꯁꯤꯈꯤꯗꯅ ꯍꯥꯏꯇꯥꯔꯦꯀꯣ꯫ ꯑꯗꯨꯃꯥꯏꯅ ꯇꯧꯔꯒ ꯃꯥꯁꯦ ꯇꯧꯕꯅꯤ꯫ ꯇꯧꯔꯒ ꯃꯥꯅ, ꯑꯩꯈꯣꯏꯗꯤ ꯗꯤꯜꯂꯤꯗ ꯂꯩ, ꯃꯥꯅ ꯈꯣꯡꯖꯣꯝꯒꯤ ꯌꯨꯝꯁꯦ ꯁꯨꯕꯅꯦꯕ꯫ ꯃꯥꯕꯨ ꯊꯥꯖꯕꯅꯤꯅ ꯃꯉꯣꯟꯗ ꯁꯤꯟꯅꯔꯒ, ꯑꯩ ꯏꯅꯥꯎꯅꯨꯄꯥ ꯑꯃꯗꯤ ꯂꯩ, ꯃꯥꯅ ꯍꯥꯏꯕꯗꯣ, ꯏꯅꯥꯎꯅꯨꯄꯥ ꯄ꯭ꯔꯦꯃꯥꯅꯟꯗꯁꯤꯗ ꯇꯧꯔꯒ ꯃꯥꯏ ꯑꯋꯥꯠ ꯑꯄꯥ ꯀꯩꯀꯥꯗꯣ ꯂꯣꯏ ꯄꯤꯔꯒ ꯃꯥꯒꯤ, ꯃꯣꯏ 12 ꯂꯥꯛꯑꯦ꯫ 12 ꯂꯥꯛꯄꯒꯤ ꯄ꯭ꯔꯣꯕ꯭ꯂꯦꯝꯁꯦ ꯑꯃꯨꯛ ꯍꯥꯏꯖꯒꯦꯕ꯫ ꯃꯥꯒ ꯄꯨꯔꯛꯏꯕ ꯃꯤꯁꯤꯡꯁꯦ, ꯃꯥꯁꯦ ꯇꯥꯏꯜ ꯃꯤꯁꯇ꯭ꯔꯤꯅꯤ, ꯑꯩꯈꯣꯏꯅꯗꯤ ꯈꯪꯉꯤꯀꯣ, ꯑꯗꯣ ꯃꯥꯅ ꯕꯣꯔꯣ ꯁꯥꯔ ꯂꯥꯛꯇꯣꯏꯅꯤ꯫ ꯂꯥꯛꯑꯒ ꯃꯥꯅ ꯕꯣꯔꯣ ꯁꯥꯔꯒ ꯌꯨꯝꯁꯦ, ꯕꯤꯜꯗꯤꯡꯁꯦ ꯁꯥꯗꯣꯏꯅꯦꯕ ꯃꯥꯅ ꯇꯧꯔꯝꯃꯤꯁꯦ꯫ ꯃꯤꯒꯤ ꯑꯣꯜꯔꯦꯗꯤ ꯐꯥꯔꯁ ꯐ꯭ꯂꯣꯔ ꯍꯩ ꯂꯣꯏꯈ꯭ꯔꯦ꯫ ꯑꯗꯨꯒ ꯃꯥꯒꯤ ꯄꯣꯔꯛꯏꯕ ꯃꯤ 12ꯁꯤꯁꯨ ꯅꯨꯡꯇꯤ ꯈꯨꯗꯤꯡꯒꯤ ꯍꯥꯏꯇꯥꯔꯦ, ꯃꯣꯏ ꯍꯤꯗꯥꯛ ꯊꯛꯑ ꯊꯛꯑꯒ, ꯍꯤꯗꯥꯛ ꯊꯛꯄꯁꯤꯁꯨ ꯀꯩ ꯍꯥꯏꯇꯥꯔꯦ, ꯃꯥ ꯑꯉꯧꯕꯒ ꯊꯛꯇꯦ, ꯑꯉꯥꯡꯕ ꯅꯠꯇꯗꯤ ꯊꯛꯇꯦ ꯀꯥꯏꯅ ꯇꯧꯗꯅ, ꯍꯣꯏ, ꯃꯥꯒꯤ ꯄꯩꯁꯥꯅ ꯊꯛꯆꯕꯅꯤ ꯍꯥꯏꯔꯁꯨ ꯌꯥꯔꯦ, ꯌꯥꯝ ꯒꯁꯇ ꯃꯥꯁꯦ ꯀꯩꯅꯣ ꯇꯧꯏ꯫ ꯑꯗꯨꯃꯥꯏꯅ ꯇꯧꯔꯒ ꯃꯣꯏꯁꯤ ꯅꯨꯡꯇꯤꯒꯤ ꯈꯠꯅꯩ, ꯀꯨꯀꯔ ꯂꯪꯅꯕꯅ ꯃꯔꯝ ꯑꯣꯏꯔꯒ ꯌꯨꯝꯊꯪꯅꯕꯗꯒꯤ ꯐꯣꯟꯒ ꯇꯧꯔꯛꯑꯦ ꯑꯩꯈꯣꯏꯗ, "ꯅꯣꯏꯒꯤ ꯑꯉꯥꯡꯁꯤꯡ ꯊꯕꯛ ꯁꯨꯔꯤꯁꯤꯡꯁꯦ ꯌꯥꯝ ꯍꯦꯟꯃꯜꯂꯦ, ꯂꯥꯡꯃꯜꯂꯦ꯫" ꯑꯗꯣ ꯃꯣꯏ ꯃꯁꯦꯟ ꯐꯨꯅ ꯇꯧꯗꯅ, ꯑꯗꯒꯤ ꯃꯣꯏꯒꯤ, ꯑꯩꯅ ꯍꯥꯏꯁꯦ ꯊꯥꯖꯕꯤꯗ꯭ꯔꯒꯁꯨꯅꯦ, ꯃꯌꯥꯝꯅ ꯑꯗꯨꯝ ꯊꯕꯛ ꯁꯨꯈꯤꯕ ꯃꯤꯁꯤꯡꯗꯣ ꯑꯩ ꯂꯣꯏꯅ ꯐꯣꯟ ꯅꯝꯕꯔ ꯄꯤꯖꯒꯦ, ꯑꯗꯨꯝ ꯋꯥꯔꯤ ꯁꯥꯟꯅꯕꯤꯌꯣꯕ꯫ ꯃꯥꯅ ꯀꯃꯥꯏꯅ ꯃꯥꯒꯤ ꯊꯕꯛ ꯁꯨꯕ ꯄꯨꯔꯛꯏꯕ ꯃꯤꯁꯤꯡꯁꯦ ꯇ꯭ꯔꯤꯠ ꯇꯧꯒꯦ ꯍꯥꯏꯁꯦ꯫ ꯑꯩꯈꯣꯏꯗꯤ ꯎꯕ ꯅꯠꯇꯦ, ꯑꯩꯈꯣꯏꯗꯤ ꯄꯥꯎ ꯇꯥꯕ ꯈꯛꯇꯅꯤ, ꯃꯄꯥꯟꯗ ꯂꯩꯔꯒ꯫ ꯃꯤꯅ ꯐꯣꯟ ꯇꯧꯔꯛꯄ ꯈꯛꯇꯅꯤ, "ꯅꯣꯏ ꯑꯉꯥꯡꯁꯤꯡꯗꯣ ꯈꯠꯅꯔꯦ꯫" ꯑꯍꯤꯡꯗ ꯃꯣꯏ ꯃꯔꯤ ꯈꯔ ꯆꯠꯈꯤ, ꯑꯅꯤ ꯈꯔ ꯆꯠꯈꯤ, ꯅꯣꯡꯉꯥꯜꯂꯒ ꯑꯃ ꯑꯃꯨꯛ ꯂꯥꯛꯏ, ꯃꯔꯤ ꯆꯠꯈ꯭ꯔꯒ ꯑꯅꯤ ꯑꯃꯨꯛ ꯂꯥꯛꯏ꯫ ꯅꯨꯡꯇꯤꯒꯤ ꯊꯕꯛ ꯁꯨꯕꯁꯦ, ꯀꯩ ꯍꯥꯏꯇꯥꯔꯦ, ꯑꯃꯅ ꯁꯨꯔꯝꯕ ꯊꯕꯛꯁꯦ ꯑꯃꯅ ꯈꯪꯗꯕ, ꯀꯟꯇꯤꯅ꯭ꯌꯨꯌꯦꯁꯟ ꯃꯥꯒꯤ ꯐ꯭ꯂꯣ ꯂꯩꯇꯕ, ꯑꯗꯒꯤ ꯑꯦꯛꯁꯄꯤꯔꯤꯌꯦꯟꯁ ꯂꯩꯇꯕ, ꯑꯗꯒꯤ ꯂꯣꯏ ꯁꯣꯏꯔꯦ ꯍꯥꯏꯇꯥꯔꯦ꯫ ꯃꯥꯅ ꯁꯥꯔꯝꯃꯤꯕ ꯁꯔꯨꯛꯁꯦ ꯑꯩꯈꯣꯏꯅ ꯁꯥꯠ ꯑꯃ ꯍꯩꯅꯕ ꯍꯣꯠꯅꯕ ꯃꯇꯝꯗ 15, 16 ꯂꯥꯛ ꯆꯪꯉꯤ꯫ ꯆꯪꯉꯤꯕ ꯃꯥꯒꯤ ꯈꯨꯠꯁꯨꯃꯟ ꯂꯥꯈ 2-3ꯒꯤ ꯋꯥꯔꯤꯗꯨ ꯇꯣꯛꯈ꯭ꯔꯒ, ꯑꯩꯈꯣꯏꯅ ꯏꯟꯚꯦꯁ ꯇꯧꯔꯤꯕ ꯄꯩꯁꯥꯗꯨꯒꯤ ꯊꯕꯛ ꯁꯨꯔꯤꯕ ꯁꯔꯨꯛꯇꯣ ꯂꯣꯏ ꯁꯣꯏ ꯍꯥꯏꯇꯥꯔꯦ꯫ ꯈꯨꯗꯝ ꯑꯣꯏꯅ ꯍꯥꯏꯖꯔꯒꯗ, ꯃꯈꯥꯗ ꯕꯤꯝ, ꯃꯥꯒꯤ ꯃꯊꯣꯟ ꯑꯗꯨ ꯁꯥꯕ ꯍꯥꯏꯅ ꯏꯟꯖꯤꯅꯤꯌꯔꯅ ꯌꯦꯛꯑꯒ ꯂꯩꯔꯤꯕ ꯃꯤꯒꯤ ꯏꯁꯇ꯭ꯔꯛꯆꯔꯗꯨꯒꯤ ꯑꯣꯟꯅ ꯇꯩꯅꯕꯗ ꯃꯥꯅ ꯑꯩꯈꯣꯏ ꯀꯩꯝ ꯀꯟꯁꯜ ꯇꯧꯔꯝꯗꯅ, ꯍꯥꯏꯔꯝꯗꯅ, ꯃꯥꯅ ꯃꯤꯒꯤ ꯏꯟꯆꯤ 14 ꯄꯥꯛꯀꯗꯕ ꯃꯤꯒꯤ ꯕꯤꯝꯒꯗꯣ ꯃꯥꯅ ꯃꯌꯥꯏ ꯑꯩꯈꯣꯏꯒꯤ ꯁꯦꯀꯦꯟ ꯐ꯭ꯂꯣꯔꯒꯤ ꯍꯩꯕꯁꯤꯗ ꯄꯤꯛꯇꯨ ꯄꯤꯛꯁꯜꯂꯒ ꯍꯥꯏꯇꯥꯔꯦ, ꯐꯨꯠ 1 ꯌꯧꯕ ꯌꯧꯗꯕꯩ ꯃꯥꯅ ꯂꯣꯏ ꯍꯩꯔꯝꯃꯦ ꯍꯥꯏꯇꯥꯔꯦ꯫ ꯍꯩꯔꯝꯕꯗꯨꯅ ꯃꯔꯝ ꯑꯣꯏꯔꯒ ꯃꯊꯛ ꯁꯥꯒꯠꯄ ꯌꯥꯗꯗꯅ ꯌꯨꯝꯁꯦ ꯍꯧꯖꯤꯛ ꯂꯩꯔꯦꯕ꯫ ꯑꯗꯣ ꯑꯩꯈꯣꯏꯁꯦ ꯀꯩꯅꯣ ꯍꯥꯏꯀꯥꯟꯗ, ꯑꯗꯒꯤ ꯑꯃꯨꯛ ꯀꯩꯔꯥꯛ ꯍꯩꯕꯁꯤꯁꯨ ꯌꯣꯠꯀꯁꯦ ꯑꯝꯇ ꯐꯥꯔꯝꯗ꯭ꯔꯦ꯫ ꯑꯗꯩ ꯁꯦꯔꯥꯟ ꯇꯨꯔꯥꯟ ꯂꯣꯏ ꯆꯠꯂꯦ꯫ ꯍꯩꯔꯤꯕ ꯀꯩꯔꯥꯛꯁꯤꯁꯨ ꯕꯤꯝ ꯋꯥꯡꯃ ꯂꯥꯟꯅ ꯍꯩꯔꯝꯃꯦ꯫ ꯑꯩꯅ ꯀꯩꯒꯤꯅꯣ ꯁꯨꯃꯥꯏꯅ ꯊꯤꯅ ꯍꯩꯁꯦ ꯍꯥꯏꯅ ꯃꯣꯏꯒꯤ ꯊꯕꯛ ꯁꯨꯕ ꯀꯥꯡꯕꯨꯗ ꯍꯪꯀꯥꯟꯗ ꯅꯨꯡꯗꯥꯡ ꯍꯩꯕꯅꯦ꯫ ꯍꯣꯏ, ꯅꯪꯅꯕꯕꯨꯗꯤ ꯍꯩꯖꯕ ꯑꯣꯏꯔꯝꯕ ꯌꯥꯏ, ꯑꯗꯨꯕꯨ ꯊꯕꯛꯇꯣ ꯑꯦꯛꯁꯄꯤꯔꯤꯌꯦꯟꯁ ꯂꯩꯇꯕꯒꯤ ꯃꯃꯤ ꯑꯃ ꯍꯥꯏꯇꯥꯔꯦ꯫ ꯄ꯭ꯂꯥꯏ ꯑꯍꯟꯕ ꯄꯤꯔꯒ ꯁꯨꯔꯤꯕ ꯊꯕꯛ, ꯑꯩꯈꯣꯏꯗ ꯂꯣꯏ ꯚꯤꯗꯤꯑꯣ ꯔꯦꯀꯣꯔꯗꯤꯡ ꯂꯩꯀꯣ, ꯃꯥꯅ ꯀꯃꯥꯏꯅ ꯁꯨꯔꯤ, ꯌꯣꯠ ꯐꯥꯔꯝꯗꯕ, ꯌꯣꯠꯁꯦ ꯀꯥꯞꯊꯣꯛ, ꯑꯩꯈꯣꯏꯅ ꯐꯥꯔꯃꯔ ꯁꯤꯔꯨꯀꯥꯟꯗ ꯌꯣꯠꯀ ꯐꯥꯔꯝꯗꯕ, ꯌꯥꯝ ꯑꯩꯈꯣꯏꯗ ꯁꯦꯐ ꯑꯣꯏꯗꯕ, ꯀ꯭ꯋꯥꯂꯤꯇꯤ ꯃꯦꯟꯇꯦꯟ ꯇꯧꯗꯕ, ꯑꯩꯈꯣꯏ ꯂꯩꯀꯥꯏꯒꯤ ꯊꯤꯀꯥꯒꯤ ꯗ꯭ꯔꯦꯟ ꯆꯟꯕ ꯑꯗꯨꯃꯥꯏꯅ ꯌꯨꯝꯁꯦ ꯃꯥꯅ ꯁꯥꯔꯝꯃꯤ ꯍꯥꯏꯇꯥꯔꯦ꯫ ꯑꯗꯨꯅ ꯑꯩꯈꯣꯏꯁꯦ ꯌꯥꯝꯅ ꯏꯃꯣꯁꯅꯦꯜ ꯑꯣꯏꯅ ꯌꯥꯝ ꯅꯨꯡꯉꯥꯏꯇꯦ, ꯄꯤ ꯇꯥꯕ ꯈꯪꯍꯧꯗꯦ꯫ ꯀꯩꯒꯤꯅꯣ ꯍꯥꯏ ꯀꯥꯟꯗ ꯑꯩꯈꯣꯏꯅ ꯁ꯭ꯇꯦꯌꯔ ꯃꯥꯅ ꯆꯜꯂꯝꯕ ꯁ꯭ꯇꯦꯌꯔ ꯊꯨꯒꯥꯏ ꯈꯣꯠꯀꯥꯏꯕ ꯇꯧꯔꯒ ꯅꯧꯅ ꯑꯃꯨꯛ ꯈꯔ ꯍꯩꯕ ꯈꯣꯠꯄ ꯇꯧꯔꯛꯄ ꯀꯥꯟꯁꯤꯗ, ꯑꯗꯩ ꯃꯊꯛꯇ ꯆꯦꯛ ꯆꯠꯀꯗꯕ ꯁꯔꯨꯛꯀꯤ ꯆꯦꯛꯐꯥ ꯍꯥꯏꯇꯥꯔꯦ, ꯌꯣꯠꯁꯨ ꯑꯃꯠꯇ ꯍꯥꯞꯄꯝꯗꯦ꯫ ꯁꯥꯠ ꯑꯃ ꯍꯩꯔꯒꯗꯤ ꯃꯊꯛꯇ ꯃꯤꯒꯤ ꯆꯦꯛꯐꯥ ꯌꯣꯠ ꯍꯥꯞꯄꯝꯒꯗꯕ ꯑꯃꯠꯇ ꯍꯥꯞꯄꯝꯗꯦ꯫ ꯃꯤ ꯁꯥꯠ ꯍꯟꯕ ꯌꯥꯕ ꯄꯣꯠ ꯅꯠꯇꯦ, ꯁꯥꯠ ꯍꯩꯕ ꯍꯥꯏꯕꯁꯦ꯫ ꯑꯗꯨ ꯃꯥ ꯁꯥꯠ ꯍꯩꯕꯒꯤ ꯑꯇꯥꯕ ꯄꯩꯁꯥ ꯑꯩꯈꯣꯏ ꯆꯞ ꯆꯥꯅ ꯄꯤꯈꯤ꯫ ꯂꯨꯄꯥ 1,40,000 ꯇꯥꯏ ꯍꯥꯏ, ꯀꯩ ꯍꯥꯏ, ꯑꯩꯈꯣꯏ ꯑꯗꯨꯝ ꯈꯨꯗꯛꯇ ꯑꯗꯨꯝ ꯄꯦ ꯇꯧꯈꯤ꯫ ꯁꯥꯠ ꯍꯩꯕꯁꯨ ꯃꯥꯅ ꯈꯪꯗꯕꯅꯤꯅ ꯃꯤ 20ꯅ ꯑꯁꯨꯛ ꯆꯥꯎꯈ꯭ꯔꯕ ꯖꯒꯥ ꯍꯥꯏꯇꯥꯔꯦꯀꯣ, ꯑꯗꯨ ꯍꯥꯟꯅ ꯃꯇꯦꯛ ꯑꯃꯈꯛ ꯍꯩꯕꯗ ꯃꯤ 35 ꯑꯗꯨꯝ ꯍꯩꯌꯦꯕꯀꯣ꯫ ꯍꯩꯕꯗꯨ ꯃꯥꯅ ꯑꯗꯨꯒꯤ ꯗꯕꯜ ꯇꯥꯏꯝ ꯍꯩꯕ ꯃꯇꯝꯗ ꯃꯤ 20ꯈꯛꯅ ꯃꯥꯅ ꯌꯥꯅꯤ, ꯏꯌꯥꯝꯕ ꯇꯥꯃꯣ ꯌꯥꯅꯤꯅ ꯑꯗꯨꯝ ꯅꯝꯐꯨꯗ ꯃꯥ ꯍꯩꯖꯤꯜꯂꯦ ꯍꯥꯏꯇꯥꯔꯦ꯫ ꯑꯗꯨꯅ ꯃꯅꯤꯄꯨꯔꯗ ꯑꯍꯥꯟꯕ ꯑꯣꯏꯔꯝꯒꯅꯤ ꯁꯥꯠ ꯍꯩꯕ ꯃꯇꯝꯗ ꯅꯨꯡꯗꯥꯡꯒꯤ ꯄꯨꯡ 11ꯗ, ꯑꯌꯨꯛꯀꯤ ꯄꯨꯡ 12 ꯃꯇꯨꯡ ꯍꯧꯔꯒ, 11 ꯑꯗꯨꯋꯥꯏꯗ ꯍꯧꯔꯒ ꯍꯥꯏꯇꯥꯔꯦ, ꯑꯍꯤꯡꯗ ꯂꯣꯏꯕ, ꯆꯥꯛꯁꯦ ꯑꯍꯤꯡꯗ ꯆꯥꯕ ꯍꯥꯏꯁꯦ ꯃꯣꯏꯅ ꯑꯍꯥꯟꯕ ꯑꯣꯏꯔꯝꯒꯅꯤ꯫ ꯀꯩꯒꯤꯅꯣ ꯍꯥꯏ ꯀꯥꯟꯗ ꯃꯤꯁꯨ ꯋꯥꯠꯄ, ꯃꯉꯣꯟꯗ ꯑꯦꯛꯁꯄꯤꯔꯤꯌꯦꯟꯁ ꯂꯩꯇꯕ ꯃꯌꯥꯝ ꯄ꯭ꯔꯣꯕ꯭ꯂꯦꯝ꯫ ꯑꯩꯈꯣꯏꯗ ꯑꯋꯥꯕ ꯇꯁꯦꯡꯅ ꯄꯤꯔꯦ꯫ ꯄꯣꯠ ꯃꯌꯥꯝꯅꯗꯤ ꯍꯥꯏ, "ꯁꯤꯡꯍꯜꯂꯣ, ꯅꯣꯏꯒꯤ ꯕꯤꯜꯗꯤꯡꯁꯦ ꯂꯣꯏ ꯁꯣꯏꯔꯦ, ꯁꯤꯡꯍꯜꯂꯣ" ꯍꯥꯏꯅ꯫ ꯑꯩꯈꯣꯏꯅ ꯑꯗꯨꯗꯅꯤ ꯃꯉꯣꯟꯗ ꯐꯣꯟ ꯇꯧꯖꯔꯤꯁꯦ, "ꯅꯪ ꯂꯥꯛꯑꯒ ꯑꯝꯇꯪ ꯑꯁꯣꯏꯕ ꯑꯣꯏꯔꯁꯨ ꯁꯦꯝꯗꯣꯛꯃꯤꯟꯅꯁꯤ, ꯑꯩꯈꯣꯏꯗꯤ ꯈꯪꯗꯦ, ꯅꯪꯅꯗꯤ ꯈꯪꯉꯦ ꯍꯥꯏꯕꯅꯤꯅ, ꯅꯪꯅ ꯕꯣꯔꯣ ꯁꯥꯔꯝꯃꯃꯤꯅ, ꯅꯪ ꯇꯥꯏꯝ ꯂꯤꯁꯇꯤ ꯑꯗꯨ ꯇꯥꯕ ꯋꯥꯐꯝꯗꯣ ꯇꯣꯛꯈ꯭ꯔꯣ, ꯅꯪꯒꯤ ꯄꯤꯐꯝ ꯊꯣꯛꯄ ꯄꯩꯁꯥ ꯑꯩꯈꯣꯏ ꯄꯤꯈ꯭ꯔꯦ, ꯅꯪꯒ ꯌꯥꯅꯔꯒ ꯃꯇꯨꯡꯗ ꯑꯩꯈꯣꯏꯅ ꯂꯨꯄꯥ ꯑꯃ ꯈꯨꯠꯁꯨꯃꯟ ꯄꯤꯗꯕꯁꯨ ꯂꯩꯇꯦ, ꯄꯤꯔꯤ ꯍꯥꯏꯔꯒꯅ ꯄꯤꯗ꯭ꯔꯤꯕꯗꯣ ꯀꯥꯏꯗꯅꯣ ꯑꯗꯨꯝ ꯍꯥꯏꯕꯤꯔꯛꯑꯣꯕ꯫ ꯀꯅꯥꯝꯇ ꯑꯩꯈꯣꯏ ꯊꯕꯛ ꯁꯨꯔꯤꯕ, ꯍꯧꯖꯤꯛ ꯍꯧꯖꯤꯛ ꯁꯨꯔꯤꯕ ꯃꯤꯁꯇ꯭ꯔꯤ ꯃꯣꯏ ꯇꯔꯦꯠ ꯁꯨꯔꯤꯀꯣ, ꯍꯪꯕꯤꯌꯣꯕ, ꯉꯁꯤ ꯐꯥꯎꯕꯗ ꯑꯩꯈꯣꯏꯅ ꯄꯩꯁꯥ ꯄꯤꯗꯕ꯭ꯔꯥ? ꯃꯣꯏꯒꯤꯅ ꯀꯌꯥ ꯁꯥꯒꯦ? ꯍꯦꯟꯒꯠꯅ ꯁꯥꯕ꯭ꯔꯥ? ꯃꯣꯏꯗꯅ ꯇꯥꯅ ꯁꯥꯔ ꯄꯤꯕ꯭ꯔꯥ? ꯆꯞ ꯃꯥꯟꯅꯅ ꯄꯤꯌꯦꯕ꯫ ꯍꯥꯟꯅ ꯁꯨꯔꯝꯕꯁꯨ ꯆꯞ ꯃꯥꯟꯅꯩ, ꯃꯣꯏꯅ ꯁꯨꯔꯝꯕꯁꯨ ꯆꯞ ꯃꯥꯟꯅꯩ꯫ ꯃꯣꯏꯅ ꯆꯦꯛ ꯂꯨꯄꯥ 6ꯇ ꯆꯟꯕꯗꯣ ꯍꯧꯖꯤꯛꯁꯨ ꯑꯗꯨꯝ ꯆꯜꯂꯤ꯫ ꯃꯌꯥꯝ ꯇꯔꯦꯠ ꯂꯧꯅꯩ, ꯅꯤꯄꯥꯜ ꯂꯧꯅꯩ꯫ ꯑꯗꯣ ꯑꯩꯈꯣꯏꯅ ꯂꯨꯄꯥ ꯑꯃ ꯀꯩ ꯑꯃ ꯇꯥꯍꯟꯕꯒꯤ ꯋꯥꯅꯤ꯫ ꯑꯗꯨꯗꯤ ꯃꯤꯑꯣꯏꯕꯒꯤ ꯑꯗꯨꯝ ꯍꯥꯏꯗꯣꯛ ꯍꯥꯏꯖꯤꯟ ꯈꯔ ꯔꯤꯀ꯭ꯋꯦꯁ ꯇꯧꯅꯔꯒ ꯇꯧꯅꯕꯅꯤ꯫ ꯑꯗꯣ ꯃꯥꯅ ꯌꯥꯝ ꯂꯥꯟꯅ, ꯑꯁ, ꯈꯨꯠꯁꯨꯃꯟ ꯄꯤꯕꯤꯗꯦ, ꯑꯗ ꯌꯥꯝꯅ ꯚꯤꯛꯇꯤꯝ ꯁꯥꯔꯒ, ꯃꯥ ꯑꯣꯜꯔꯦꯗꯤ ꯑꯩꯈꯣꯏꯅ ꯃꯥ ꯔꯤꯂꯤꯐꯇ ꯂꯥꯛꯄ ꯃꯤꯅꯨꯡꯁꯤꯗꯨꯅ ꯃꯥꯒꯤ ꯃꯇꯦꯡ ꯃꯌꯥꯝ ꯄꯥꯡꯉ ꯂꯥꯛꯑꯦ ꯊꯥ 6-7ꯁꯤꯗ꯫ ꯂꯥꯛꯑ ꯃꯇꯨꯡꯗ ꯍꯧꯖꯤꯛ ꯃꯥꯅ ꯐꯣꯟ ꯄꯥꯏꯈꯠꯄꯤꯔꯒ, "ꯑꯦ, ꯏꯌꯥꯝꯕ, ꯀꯩꯅꯣ ꯈꯣꯠꯅꯣ?" ꯃꯥꯁꯦ ꯂꯥꯛꯀꯦ ꯍꯥꯏꯔꯝꯃꯦ꯫ ꯑꯩ ꯇꯥꯡ 15ꯁꯦ ꯑꯩꯅ ꯐꯣꯟ ꯇꯧꯀꯥꯟꯗ, ꯗꯤꯁꯦꯝꯕꯔꯒꯤ ꯇꯥꯡ 16ꯁꯦ ꯃꯥ ꯂꯥꯛꯀꯦ ꯍꯥꯏꯔꯝꯃꯦ꯫ ꯑꯗꯨꯒ ꯑꯗꯨꯝ ꯑꯗꯨ ꯅꯨꯃꯤꯠꯇꯨꯁꯨ ꯃꯥ ꯌꯨ ꯐꯨꯟ ꯉꯥꯎꯏ, ꯉꯥꯎꯏ꯫ ꯑꯗꯣ ꯑꯩꯈꯣꯏꯗꯁꯨ ꯀꯟꯐꯔꯦꯟꯁ ꯊꯥꯔꯒ ꯑꯩꯈꯣꯏꯅ ꯔꯦꯀꯣꯔꯠꯁꯨ ꯃꯥ ꯀꯩꯅꯣ ꯇꯧꯏ꯫ ꯑꯗꯣ ꯃꯥ ꯂꯥꯛꯀꯦ ꯈꯣꯠꯀꯦꯅ ꯍꯥꯏ, ꯑꯗꯨ ꯂꯥꯛꯈꯤꯗꯦ꯫ ꯂꯥꯛꯇꯕꯗ ꯑꯩꯈꯣꯏꯅ ꯐꯣꯟ ꯃꯌꯥꯝ ꯇꯧ, ꯃꯥ ꯁ꯭ꯋꯤꯆ ꯑꯣꯐ ꯇꯧꯁꯟꯈ꯭ꯔꯦ꯫ ꯑꯗꯨ ꯅꯨꯃꯤꯠꯇꯒꯤ ꯐꯣꯟꯁꯦ ꯇꯧꯈꯤꯕꯗꯨꯅ, ꯗꯤꯁꯦꯝꯕꯔ ꯇꯥꯡ 16ꯇꯒꯤ ꯇꯧꯕꯗꯨꯅ, ꯇꯧꯕꯗꯨꯅ, ꯗꯤꯁꯦꯝꯕꯔ ꯗꯦꯠ 29ꯗꯅꯦꯕ ꯑꯩꯈꯣꯏꯅ ꯎꯄꯥꯏ ꯂꯩꯔꯛꯇꯗꯅ ꯑꯩꯅ ꯔꯣꯃꯦꯟꯗꯁꯨ ꯐꯣꯟ ꯇꯧꯔꯦ, "ꯔꯣꯃꯦꯟ, ꯅꯪꯅ ꯊꯕꯛꯁꯦ ꯁꯨꯅꯤ ꯍꯥꯏꯔꯒ, ꯆꯦꯛꯁꯦ ꯁꯨꯅꯤ ꯍꯥꯏꯔꯒ ꯁꯨꯔꯤ ꯀꯩꯅꯣ?" "ꯑꯦ, ꯏꯌꯥꯝꯕ, ꯂꯤꯁꯤꯄ꯭ꯔꯤꯌꯥ ꯊꯕꯛꯇꯤ ꯄꯥꯏꯗ꯭ꯔꯤ" ꯑꯗꯨꯝ ꯍꯥꯏ ꯃꯥꯅ꯫ ꯐꯦꯁꯕꯨꯛ ꯊꯥꯒꯠꯄꯁꯨ ꯃꯥꯏ ꯐꯣꯟ ꯅꯝꯕꯔ ꯊꯥꯒꯠꯄꯅꯤꯅ ꯃꯥꯅ ꯑꯣꯔꯗꯔꯁꯦ ꯁꯨꯝ ꯄꯥꯏꯁꯤꯜꯂꯒ ꯑꯗꯨꯝ ꯇꯧ ꯂꯩꯔꯦ꯫ ꯑꯩꯈꯣꯏꯒꯤ ꯀꯩ ꯍꯥꯏꯇꯥꯔꯦ, ꯃꯥꯅ ꯑꯗꯨꯝ ꯀꯟꯇ꯭ꯔꯣꯜ ꯇꯧꯔꯒ ꯂꯩꯔꯦ꯫ ꯑꯗꯨꯅ ꯃꯥꯅ ꯃꯤ ꯑꯇꯣꯞꯄ ꯇꯧꯔ ꯁꯨꯕ ꯑꯣꯏꯔꯒꯅ ꯑꯩꯗꯤ ꯁꯨꯗꯦ ꯏꯌꯥꯝꯕ, ꯃꯥꯏ ꯑꯉꯥꯡꯒꯤ ꯃꯇꯦꯡ ꯈꯔ ꯄꯥꯡꯕꯤ ꯌꯥꯒꯗ꯭ꯔꯁꯨ ꯍꯪꯉꯛꯑꯝꯃꯤ꯫ ꯑꯩꯅ ꯉꯥꯏꯈꯣ, ꯑꯩ ꯌꯥꯝ ꯁꯥꯎꯅꯤꯡꯉꯦ ꯃꯥꯅ ꯇꯧꯔꯤꯁꯦ, ꯑꯩ ꯃꯥꯏ ꯃꯌꯨꯝꯗ ꯆꯠꯀꯦ, ꯃꯌꯨꯝ ꯑꯦꯗ꯭ꯔꯦꯁ ꯄꯤꯌꯣꯅ ꯔꯣꯃꯦꯟ ꯑꯩꯉꯣꯟꯗ ꯑꯦꯗ꯭ꯔꯦꯁꯁꯦ ꯄꯤꯔꯛꯑꯦ, ꯎꯂꯧꯒꯤ ꯔꯤꯂꯤꯐ ꯀꯦꯝꯞꯇ ꯁꯨꯃꯥꯏꯅ ꯂꯩꯕꯅꯤ ꯈꯣꯠꯄꯅꯤ, ꯑꯗꯨꯗꯨꯒꯤ ꯍꯥꯎꯁ ꯅꯝꯕꯔ ꯑꯗꯨꯗꯅ꯫ ꯑꯗꯨꯃꯥꯏꯅ ꯇꯧꯔ ꯃꯥꯁꯦ ꯆꯠꯀꯥꯟꯗ ꯀꯣꯡꯕꯗ ꯊꯕꯛ ꯁꯨꯏꯌꯦꯅ ꯑꯃꯨꯛ ꯍꯥꯏ, ꯑꯃꯗ ꯑꯃꯨꯛ ꯁꯨꯏ ꯑꯃꯨꯛ ꯍꯥꯏ, ꯃꯥꯁꯦ ꯎꯅꯕꯁꯦ ꯐꯪꯗ꯭ꯔꯦ꯫ ꯑꯗꯨꯕꯨ ꯎꯄꯥꯏ ꯂꯩꯇꯕꯗꯤ ꯐꯦꯁꯕꯨꯛꯁꯦ ꯑꯩꯈꯣꯏ ꯊꯥꯗꯣꯛꯇ ꯌꯥꯗꯅ ꯃꯥꯏ ꯐꯣꯟ ꯅꯝꯕꯔꯁꯦ ꯁ꯭ꯋꯤꯆ ꯑꯣꯐ ꯊꯝꯕꯤꯈ꯭ꯔꯦ, ꯑꯝꯇꯪ ꯎꯅꯍꯟꯕꯤꯌꯨ ꯍꯥꯏꯕꯅꯦ ꯑꯩꯈꯣꯏꯅ ꯍꯥꯏꯗꯣ꯫ ꯄꯩꯁꯥꯗꯨ ꯃꯥꯅ ꯍꯥꯏꯗꯨꯁꯨ ꯆꯨꯝꯃꯦ꯫ ꯑꯩꯅ ꯄꯩꯁꯥꯁꯦ ꯃꯥꯅ ꯑꯀꯣꯟꯕꯗ ꯏꯁꯇꯤꯃꯦꯠ ꯃꯥꯏ ꯍꯤꯁꯥꯞꯁꯦ 1,70,000 ꯇꯥꯏꯌꯦꯅ ꯊꯥꯔꯛꯄ꯫ ꯑꯩꯉꯣꯟꯗꯒꯤ ꯑꯦꯗꯚꯥꯟꯁ 50,000 ꯂꯧꯈꯤꯕ ꯊꯕꯛ ꯁꯨꯔꯤꯉꯩꯗ ꯃꯥꯅ ꯆꯦꯡ ꯆꯥꯛ ꯈꯔ ꯂꯩꯅꯕꯅꯦꯅꯀꯣ꯫ ꯑꯗꯨꯁꯨ ꯃꯥꯅ ꯄꯩꯁꯥ ꯑꯝꯇ ꯌꯦꯟꯊꯣꯛꯑꯝꯗꯦ꯫ ꯂꯨꯄꯥ 1,000 ꯈꯔ ꯄꯤ, 500 ꯈꯔ ꯄꯤ ꯇꯧꯔꯒ ꯄꯩꯁꯥꯁꯦ ꯑꯌꯥꯝꯕ ꯃꯥꯅ ꯄꯥꯏ꯫ ꯃꯥꯅ, ꯑꯗꯨꯒ ꯃꯥꯗꯤ ꯄꯨꯔꯥ ꯀꯩꯅꯣꯅꯤ, ꯊꯕꯛ ꯁꯨꯕꯁꯨ ꯑꯝꯇ ꯌꯥꯎꯗꯦ꯫ ꯆꯦꯛ ꯆꯜꯂꯣꯅ ꯍꯥꯏꯔꯨꯕꯗ ꯆꯦꯛꯁꯨ ꯆꯟꯕ ꯍꯩꯇꯦ꯫ ꯑꯩꯈꯣꯏꯅ ꯑꯁ, ꯅꯣꯏ ꯕꯣꯔꯣꯅꯦꯅ ꯆꯦꯛꯄꯨ ꯆꯟ ꯍꯩꯇꯦꯅ ꯃꯤ ꯑꯇꯣꯞꯄ ꯁꯨꯝ ꯂꯝꯕꯤ ꯆꯠꯄ ꯍꯥꯏꯇꯥꯔꯦ, ꯑꯩꯈꯣꯏ ꯁꯦꯅꯤꯌꯔ ꯏꯅꯥꯎꯄꯥꯁꯤꯡꯅꯒ ꯍꯥꯏ꯫ ꯑꯗꯣ ꯑꯩꯉꯣꯟꯗ ꯑꯣꯏꯅ ꯃꯌꯥꯝꯅ ꯁꯨꯝ ꯇꯥꯏꯅꯩ ꯍꯥꯏꯇꯥꯔꯦ꯫ ꯑꯗꯣ ꯑꯩꯈꯣꯏꯗꯤ ꯐꯦꯕ꯭ꯔꯨꯋꯥꯔꯤ 14ꯁꯦ ꯁꯪꯒꯥꯕꯅ ꯂꯩꯕꯅꯦꯕ ꯄꯣꯠꯁꯦ, ꯅꯦꯛꯁ ꯃꯟꯁꯦ ꯂꯩꯕꯗꯨꯅ ꯑꯩꯈꯣꯏꯁꯦ ꯈꯤꯇꯪꯕꯨꯗꯤ ꯊꯨꯔꯦ, ꯃꯤꯒꯤ ꯂꯨꯍꯣꯡ ꯅꯪꯅꯕ ꯁꯨꯕ ꯑꯗꯨꯃꯥꯏꯅ ꯇꯧ꯫ ꯑꯗꯨꯅ ꯑꯩꯈꯣꯏꯅ ꯃꯉꯣꯟꯗ ꯕꯤꯜꯗꯤꯡ ꯁꯤꯡꯍꯟꯁꯦ ꯍꯥꯏꯔꯒꯁꯨ ꯁꯤꯗꯣꯛꯎꯕꯗ ꯌꯥꯝ ꯄ꯭ꯔꯣꯕ꯭ꯂꯦꯝ ꯑꯣꯏꯔꯗꯕ꯫ ꯑꯗꯨꯅ ꯃꯥꯁꯦ ꯑꯝꯇꯪ ꯐꯣꯟ ꯄꯥꯏꯕꯤꯔꯒ ꯂꯥꯛꯑꯒ ꯑꯩꯈꯣꯏꯁꯦ ꯑꯃꯨꯛꯇꯪ, ꯀꯩ ꯍꯥꯏꯇꯥꯔꯦ, ꯐꯝꯃꯤꯟꯅꯔꯒ, ꯀꯃꯥꯏꯅ ꯁꯦꯝꯗꯣꯛꯄ ꯌꯥꯅꯤ, ꯈꯤꯇꯪ ꯑꯁꯣꯏꯕꯁꯤꯅ ꯀꯃꯥꯏꯅ ꯃꯦꯟꯕ ꯌꯥꯅꯤ꯫ ꯑꯗꯩ 1/5 10 ꯊꯥꯏꯒ ꯍꯥꯏꯁꯦ, 1/5 10 ꯊꯥꯏꯁꯦ, 1/5 10 ꯊꯥꯕ ꯍꯥꯏꯕꯁꯦ ꯃꯁꯥ ꯅꯥꯟꯅ ꯑꯩꯈꯣꯏ ꯁꯤꯃꯦꯟ, ꯑꯩꯈꯣꯏꯒꯤ ꯅꯨꯡ ꯂꯩꯉꯣꯏ ꯐꯖꯅ ꯍꯥꯞꯇꯣꯏꯅꯤꯗꯅ꯫ ꯆꯦꯛ ꯃꯈꯥꯗ ꯆꯦꯛ ꯇꯧꯔꯒ ꯑꯩꯈꯣꯏ ꯗꯁ ꯆꯜꯂꯒ ꯊꯥꯔꯤꯕ 1/5 10ꯁꯦ ꯆꯦꯛꯁꯦ ꯎꯕꯤꯅꯦꯕ ꯑꯗꯨꯝ꯫ ꯍꯧꯖꯤꯛꯁꯨ ꯃꯌꯥꯝ ꯂꯥꯛꯑ ꯑꯗꯨꯝ ꯌꯦꯡꯕꯤꯔꯣ, ꯃꯥꯅ ꯊꯥꯔꯝꯕ 1/5 10ꯁꯦ ꯀꯃꯥꯏꯅ ꯊꯥꯒꯦꯁꯦ꯫ ꯍꯧꯖꯤꯛꯐꯥꯎ ꯑꯗꯨꯝ ꯀꯩꯝꯇ ꯊꯥꯗꯕꯒ ꯆꯞ ꯃꯥꯟꯅꯅ ꯂꯩꯌꯦꯕ꯫ ꯑꯩꯈꯣꯏꯗ ꯄꯩꯁꯥ ꯂꯣꯏ ꯃꯥꯡꯉꯦꯀꯣ, ꯃꯥꯅ ꯇꯧꯕ ꯊꯕꯛ ꯂꯣꯏ ꯍꯟꯗ ꯌꯥꯗ꯭ꯔꯕꯒꯤ ꯐꯤꯕꯝꯅꯤ, ꯂꯣꯏ ꯍꯟꯁꯨ ꯍꯜꯂꯤ ꯍꯧꯖꯤꯛ꯫ ꯑꯗꯩ ꯆꯦꯛ ꯆꯜꯂꯦ, ꯂꯥꯟꯅ ꯆꯟꯁꯤꯜꯂꯝꯕ, ꯃꯤꯒꯤ ꯄ꯭ꯂꯁꯇꯔ ꯇꯧꯕꯒꯤ ꯃꯆꯦꯠ ꯈꯥꯡꯒꯗꯕ ꯈꯥꯡꯗꯕ, ꯄ꯭ꯔꯣꯕ꯭ꯂꯦꯝ ꯃꯌꯥꯝ ꯊꯦꯡꯅꯩ꯫ ꯑꯗꯒꯤ ꯌꯦꯡꯉꯣ, ꯑꯗꯨ ꯃꯤꯒꯤ ꯁꯥꯠ ꯍꯩꯕꯒꯤ, ꯑꯗꯨꯗ ꯄ꯭ꯂꯥꯏ ꯏꯟꯆꯤ 1ꯒꯤ, ꯏꯟꯆꯤ 1.5ꯒꯤ ꯌꯣꯠꯄꯤ ꯊꯥꯕ ꯌꯥꯕꯗ ꯏꯟꯆꯤ 3.5ꯒꯤ ꯌꯣꯠꯄꯤꯁꯦ ꯀꯤꯂꯣ 8ꯃꯨꯛ ꯊꯥꯖꯤꯜꯂꯝꯗꯅ, ꯎꯕꯥꯛ ꯐꯛ ꯌꯥꯗꯗꯅ ꯃꯤꯒꯤ ꯐꯥꯔꯃꯔꯒꯤ ꯋꯥꯏꯔꯨꯕ ꯈꯣꯠꯂꯨꯕ ꯃꯌꯥꯝꯒꯗꯣ, ꯑꯁ ꯈꯪꯗꯦ, ꯄꯩꯁꯥ ꯍꯥꯞꯄꯨ ꯀꯥꯏꯅ ꯇꯧꯗꯅ ꯑꯩꯈꯣꯏꯗ ꯃꯌꯥꯝ ꯃꯦꯟꯇꯦꯜ ꯍꯔꯥꯁꯃꯦꯟ ꯃꯌꯥꯝ ꯇꯧꯋꯤ ꯍꯥꯏꯇꯥꯔꯦ꯫ ꯀꯩꯁꯨ ꯂꯩꯇꯕ ꯄꯣꯠꯅꯤ꯫ ꯃꯥꯅ ꯐꯣꯟꯁꯦ ꯄꯥꯏꯔꯝꯃꯒ ꯑꯩꯈꯣꯏꯗ, "ꯏꯌꯥꯝꯕ, ꯑꯩ ꯍꯌꯦꯡ ꯂꯥꯛꯀꯦ ꯈꯣꯠꯀꯦ, ꯍꯥꯏꯐꯦꯠ ꯌꯦꯡꯃꯤꯟꯅꯁꯦ" ꯍꯥꯏꯔꯒ, ꯑꯩꯈꯣꯏꯅ ꯈꯪꯉꯤꯁꯦ ꯑꯁꯣꯏꯕꯗꯨꯁꯨ ꯃꯥ ꯈꯪꯉꯗꯤ ꯃꯥ ꯑꯦꯛꯁꯄꯤꯔꯤꯌꯦꯟꯁ ꯑꯣꯏꯖꯍꯧꯅꯤ꯫ ꯑꯗꯨꯒ ꯁꯣꯏꯔꯤꯗꯨꯁꯨ ꯑꯗꯨꯝ ꯅꯨꯃꯤꯠ ꯅꯤꯅꯤ ꯍꯨꯝꯅꯤ ꯀꯃꯥꯏꯅ ꯇꯧꯔ ꯁꯦꯝꯗꯣꯛꯄ ꯌꯥꯅꯤ, ꯌꯣꯠ ꯍꯥꯞꯍꯧꯗꯨꯅ ꯀꯃꯥꯏꯅ ꯍꯥꯞꯁꯤꯒꯦ, ꯀꯩꯔꯥꯛ ꯁꯣꯏꯕꯗꯨꯅ ꯀꯃꯥꯏꯅ ꯊꯨꯒꯥꯏꯁꯤꯒꯦ, ꯇꯥꯟꯅꯁꯦꯅ ꯍꯥꯏꯕꯅꯦ꯫ ꯑꯗꯨꯗ ꯃꯥꯅ ꯑꯩꯈꯣꯏꯗ ꯀꯣꯑꯣꯄꯔꯦꯁꯟ ꯄꯤꯗꯕ ꯍꯥꯏꯗꯨ, ꯑꯗꯨꯃꯥꯏꯅ ꯇꯧꯕꯗꯒꯤ ꯑꯩꯈꯣꯏꯁꯦ ꯎꯄꯥꯏ ꯂꯩꯇꯕꯗꯒꯤ ꯑꯩꯈꯣꯏ ꯐꯦꯁꯕꯨꯛꯁꯦ ꯎꯄꯥꯏ ꯑꯣꯏꯅ ꯃꯉꯣꯟꯗ ꯃꯦꯁꯦꯖ ꯊꯥꯏ, ꯃꯦꯁꯦꯖ ꯄꯥꯔꯝꯃꯤ꯫ ꯗꯦꯠ 16ꯗꯁꯨ ꯅꯪ ꯑꯗꯨꯃꯥꯏꯅ ꯇꯧꯗꯦ, ꯎꯄꯥꯏ ꯂꯩꯇꯕꯅꯤꯅ ꯑꯩꯈꯣꯏ ꯐꯦꯁꯕꯨꯛ ꯊꯥꯗꯣꯛꯄ ꯌꯥꯏ, ꯑꯩꯈꯣꯏ ꯑꯗꯨꯝ ꯍꯥꯏ ꯃꯉꯣꯟꯗ꯫ ꯑꯗꯨ ꯎꯄꯥꯏ ꯂꯩꯇꯕꯒꯤ ꯑꯩꯈꯣꯏꯁꯦ ꯗꯦꯠ 29ꯗ ꯂꯤꯁꯤꯄ꯭ꯔꯤꯌꯥꯒꯤ ꯊꯕꯛꯁꯨ ꯑꯣꯏꯕꯅꯤꯅ ꯂꯤꯁꯤꯄ꯭ꯔꯤꯌꯥ ꯐꯦꯁꯕꯨꯛꯇ ꯑꯩꯈꯣꯏ ꯑꯗꯨꯃꯥꯏꯅ ꯇꯧꯔ ꯊꯥꯗꯣꯛꯄꯅꯦꯕ꯫ ꯁꯤꯗ ꯑꯩꯈꯣꯏꯅ ꯂꯤꯂꯥ ꯁꯥꯟꯅꯕ, ꯃꯥꯏ ꯈꯨꯠꯁꯨꯃꯟ ꯄꯤꯗꯕ ꯀꯩꯝ ꯂꯩꯇꯦ꯫ ꯃꯥꯒꯤ ꯑꯩꯅ ꯄꯤꯗꯕ ꯑꯣꯏꯔꯒꯗꯤ ꯑꯗꯨꯝ ꯍꯥꯏꯕꯤꯌꯨ꯫ ꯑꯩ ꯍꯧꯈꯤꯕꯗ ꯑꯔꯥꯟꯕ ꯑꯁꯣꯏꯕ ꯃꯌꯥꯝ ꯂꯩꯈ꯭ꯔꯦ꯫ ꯑꯩ ꯀꯅꯔꯖꯤꯠ ꯀꯅꯥꯅꯣ ꯃꯌꯥꯝ ꯂꯣꯏ ꯈꯪꯅ ꯂꯩꯕꯅꯦ꯫ ꯐꯩ ꯐꯠꯇꯦ ꯑꯩꯅ ꯖꯁ ꯇꯧꯗꯧ ꯅꯠꯇꯦ, ꯄꯕ꯭ꯂꯤꯛꯅ ꯂꯣꯏ ꯈꯪꯉ ꯂꯩꯔꯕꯅꯦ꯫ ꯑꯩꯅ ꯐꯅ ꯑꯐꯕ ꯊꯕꯛ ꯇꯧꯔꯁꯨ ꯃꯌꯥꯝꯅ ꯑꯗꯨꯝ ꯏꯄꯛꯇ ꯄꯛꯆꯔꯗꯕꯅꯤ ꯍꯥꯏꯕꯗꯀꯣ꯫ ꯍꯥꯟꯅ ꯃꯃꯥꯡꯗ ꯑꯁꯣꯏꯕ ꯂꯩꯈ꯭ꯔꯕꯅꯤꯅ꯫ ꯑꯗꯨ ꯂꯤꯁꯤꯄ꯭ꯔꯤꯌꯥꯅ ꯉꯁꯤꯐꯥꯎꯗ ꯃꯌꯥꯝꯒꯤ ꯊꯕꯛ ꯇꯧꯕꯗ ꯀꯔꯤ ꯑꯁꯣꯏꯕ ꯊꯕꯛ ꯇꯧꯈ꯭ꯔꯒꯦꯕ? ꯃꯌꯥꯝꯒꯤ ꯖꯤꯄꯦꯗ ꯄꯩꯁꯥ ꯈꯥꯏꯌꯦ ꯈꯥꯏ, ꯑꯩꯈꯣꯏꯅ ꯂꯥꯟꯅ ꯁꯤꯖꯤꯟꯅꯩ ꯍꯥꯏꯁꯦ, ꯑꯩꯈꯣꯏꯅ ꯀꯔꯤ ꯂꯨꯄꯥ ꯑꯃ ꯂꯥꯟꯅ ꯁꯤꯖꯤꯟꯅꯈ꯭ꯔꯕꯣ? ꯁꯤ ꯍꯥꯏꯔꯒꯗꯤ ꯑꯩꯈꯣꯏ ꯄꯨꯊꯣꯛꯄꯤꯔꯣꯕ꯫ ꯏꯆꯥꯅꯨꯄꯤꯗ ꯇꯥꯏꯅꯕ ꯅꯨꯡꯉꯥꯏꯇꯦ ꯍꯥꯏꯔꯒꯁꯨ, ꯑꯩꯁꯦ ꯅꯣꯏꯅ ꯃꯌꯥꯝꯅ ꯍꯥꯠꯀꯦ ꯍꯥꯠꯄꯤꯌꯨ, ꯃꯌꯥꯝ ꯑꯄꯥꯝꯕ ꯄꯤꯅꯤꯡꯕ ꯗꯟꯗꯤ ꯄꯤꯕꯤꯌꯣꯕ, ꯑꯩ ꯍꯔꯥꯎꯅ ꯑꯗꯨꯝ ꯑꯩ ꯑꯦꯛꯁꯦꯞ ꯇꯧꯅꯦꯕ꯫ ꯑꯩꯈꯣꯏꯅ ꯉꯁꯤꯐꯥꯎꯗ ꯃꯅꯤꯄꯨꯔ ꯃꯤꯌꯥꯝꯒꯤꯗꯃꯛꯇ ꯑꯦꯅꯤ ꯏꯁꯨ ꯊꯣꯛꯂꯛꯄ ꯃꯇꯝꯗ ꯄꯕ꯭ꯂꯤꯛ ꯄ꯭ꯔꯦꯁꯔ ꯃꯌꯥꯝ ꯂꯩ, ꯒꯣꯔꯃꯦꯟ ꯄ꯭ꯔꯦꯁꯔ ꯃꯌꯥꯝ ꯂꯩ, ꯃꯔꯛꯁꯤꯗ ꯍꯥ ꯑꯣꯏꯔꯒ ꯑꯩꯈꯣꯏꯅ ꯑꯁꯨꯛ ꯃꯇꯤꯛ ꯋꯥꯅ, ꯑꯩꯈꯣꯏꯅ ꯏꯟꯚꯣꯜꯞ ꯇꯧꯖꯔꯒ ꯊꯦꯡꯈꯥꯡ ꯀꯌꯥꯗ ꯑꯩꯈꯣꯏꯁꯦ ꯐ꯭ꯔꯟꯠ ꯂꯥꯏꯟꯗ ꯍꯥꯏꯇꯥꯔꯦ, ꯑꯩꯈꯣꯏꯅ ꯗꯤꯜꯂꯤꯗ ꯂꯩꯔꯒꯁꯨ, ꯑꯃꯗ ꯂꯩꯔꯒꯁꯨ, ꯂꯤꯁꯤꯄ꯭ꯔꯤꯌꯥꯗ ꯐꯣꯔꯦꯟ ꯂꯩꯔꯒꯁꯨ, ꯃꯥꯏ ꯑꯉꯝꯕ ꯂꯦꯚꯦꯜꯗ ꯍꯟꯗꯛꯀꯤ ꯊꯣꯛꯏꯕ ꯏꯔꯥꯡꯁꯤꯗ ꯅꯦꯁꯅꯦꯜ ꯃꯦꯗꯤꯌꯥ ꯃꯌꯥꯝ ꯄ꯭ꯔꯦꯁꯔ ꯂꯥꯛꯏꯅꯦ, "ꯅꯪ ꯀꯨꯀꯤꯅ ꯆꯨꯝꯃꯤ, ꯅꯣꯏ ꯀꯩꯅꯣ ꯇꯧ, ꯁꯤ ꯅꯪ ꯇꯨꯃꯤꯟ ꯂꯩꯌꯨ, ꯅꯪ ꯌꯥꯎꯒꯅꯨ" ꯁꯤꯁꯦ꯫ ꯑꯗꯣ ꯉꯁꯤ ꯐꯥꯎꯕꯗ ꯑꯗꯨꯒꯤ ꯑꯒꯦꯟꯁꯇ ꯑꯗꯨꯝ ꯉꯥꯡꯉꯤꯅꯦꯕ ꯑꯩꯈꯣꯏ ꯃꯩꯇꯩꯒꯤ, ꯑꯩꯈꯣꯏꯒꯤ ꯑꯆꯨꯝꯕꯁꯦ ꯈꯤꯇꯪ ꯈꯪꯅꯕ, ꯑꯩꯈꯣꯏꯒꯤ ꯖꯁꯇꯤꯁ ꯐꯪꯅꯕ ꯈꯣꯠꯅꯕꯅ ꯃꯌꯥꯝꯅꯁꯨ ꯎꯕꯤꯔꯤꯗꯨꯅꯤꯀꯣ, ꯑꯩꯅ ꯄꯪꯍꯥꯏ ꯍꯥꯏꯖꯤꯟꯕ ꯅꯠꯇꯦ꯫ ꯑꯗꯣ ꯗ꯭ꯔꯣꯟ ꯂꯩꯕꯒꯤ ꯃꯇꯥꯡꯗꯁꯨ ꯐꯟ ꯔꯥꯏꯁ ꯇꯧꯏ, ꯆꯨꯝꯃꯦ, ꯑꯩꯈꯣꯏ ꯆꯍꯤ ꯑꯃꯒꯤ ꯃꯃꯥꯡꯒꯤ ꯋꯥꯔꯤꯅꯦꯕ꯫ ꯑꯗꯣ ꯗ꯭ꯔꯣꯟ ꯑꯃ ꯂꯩꯅꯤ ꯍꯥꯏꯕꯗ ꯗ꯭ꯔꯣꯟ ꯀꯌꯥ ꯂꯩꯈꯤꯒꯦꯁꯦ ꯃꯌꯥꯝꯅ ꯈꯪꯕꯤꯕ꯭ꯔꯕ? ꯑꯩꯈꯣꯏꯅ ꯐꯦꯁꯕꯨꯛ ꯊꯥꯒꯠꯄ ꯌꯥꯗꯕ ꯃꯌꯥꯝꯁꯨ ꯂꯩꯔꯤꯅꯦꯕ꯫ ꯁꯤ ꯑꯩꯈꯣꯏꯅ ꯐꯦꯁꯕꯨꯛꯇ ꯐꯣꯇꯣ ꯊꯥꯒꯠꯇꯗꯤ ꯌꯥꯗꯕ꯭ꯔꯥ? ꯕꯦꯡ ꯁ꯭ꯇꯦꯠꯃꯦꯟ ꯈꯪꯕ ꯂꯩꯔꯁꯨ ꯌꯨꯝꯗ ꯑꯗꯨꯝ ꯂꯥꯛꯑꯒ ꯌꯦꯡꯕꯤꯕ ꯌꯥꯏꯑꯕ, ꯆꯤꯡꯅꯕ ꯂꯩꯔꯒꯁꯨ꯫ ꯁꯤ ꯑꯩꯈꯣꯏꯅ ꯀꯨꯀꯤꯗ ꯏꯚꯤꯗꯦꯟꯁ ꯑꯣꯏꯅꯕ ꯁꯨꯄ꯭ꯔꯤꯝ ꯀꯣꯔꯠꯇ ꯂꯤꯁꯤꯄ꯭ꯔꯤꯌꯥꯅ ꯐꯟ ꯔꯥꯏꯁ ꯇꯧꯔꯒ ꯗ꯭ꯔꯣꯟ ꯂꯩ, ꯀꯨꯀꯤ ꯍꯥꯠꯂꯦꯅ ꯃꯣꯏꯅ ꯄꯦꯇꯤꯁꯟ ꯐꯥꯏꯜ ꯇꯧꯁꯤꯜꯂꯛꯑꯀꯥꯟꯁꯤꯗ ꯑꯩꯈꯣꯏꯅ ꯏꯚꯤꯗꯦꯟꯁ ꯑꯣꯏꯅꯕ ꯕꯦꯡ ꯁ꯭ꯇꯦꯠꯃꯦꯟꯁꯦ ꯑꯩꯈꯣꯏꯅ ꯐꯦꯁꯕꯨꯛ ꯊꯥꯒꯠꯀꯗ꯭ꯔꯕ, ꯇ꯭ꯔꯥꯟꯁꯄꯦꯔꯦꯟꯁꯤ ꯂꯩꯅꯕꯅꯦ ꯍꯥꯏꯗꯅ? ꯑꯗꯨꯝꯕ ꯌꯥꯗꯕ ꯃꯌꯥꯝ ꯑꯃ꯫ ꯁꯨꯄ꯭ꯔꯤꯝ ꯀꯣꯔꯠꯇ ꯃꯅꯤꯄꯨꯔ ꯀꯦꯁ ꯂꯩꯕ ꯑꯦꯗꯚꯣꯀꯦꯠꯅꯕꯨ ꯐꯣꯟ ꯇꯧꯔꯛꯑꯦꯕ, "ꯅꯣꯏ ꯇꯧꯔꯤꯗꯣ ꯁꯣꯏꯔꯦꯅꯦꯍꯦ, ꯀꯛꯊꯠꯂꯣ ꯊꯨꯅ ꯀꯥꯏꯅ ꯇꯧꯋꯦꯕ꯫ ꯅꯣꯏ ꯑꯗꯨꯕꯨ ꯃꯥꯔꯀꯦꯠꯇ ꯐꯪꯕ ꯗ꯭ꯔꯣꯟꯅꯤ ꯑꯣꯖꯥ ꯈꯣꯠꯄꯅ ꯍꯥꯏꯔꯒ ꯇꯧꯁꯜꯂꯨꯔꯕꯅꯤꯅ ꯃꯌꯥꯝ ꯅꯨꯡꯁꯤꯗꯅ ꯑꯗꯨꯝ ꯇꯧꯔꯤꯗꯨꯅꯦꯕ꯫ ꯑꯩꯈꯣꯏ ꯊꯕꯛ ꯑꯣꯏꯅ ꯉꯁꯤ ꯇꯧꯅꯤ ꯍꯥꯏꯕꯗ ꯍꯌꯦꯡ ꯑꯗꯨꯝ ꯇꯧꯕ ꯉꯥꯛꯇꯅꯤ꯫ ꯑꯗꯩ ꯗ꯭ꯔꯣꯟ ꯂꯩ ꯄꯩꯁꯥ ꯀꯣꯟꯅꯗꯅ ꯃꯄꯥꯟꯗꯩ ꯐꯣꯔꯦꯟꯗꯒꯤ ꯃꯣꯏꯒꯤ ꯃꯌꯥꯝ ꯃꯇꯦꯡ ꯂꯧꯔꯤꯅꯦꯕ ꯑꯩꯈꯣꯏꯅ꯫ ꯑꯩꯈꯣꯏꯅ ꯃꯌꯥꯝ ꯉꯝꯅꯕ ꯍꯣꯠꯅꯩ ꯍꯥꯏꯇꯥꯔꯦ, ꯃꯌꯥꯝ ꯑꯃ꯫ ꯑꯗꯨ ꯅꯠꯇꯦ, ꯑꯇꯩ ꯑꯇꯩ ꯃꯌꯥꯝ ꯑꯃꯁꯨ ꯑꯩꯈꯣꯏꯅ ꯃꯇꯦꯡ ꯄꯥꯡꯈ꯭ꯔꯦ ꯂꯥꯟꯁꯤꯗ꯫ ꯃꯁꯤꯡ ꯊꯤꯉꯝꯗꯅ, ꯊꯤꯉꯝꯗꯅ ꯄꯥꯡꯉꯦ꯫ ꯁꯤ ꯃꯅꯤꯄꯨꯔꯗꯒꯤ ꯐꯟ ꯔꯥꯏꯁ ꯖꯤꯄꯦ ꯇꯧꯔꯒ ꯈꯛꯇꯪ ꯑꯩꯈꯣꯏꯅ ꯇꯧꯕ ꯅꯠꯇꯦ꯫ ꯃꯌꯥꯝꯗꯩ ꯂꯤꯁꯤꯄ꯭ꯔꯤꯌꯥꯒꯤ ꯈꯪꯅ ꯆꯥꯟꯅꯕ ꯐꯣꯔꯦꯟ ꯀꯅꯦꯛꯁꯟ ꯃꯌꯥꯝꯗꯩ ꯃꯥꯒꯤ ꯁꯔꯀꯜ ꯍꯥꯏꯇꯥꯔꯦ, ꯏꯁ ꯇꯤꯃꯣꯔ ꯒꯣꯔꯃꯦꯟ ꯈꯪꯗꯦ, ꯑꯩꯈꯣꯏꯅ ꯍꯥꯏꯕ ꯌꯥꯗꯕ ꯃꯌꯥꯝ ꯑꯃ ꯇꯧꯔꯒ ꯑꯩꯈꯣꯏꯅ ꯃꯇꯦꯡ ꯄꯥꯡꯖꯔꯤꯅꯦꯕ꯫ ꯁꯤꯗꯩꯁꯤꯗ ꯑꯁ ꯑꯩꯈꯣꯏꯅ ꯄꯩꯁꯥ ꯆꯥꯕꯗ ꯇꯣꯟꯗꯣꯟꯆꯥ ꯌꯨꯝ ꯁꯥꯔ ꯂꯨꯄꯥ 18,000 ꯐꯟ ꯔꯥꯏꯁ ꯇꯧꯋꯦ, ꯑꯗꯨꯒ ꯂꯨꯄꯥ ꯂꯥꯈ 3-4 ꯆꯪꯅ ꯁꯥꯔꯤꯕ ꯌꯨꯝꯗꯨꯕꯨ ꯑꯩꯈꯣꯏꯅ ꯄꯩꯁꯥ ꯆꯥꯏꯒ ꯍꯦꯛ ꯍꯥꯏꯖꯟꯕꯤꯕꯒꯨꯝꯕ꯫ ꯆꯪꯉꯤꯕ ꯌꯣꯠ ꯅꯨꯡ, ꯄ꯭ꯂꯥꯏ ꯅꯨꯡ ꯃꯌꯥꯝꯗꯣ ꯐ꯭ꯔꯤꯗ ꯑꯝꯇ ꯄꯤꯔꯛꯄ ꯅꯠꯇꯦ, ꯑꯩꯈꯣꯏꯅ ꯆꯠꯂ ꯂꯩꯔꯨꯕ ꯉꯥꯛꯇꯅꯤ꯫ ꯔꯤꯁꯤꯞ ꯂꯩ ꯂꯣꯏꯅ, ꯃꯌꯥꯝ ꯊꯥꯖꯗ꯭ꯔꯁꯨ ꯑꯗꯨꯝ ꯌꯦꯡꯕꯤꯌꯨ꯫ ꯚꯥꯏ, ꯍꯥꯏꯕ ꯌꯥꯔꯅꯦꯅ ꯂꯤꯁꯤꯄ꯭ꯔꯤꯌꯥ ꯅꯨꯡꯁꯤꯗꯕꯁꯨ ꯃꯌꯥꯝ ꯂꯩꯀꯣ, ꯅꯨꯡꯁꯤꯕꯁꯨ ꯃꯌꯥꯝ ꯂꯩ꯫ ꯑꯗꯨꯕꯨ ꯍꯥꯏꯕ ꯌꯥꯔꯅꯦꯅ ꯃꯌꯥꯝꯅ ꯄꯪꯍꯥꯏ ꯍꯥꯏꯕꯗꯨꯗꯤ ꯍꯥꯏꯕꯤꯔꯛꯀꯅꯣꯕ꯫ ꯑꯩꯈꯣꯏꯁꯨ ꯊꯃꯣꯏ ꯄꯥꯜꯂꯤ, ꯑꯩꯈꯣꯏ ꯃꯤꯅꯨꯡꯁꯤ ꯂꯩ, ꯃꯤ ꯑꯋꯥꯕꯁꯨ ꯑꯩꯈꯣꯏ ꯃꯇꯦꯡ ꯄꯥꯡ꯫ ꯑꯩ ꯑꯁꯣꯏꯕ ꯂꯩꯕꯗꯣ ꯑꯐꯕ ꯊꯕꯛ ꯈꯔ ꯇꯧꯖꯔꯒ ꯏꯆꯥꯅꯨꯄꯤꯅ, ꯃꯥꯅ ꯑꯐꯕ ꯊꯕꯛ ꯇꯧꯔꯛꯄꯅꯤꯅ ꯑꯩꯈꯣꯏ ꯃꯇꯦꯡ ꯄꯥꯡꯖꯒꯦꯅ ꯑꯩꯈꯣꯏꯁꯨ ꯃꯅꯤꯡꯗ ꯑꯣꯏꯒꯦꯔꯥ, ꯃꯔꯨꯝꯗ ꯑꯣꯏꯒꯦꯔꯥ, ꯂꯤꯂꯥ ꯁꯥꯟꯅꯕꯅꯤ ꯍꯥꯏꯕꯤꯒꯦꯔꯥ, ꯗ꯭ꯔꯃꯥ ꯁꯥꯟꯅꯕꯅꯤ ꯍꯥꯏꯕꯤꯒꯦꯔꯥ, ꯃꯄꯥꯅ ꯐꯦꯁꯕꯨꯛ ꯄꯥꯏ ꯍꯥꯏꯕꯤꯒꯦꯔꯥ, ꯃꯄꯥ ꯍꯨꯔꯥꯟꯕꯅꯤ ꯍꯥꯏꯕꯤꯒꯦꯔꯥ, ꯗꯥꯀꯨ ꯇꯔꯥꯡꯅꯤ ꯍꯥꯏꯕꯤꯒꯦꯔꯥ, ꯑꯩꯒꯤ ꯄꯥꯁꯇ 10 ꯌꯔꯁ ꯕꯦꯛꯇ ꯑꯩꯒꯤ ꯁꯣꯏꯈꯤꯕꯗꯣ ꯑꯩ ꯆꯨꯝꯊꯣꯛꯆꯔꯒ ꯑꯩꯁꯨ ꯍꯝꯕꯜ ꯂꯥꯏꯐ ꯑꯃꯗ, ꯁꯤꯝꯄꯜ ꯂꯥꯏꯐ ꯑꯃꯗ ꯑꯩꯁꯨ ꯍꯤꯡꯖꯒꯦ ꯍꯥꯏꯗꯅ ꯗꯨꯀꯥꯟ ꯃꯆꯥ ꯑꯃ ꯇꯤꯛ ꯇꯤꯛ ꯐꯝꯃꯒ ꯑꯩꯈꯣꯏꯁꯦ ꯍꯤꯡꯖꯔꯤꯅꯦꯕ꯫ ꯑꯩꯈꯣꯏꯁꯨ ꯖꯤꯄꯦ ꯑꯣꯏꯖꯩꯅꯦꯕ꯫ ꯗꯨꯀꯥꯟ ꯐꯝꯕꯁꯤꯁꯨ ꯀꯅꯥꯒꯨꯝꯕ ꯈꯔꯅ ꯍꯥꯏꯌꯦ, "ꯑꯁ, ꯖꯤꯄꯦꯗꯩ ꯐꯟ ꯔꯥꯏꯁ ꯇꯧ ꯑꯩꯈꯣꯏ ꯗꯨꯀꯥꯟ ꯐꯝꯃꯦ" ꯀꯥꯏꯅ꯫ ꯑꯗꯨꯝꯕ ꯑꯣꯏꯗ ꯄꯥꯗꯕ ꯄꯪꯍꯥꯏ ꯍꯥꯏꯖꯟꯕꯤꯒꯅꯨ꯫ ꯂꯤꯁꯤꯄ꯭ꯔꯤꯌꯥꯒꯤ ꯑꯩꯈꯣꯏꯒꯤ ꯗꯨꯀꯥꯟꯁꯦ 2022, 23ꯗ ꯍꯥꯡꯕ ꯍꯧꯕꯁꯦ, ꯁꯤ UKꯗꯒꯤ ꯄ꯭ꯔꯣꯐꯦꯁꯔ ꯑꯃꯅ ꯃꯥꯒꯤ ꯃꯆꯦꯅ ꯊꯝꯃꯝꯕ ꯄꯩꯁꯥ ꯍꯥꯏꯇꯥꯔꯦ, ꯃꯥ ꯃꯆꯦꯁꯦ ꯂꯩꯈꯤꯗ꯭ꯔꯦ, ꯀꯦꯟꯁꯔ ꯅꯥꯔꯒ ꯂꯩꯈꯤꯗꯕ ꯄꯩꯁꯥꯁꯦ ꯑꯩꯈꯣꯏꯗ, "ꯂꯤꯁꯤꯄ꯭ꯔꯤꯌꯥ, ꯅꯪꯒꯤ ꯇ꯭ꯔꯥꯚꯦꯂꯤꯡꯒꯤ ꯇꯧꯕ ꯃꯇꯦꯡ ꯑꯣꯏꯅꯕ ꯑꯩ ꯑꯔꯩꯕ ꯄꯩꯁꯥꯁꯦ ꯊꯥꯔꯛꯀꯦꯅ" ꯍꯥꯏꯔꯒ ꯇꯥꯝꯁꯨ ꯊꯥꯎꯖꯟꯁ ꯑꯣꯐ ꯗꯣꯂꯔꯗ ꯊꯥꯔꯒ ꯑꯩꯈꯣꯏ ꯗꯨꯀꯥꯟꯁꯦ ꯏꯟꯚꯦꯁꯃꯦꯟ ꯇꯧꯈꯤ꯫ ꯑꯗꯨ ꯗꯨꯕꯥꯏꯗ ꯂꯩꯕ ꯑꯕꯤꯁꯦꯛ ꯀꯧꯕ ꯑꯃꯅꯁꯨ, ꯍꯧꯖꯤꯛ ꯖꯄꯥꯟꯗ ꯃꯥ ꯂꯩꯔꯦ, ꯇ꯭ꯔꯥꯟꯁꯐꯔ ꯊꯕꯛ ꯗꯨꯕꯥꯏ ꯇꯣꯛꯑꯒ ꯆꯠꯈ꯭ꯔꯦ꯫ ꯃꯥꯅꯁꯨ ꯑꯉꯝꯕ ꯂꯥꯈ ꯈꯔ ꯃꯇꯦꯡ ꯄꯥꯡꯉ ꯑꯩꯈꯣꯏ ꯗꯨꯀꯥꯟꯁꯦ ꯍꯧꯗꯣꯛꯑꯒ ꯃꯌꯥꯝꯒꯤ ꯃꯇꯦꯡ ꯄꯥꯡꯕ ꯉꯝꯖꯩꯅꯦꯕ꯫ ꯁꯤꯗ ꯑꯩꯈꯣꯏꯅ ꯊꯃꯣꯏ ꯁꯦꯡꯅ ꯍꯨꯃꯥꯡ ꯃꯟꯅ ꯑꯌꯨꯛ ꯄꯨꯡ 9ꯗ ꯅꯨꯡꯗꯥꯡ ꯄꯨꯡ 11, 12 ꯐꯥꯎꯕ ꯂꯦꯞꯄꯒ ꯄꯣꯠ ꯑꯔꯩꯕ ꯈꯔꯗꯨ ꯌꯣꯜꯂꯒ ꯁꯤꯠꯂꯒ ꯃꯌꯥꯝꯒꯤ ꯃꯇꯦꯡ ꯄꯥꯡꯖꯕꯁꯤꯗ ꯃꯌꯥꯝꯅ ꯍꯥꯏꯕ ꯌꯥꯅꯤ, ꯃꯣꯏ ꯃꯄꯥꯁꯦ ꯊꯥꯏꯅ ꯍꯨꯔꯥꯟꯈꯤꯕꯅꯦ, ꯑꯗꯨꯅ ꯑꯗꯨꯝ ꯄꯛꯆꯔꯅꯤ ꯍꯥꯏꯕꯒꯤ ꯇꯥꯏꯞꯇ ꯍꯥꯏꯕ ꯌꯥꯏꯅ ꯑꯉꯥꯡꯒꯤ ꯏꯖꯠ ꯀꯩꯀꯥ ꯀꯔꯤꯝ ꯈꯟꯗꯕꯤꯗ ꯀꯩ ꯍꯥꯏꯇꯥꯔꯦ, ꯑꯗꯨꯝ ꯉꯥꯡꯕ, ꯑꯁ, ꯖꯤꯄꯦ ꯇꯧꯔꯒ ꯃꯤ ꯗꯨꯀꯥꯟ ꯐꯝꯕ ꯌꯥꯎꯈ꯭ꯔꯦꯒꯨꯝꯕ, ꯑꯁ, ꯑꯗꯒꯤ ꯄꯥꯏ ꯍꯥꯏꯖꯟꯕꯤꯕꯅꯦꯀꯣ꯫ ꯃꯤꯅ ꯑꯗꯨꯝ ꯍꯥꯏꯕꯗꯣ ꯈꯔꯅ ꯑꯗꯨꯝ ꯊꯥꯖꯕꯀꯣ꯫ ꯌꯥꯗꯕ, ꯑꯩꯈꯣꯏꯅ ꯐꯣꯡꯗꯣꯛꯄ ꯌꯥꯗꯕ ꯇꯦꯛꯅꯤꯀꯦꯜ ꯃꯌꯥꯝ, ꯑꯩꯈꯣꯏꯅ ꯁꯤ ꯃꯤꯁꯇ꯭ꯔꯤ ꯑꯃꯒ ꯀꯨꯝꯊꯔꯒ ꯁꯦꯡꯗꯣꯛ ꯁꯦꯡꯖꯤꯟ ꯇꯧꯅꯕꯒꯤ ꯑꯥꯔꯊꯁꯨ ꯂꯩꯇꯦ꯫ ꯑꯗꯨꯕꯨ ꯇꯉꯥꯏ ꯐꯗꯕꯒꯤ ꯌꯥꯝ ꯅꯨꯡꯁꯤꯕ ꯏꯅꯥꯎꯅꯤ, ꯑꯩꯅꯁꯨ ꯃꯇꯦꯡ ꯄꯥꯡꯉ ꯑꯗꯨꯝ ꯂꯥꯛꯄ ꯏꯅꯥꯎꯅꯤ꯫ ꯑꯗꯨꯅ ꯇꯉꯥꯏ ꯐꯗꯕꯒꯤ ꯍꯥꯏꯗ ꯌꯥꯗꯕꯒꯤ ꯁꯨꯝ ꯋꯥꯔꯤꯁꯤ ꯂꯥꯛꯄꯅꯤ꯫ ꯑꯗꯨꯅ ꯃꯥꯒꯤ ꯄꯩꯁꯥ ꯍꯥꯠꯈꯤꯕ ꯃꯠꯈꯤꯕ ꯑꯩꯈꯣꯏ ꯀꯔꯤꯝ ꯂꯩꯇꯦ꯫ ꯑꯩꯅ ꯁꯣꯏꯔꯝꯃꯦ꯫ ꯑꯩꯅ ꯍꯥꯏꯖꯩꯁꯦ, ꯂꯤꯁꯤꯕꯥꯏ ꯃꯄꯥꯅ ꯗ꯭ꯔꯃꯥ ꯁꯥꯟꯅꯩ, ꯂꯤꯂꯥ ꯁꯥꯟꯅꯩ, ꯂꯤꯁꯤꯕꯥꯏ ꯃꯔꯨꯝꯗ ꯃꯄꯥ ꯂꯩ ꯍꯥꯏꯁꯦ, ꯐꯥꯗꯔ ꯏꯁ ꯗ ꯕꯦꯛꯕꯣꯟ ꯅꯠꯇ꯭ꯔꯣꯕ ꯃꯆꯥꯒꯤꯗꯃꯛꯇꯗꯤ? ꯏꯁꯩ ꯁꯛꯄ ꯃꯄꯥꯗꯨꯅ ꯏꯁꯩ ꯁꯛꯄ ꯃꯆꯥ ꯂꯩꯕꯗꯨ ꯀꯔꯤ ꯄ꯭ꯔꯣꯕ꯭ꯂꯦꯝ ꯂꯩꯒꯦꯕ? ꯃꯅꯤꯄꯨꯔꯗ ꯑꯥꯔꯇꯤꯁ ꯃꯌꯥꯝ ꯂꯩ, ꯑꯐꯥꯎ ꯑꯐꯥꯎꯕ꯫ ꯃꯄꯥ ꯏꯁꯩ ꯁꯛꯄ, ꯃꯆꯥꯁꯨ ꯏꯁꯩ ꯁꯛꯄ, ꯏꯟꯇꯔꯅꯦꯁꯅꯦꯜ ꯂꯦꯚꯦꯜꯗ ꯐꯥꯎꯕ ꯃꯌꯥꯝ ꯂꯩ, ꯑꯩꯅ ꯄꯟꯗ꯭ꯔꯒꯁꯨ꯫ ꯁꯤ ꯀꯩ ꯄ꯭ꯔꯣꯕ꯭ꯂꯦꯝ ꯂꯩꯒꯦ ꯁꯤꯗ? ꯑꯩꯅ ꯏꯆꯥꯗꯨ ꯃꯤ ꯍꯥꯠꯂꯨꯁꯨ ꯊꯥꯖꯟꯕ꯭ꯔꯕ? ꯑꯩꯅ ꯏꯆꯥꯗꯨ ꯃꯤ ꯐꯨꯔꯨꯖꯣ, ꯑꯗ ꯍꯨꯔꯥꯜꯂꯨꯖꯣ, ꯄꯩꯁꯥ ꯈꯣꯝꯃꯨꯖꯣ ꯊꯥꯕ꯭ꯔꯕ? ꯎ ꯊꯥꯎ, ꯏꯕꯦꯝꯃ, ꯀ꯭ꯂꯥꯏꯃꯦꯠ ꯆꯦꯟꯖ ꯊꯦꯡꯅꯧ, ꯁꯤꯁꯤ ꯁꯤꯅꯤ ꯈꯣꯠꯅꯤ ꯍꯥꯏꯕꯗꯣ ꯒꯥꯏꯗ ꯇꯧꯕꯗꯣ ꯄꯦꯔꯦꯟꯇꯦꯜ ꯒꯥꯏꯗ ꯅꯠꯇ꯭ꯔꯣ ꯑꯗꯨꯗꯤ? ꯃꯤꯁꯌꯨꯁ ꯇꯧꯕ꯭ꯔꯣ ꯏꯆꯥ ꯑꯉꯥꯡꯁꯦ? ꯃꯌꯥꯝꯒꯤ ꯂꯤꯁꯤꯄ꯭ꯔꯤꯌꯥꯒꯤ ꯚꯣꯏꯁꯁꯦ ꯀꯅꯥꯒꯤ ꯚꯣꯏꯁꯅꯣꯕ? ꯃꯅꯤꯄꯨꯔꯒꯤ ꯚꯣꯏꯁ ꯅꯠꯇ꯭ꯔꯕ? ꯏꯟꯇꯔꯅꯦꯁꯅꯦꯜ ꯂꯦꯚꯦꯜꯗ ꯂꯥꯎꯅꯕ ꯂꯩꯖꯩ ꯑꯣꯖꯥ ꯑꯊꯧꯕ꯫ ꯈꯨꯠ ꯊꯦꯛꯄꯗ ꯑꯍꯨꯝ ꯃꯔꯤꯗ ꯍꯦꯟꯅ ꯂꯩꯇꯦ ꯃꯅꯤꯄꯨꯔꯒꯤꯗꯃꯛꯇ꯫ ꯂꯤꯁꯤꯄ꯭ꯔꯤꯌꯥꯗꯤ ꯍꯥꯏꯔꯦ ꯍꯧꯖꯤꯛ, "ꯕꯕꯥ, ꯑꯩ ꯑꯃꯨꯛ ꯍꯟꯅ ꯑꯩ ꯃꯅꯤꯄꯨꯔ ꯑꯩ ꯆꯠꯂꯔꯣꯏ꯫" ꯃꯥ ꯇꯤꯀꯦꯠ ꯀꯛꯑ ꯂꯩꯈ꯭ꯔꯦ꯫ ꯅꯍꯥꯟꯃꯨꯛ ꯊꯣꯛꯂꯝꯃꯦ, ꯑꯗꯨꯒ ꯑꯃꯨꯛ ꯇꯥꯡ 8ꯇ ꯊꯣꯛꯂꯛꯀꯗꯕꯅꯦ꯫ "ꯑꯃꯨꯛ ꯍꯟꯅ ꯑꯩ ꯅꯦꯛꯁ ꯃꯟꯊꯀꯤ ꯑꯩ ꯕꯕꯥ ꯑꯩ ꯊꯣꯛꯂꯛꯑꯔꯣꯏ, ꯑꯩ ꯂꯥꯏꯐꯇ ꯑꯩ ꯃꯅꯤꯄꯨꯔ ꯑꯃꯨꯛ ꯍꯟꯅ ꯆꯠꯂꯔꯣꯏ, ꯌꯥꯝꯅ ꯅꯨꯡꯉꯥꯏꯇꯦ ꯇꯧꯔꯤꯁꯦ꯫" ꯃꯥꯅ ꯅꯨꯡꯉꯥꯏꯇꯕ ꯂꯩꯁꯦ, ꯑꯩ ꯐꯣꯟ ꯅꯝꯕꯔꯁꯦ ꯂꯣꯏꯅ ꯄꯕ꯭ꯂꯤꯛꯇ ꯂꯩꯕ ꯉꯥꯛꯇꯅꯤ, ꯑꯗꯨꯝ ꯐꯣꯟ ꯇꯧꯔ ꯍꯥꯏꯕꯤꯕ ꯌꯥꯏ꯫ ꯀꯩꯁꯨ ꯂꯩꯇꯕ, ꯑꯩꯈꯣꯏꯅ ꯊꯃꯣꯏ ꯁꯦꯡꯅ ꯇꯧꯖꯕ ꯊꯕꯛ, ꯑꯩꯈꯣꯏꯒꯤ ꯍꯨꯃꯥꯡ ꯃꯟꯅ ꯁꯥꯖꯕ ꯕꯤꯜꯗꯤꯡ ꯍꯥꯏꯇꯥꯔꯦ꯫ ꯑꯩ ꯌꯨꯝ ꯑꯣꯏꯅꯤꯡꯉ ꯑꯣꯏꯅꯤ, ꯁꯦꯟꯇꯔ, ꯄꯤꯁ ꯁꯦꯟꯇꯔ ꯑꯣꯏꯅꯤꯡꯉ ꯑꯣꯏꯅꯤ, ꯍꯣꯝ ꯑꯣꯏꯅꯤ, ꯑꯗꯨ ꯑꯩꯈꯣꯏꯒꯤ ꯗꯤꯁꯤꯖꯟꯅꯦꯕ, ꯂꯤꯁꯤꯄ꯭ꯔꯤꯌꯥꯒꯤ ꯗꯤꯁꯤꯖꯟꯅꯦꯕ꯫ ꯑꯗꯨꯗ ꯃꯌꯥꯝꯅ ꯅꯩꯅꯕꯤꯗꯧ ꯅꯠꯇꯦꯕ꯫ ꯂꯤꯁꯤꯄ꯭ꯔꯤꯌꯥꯒꯤ ꯏꯟꯀꯝ ꯂꯥꯛꯆꯩ, ꯃꯥꯏ ꯐꯦꯁꯕꯨꯛ, ꯌꯨꯇ꯭ꯌꯨꯕꯇꯒꯤ ꯃꯟꯂꯤ ꯏꯟꯀꯝ 1 ꯂꯥꯈ ꯌꯧꯗ꯭ꯔꯒꯁꯨ ꯑꯗꯨꯝ ꯂꯥꯛꯆꯩ꯫ ꯃꯌꯥꯝꯅ ꯅꯨꯡꯁꯤꯕꯤꯅ ꯚꯤꯗꯤꯑꯣ ꯌꯦꯡꯕꯤꯕꯅ ꯃꯥꯒꯤ ꯊꯥꯒꯤ ꯁꯦꯂꯔꯤ ꯆꯥꯎ ꯄꯤꯛꯄ ꯑꯗꯨꯝ ꯂꯥꯛꯆꯔꯤ, ꯃꯥꯒꯤ ꯊꯕꯛ ꯇꯧꯖꯕꯒꯤ꯫ ꯑꯇꯣꯞ ꯑꯇꯣꯞꯄ ꯃꯥꯒꯤ ꯁ꯭ꯀꯣꯂꯔꯁꯤꯞ ꯀꯩꯀꯥ ꯑꯗꯨꯝ ꯐꯪꯖꯔꯤ꯫ ꯑꯗꯒꯤ ꯃꯥꯅ ꯄ꯭ꯔꯣꯒ꯭ꯔꯥꯝ ꯑꯃ ꯆꯠꯄ ꯃꯇꯝꯗ ꯅꯨꯡꯁꯤꯕꯤꯗꯅ ꯃꯤꯅ 5000 ꯄꯤꯕꯤꯔꯛꯄ ꯌꯥꯎꯏ, 10 ꯄꯤ, 50 ꯄꯤꯕꯤꯔꯛꯄ ꯌꯥꯎꯏ, ꯐꯣꯔꯦꯟ ꯆꯠꯂ ꯂꯥꯈ 2-3 ꯄꯤꯕꯤꯔꯛꯄꯁꯨ ꯑꯗꯨꯝ ꯌꯥꯎꯏ꯫ ꯃꯥꯅ ꯆꯠꯂꯤꯕ ꯈꯨꯗꯤꯡꯒꯤ ꯃꯤꯅ ꯔꯤꯃꯨꯅꯔꯦꯁꯟ ꯍꯥꯏꯅ, ꯑꯣꯅꯔꯦꯔꯤꯌꯝ ꯍꯥꯏꯗꯅ, ꯁꯤ ꯃꯄꯥꯟꯗ ꯑꯣꯖꯥꯁꯤꯡꯅ ꯑꯌꯥꯝꯕ ꯈꯪꯒꯅꯤ꯫ ꯋꯥ ꯑꯃ ꯉꯥꯡꯉꯨꯔꯒꯗꯤ, ꯏꯁꯩ ꯑꯃ ꯁꯛꯎꯔꯗꯤ ꯄꯩꯁꯥ 10,000 ꯐꯪꯕ, 5 ꯐꯪꯕ, ꯑꯗꯨꯃꯥꯏꯅ ꯃꯤꯅ ꯑꯗꯨꯝ ꯇꯧꯕꯤꯔꯛꯄ ꯉꯥꯛꯇꯅꯤ꯫ ꯃꯤꯅ ꯇꯤꯀꯦꯠ ꯅꯨꯡꯀꯦꯠ ꯑꯌꯥꯝꯕ ꯀꯛꯄ ꯉꯥꯛꯇꯅꯤ꯫ ꯇꯉꯥꯏ ꯐꯗꯕ ꯏꯚꯦꯟꯠꯒꯨꯝꯕ ꯇꯉꯥꯏ ꯐꯗꯕꯗ ꯑꯩꯈꯣꯏꯅ ꯃꯌꯥꯝꯒꯤ ꯃꯇꯦꯡ ꯈꯔ ꯂꯧꯖꯕꯅꯤ꯫ ꯑꯗꯨꯁꯨ ꯁꯨꯃꯥꯏꯅ ꯑꯆꯧꯕ ꯊꯧꯗꯥꯡ ꯂꯧꯔꯒ ꯑꯩꯒꯤ ꯐꯦꯃꯤꯂꯤꯅ ꯍꯥꯏꯖ ꯇꯥꯔꯦ, ꯑꯩꯒꯤ ꯏꯆꯥꯅꯨꯄꯤꯅ ꯇꯧꯔꯛꯄꯁꯤꯗ ꯃꯌꯥꯝꯅ ꯌꯥꯝꯅ, ꯀꯩ ꯍꯥꯏꯇꯥꯔꯦ, ꯌꯥꯝ ꯄꯦꯟꯗꯕ, ꯌꯥꯝ ꯁꯥꯎꯅꯤꯡꯉ ꯂꯩꯕꯩ ꯇꯥꯏꯞꯇ ꯍꯥꯏꯇꯥꯔꯦ꯫ ꯄꯥꯎꯖꯦꯟ ꯆꯥꯎꯕꯁꯤꯗꯤ ꯑꯩꯒ ꯊꯥꯏꯅꯗꯒꯤ ꯑꯗꯨꯝ ꯑꯦꯅꯤꯃꯤ ꯑꯣꯏꯔꯒ ꯂꯥꯛꯑꯕꯅꯤ꯫ ꯃꯥꯗꯤ ꯊꯦꯡꯒꯥꯡ ꯀꯌꯥꯗ ꯂꯤꯁꯤꯄ꯭ꯔꯤꯌꯥꯁꯦ ꯑꯗꯨꯝ ꯃꯥꯒꯤ ꯐꯠꯇꯕ ꯍꯨꯜꯂꯒ, ꯑꯩꯒꯤ ꯐꯠꯇꯕ ꯍꯨꯜꯂꯒ ꯃꯥꯁꯦ ꯅꯣꯡꯃꯇ ꯀꯨꯀꯤ ꯑꯃ ꯍꯨꯜꯂꯒ ꯃꯥ ꯄꯥꯎ ꯑꯃ ꯏꯈ꯭ꯔꯕꯕ ꯉꯁꯤ ꯐꯥꯎꯕꯗ? ꯃꯥꯅ ꯖꯔꯅꯦꯂꯤꯁ, ꯁꯦꯅꯤꯌꯔ ꯖꯔꯅꯦꯂꯤꯁꯅꯦ ꯍꯥꯏꯔꯒ ꯉꯁꯤ ꯐꯥꯎꯕꯗ ꯀꯨꯀꯤ ꯑꯃꯒꯤ ꯃꯥꯅ ꯃꯔꯝꯗ ꯇꯥꯔꯒꯦꯠ ꯇꯧꯈ꯭ꯔꯕꯕ? ꯑꯁꯨꯛ ꯆꯥꯎꯕ ꯆꯍꯤ 2 ꯐꯥꯖꯤꯜꯂꯕ ꯂꯥꯟꯁꯤꯗ ꯃꯥꯅ ꯂꯤꯁꯤꯄ꯭ꯔꯤꯌꯥ ꯁꯨꯝ, ꯑꯩ ꯁꯨꯝ ꯇꯥꯔꯒꯦꯠ ꯇꯧꯔꯤꯁꯦ ꯀꯩꯅꯣ? ꯑꯩ ꯍꯧꯈꯤꯕ ꯁꯣꯏꯕꯗꯣ ꯑꯩ ꯑꯦꯛꯁꯦꯞ ꯇꯧꯔꯦ, ꯑꯦꯗꯃꯤꯠ ꯇꯧꯔꯦ꯫ ꯀꯣꯔꯠꯅꯁꯨ ꯀꯦꯁ ꯃꯌꯥꯝ ꯗꯤꯁꯆꯥꯔꯖ ꯇꯧꯈ꯭ꯔꯦ, ꯄꯦꯟꯗꯤꯡ ꯑꯃ ꯑꯅꯤ ꯂꯩꯔꯤ, ꯑꯗꯨ ꯂꯣꯏꯅ ꯇ꯭ꯔꯥꯌꯦꯜ ꯇꯧꯔꯤ꯫ ꯑꯩ ꯂꯥꯜꯂꯝꯃꯦ, ꯑꯩ ꯁꯖꯥꯏ ꯐꯪꯖꯅꯤ, ꯑꯩ ꯏꯁꯥ ꯂꯥꯜꯂꯣ, ꯑꯩ ꯖꯦꯜ ꯂꯩꯔꯨꯔꯦ꯫ ꯑꯗꯩ ꯃꯥꯅ ꯉꯔꯥꯡ ꯍꯥꯏꯕꯗ ꯀꯔꯤ, ꯑꯁ, ꯂꯤꯁꯤꯄ꯭ꯔꯤꯌꯥ ꯐꯦꯁꯕꯨꯛꯁꯦ ꯃꯄꯥꯅ ꯄꯥꯏ꯫ ꯄ꯭ꯔꯥꯏꯝ ꯃꯤꯅꯤꯁꯇꯔ ꯃꯣꯗꯤꯒꯤ ꯐꯦꯁꯕꯨꯛꯇꯨ ꯀꯅꯥꯅ ꯄꯥꯏ ꯄꯥꯟꯅꯒꯗ꯭ꯔꯅꯦ? Licypriya Facebook is official Facebook of Licypriya. ꯃꯥꯒꯤ ꯚꯣꯏꯁꯅꯦ, ꯇ꯭ꯋꯤꯇꯔꯗ ꯂꯤꯁꯤꯄ꯭ꯔꯤꯌꯥꯅ ꯇ꯭ꯋꯤꯠ ꯇꯧꯕꯗꯣ, that is the official statement of Licypriyaꯅꯦ꯫ ꯑꯗꯨ ꯁꯤꯗ ꯀꯩ ꯀ꯭ꯋꯦꯁꯆꯟ ꯔꯥꯏꯁ ꯇꯧꯅꯤꯡꯉꯥꯏ ꯂꯩꯒꯦꯕ? ꯒꯣꯔꯃꯦꯟ ꯏꯟ ꯄꯥꯋꯔ ꯑꯣꯏꯒꯦꯔꯥ, ꯄꯕ꯭ꯂꯤꯛ ꯐꯤꯒꯔ, ꯃꯥꯒꯤ ꯁꯣꯁꯤꯌꯦꯜ ꯃꯤꯗꯤꯌꯥꯗꯤ ꯃꯁꯥꯅ ꯍꯦꯟꯗꯜ ꯇꯧꯗ ꯌꯥꯗꯦ ꯍꯥꯏꯕ ꯂꯩ꯫ ꯁꯦꯂꯦꯕ꯭ꯔꯤꯇꯤ ꯑꯃꯒꯤ, ꯅꯠꯇ꯭ꯔꯒ ꯑꯦꯛꯇꯔ ꯑꯃꯒꯤ, ꯕꯣꯂꯤꯋꯨꯗꯀꯤ, ꯍꯣꯂꯤꯋꯨꯗꯀꯤ ꯐꯦꯁꯕꯨꯛꯁꯦ ꯃꯥ ꯃꯁꯥꯅ ꯄꯥꯏꯗ ꯌꯥꯗꯦ ꯍꯥꯏꯕ ꯂꯩꯕ꯭ꯔꯕ? ꯃꯥꯅ ꯇꯧꯔꯤꯕ ꯑꯦꯛꯇꯤꯚꯤꯇꯤ ꯗꯦꯂꯤ ꯑꯞꯂꯣꯗ ꯇꯧꯕ, ꯑꯩꯈꯣꯏꯅ ꯐꯠꯇꯕ ꯑꯃ ꯑꯞꯂꯣꯗ ꯇꯧꯕ꯭ꯔꯕ ꯉꯁꯤ ꯐꯥꯎꯕꯗ? ꯑꯗꯨ ꯇꯧꯋꯦ ꯍꯥꯏꯗꯤ ꯁ꯭ꯀ꯭ꯔꯤꯟꯁꯣꯠꯇꯣ ꯑꯗꯨ ꯊꯥꯕꯤꯔꯛꯑꯣꯕ꯫ ꯍꯟꯗꯛꯀꯤ ꯇꯥꯒꯤ ꯑꯉꯥꯡꯁꯤ ꯌꯨꯝ ꯁꯥꯕꯩꯗꯣ ꯑꯍꯥꯟꯕꯕꯨ ꯑꯣꯏꯔꯝꯒꯅꯤ ꯑꯩꯈꯣꯏꯅ ꯅꯦꯒꯦꯇꯤꯚꯂꯤ ꯃꯤ ꯑꯃꯒꯤ ꯀ꯭ꯔꯤꯇꯤꯁꯥꯏꯖꯀ ꯇꯧꯕ ꯍꯥꯏꯇꯥꯔꯦ, ꯃꯥ ꯑꯗꯨꯃꯥꯏꯅ ꯐꯣꯟ ꯁ꯭ꯋꯤꯆ ꯑꯣꯐ ꯇꯧꯈ꯭ꯔꯦ ꯈꯣꯠꯈ꯭ꯔꯦ ꯊꯥꯒꯠꯂꯤꯁꯦ꯫ ꯑꯩꯈꯣꯏꯅ ꯑꯔꯥꯟꯕ ꯇꯧꯔꯗꯤ ꯃꯌꯥꯝ ꯄꯨꯊꯣꯛꯄꯤꯔꯣꯕ꯫ ꯅꯪꯅ ꯁꯤ ꯇꯧꯔꯤꯗꯣ ꯂꯥꯜꯂꯦꯅ ꯈꯨꯗꯣꯝꯕꯤ ꯊꯤꯜꯂ ꯇꯥꯛꯄꯤꯌꯣꯕ꯫ ꯃꯌꯥꯝꯅ ꯑꯩ ꯍꯥꯠꯀꯦꯁꯨ ꯍꯥꯠꯄꯤꯌꯨ꯫ ꯂꯤꯁꯤꯄ꯭ꯔꯤꯌꯥꯗ ꯁꯨꯝ ꯇꯥꯏꯅꯕꯩ ꯃꯍꯨꯠꯇ, ꯂꯤꯁꯤꯄ꯭ꯔꯤꯌꯥ ꯃꯃꯤꯡ ꯁꯨꯝ ꯄꯛꯄꯩ ꯃꯍꯨꯠꯇ, ꯅꯣꯏꯅ ꯅꯨꯡꯉꯥꯏꯇ꯭ꯔꯤꯗꯣ ꯑꯩꯉꯣꯟꯗꯅꯦꯕ, ꯅꯠꯇ꯭ꯔꯥ? RK ꯄ꯭ꯔꯗꯛꯁꯟꯅ, ꯄꯥꯎꯖꯦꯟ ꯆꯥꯎꯕꯅ ꯅꯨꯡꯉꯥꯏꯇ꯭ꯔꯤꯁꯦ ꯑꯩꯉꯣꯟꯗꯅꯦꯕ, ꯅꯠꯇ꯭ꯔꯥ? ꯅꯨꯡꯉꯥꯏꯇꯕꯗꯣ ꯑꯩꯉꯣꯟꯗ ꯇꯧꯕꯤꯌꯣꯕ ꯑꯗꯨꯝ꯫ ꯄꯤꯛꯏꯕ ꯑꯉꯥꯡꯁꯦ ꯅꯣꯏꯅ ꯍꯥꯠꯇꯣꯛꯅꯕ ꯍꯣꯠꯅꯕꯗꯣ ꯇꯧꯒꯅꯣꯕ꯫ ꯑꯩꯈꯣꯏ ꯃꯩꯇꯩ ꯃꯆꯥ ꯃꯁꯦꯟ ꯉꯥꯛꯇꯅꯦꯕ꯫ ꯑꯩꯁꯨ ꯑꯩꯒꯤ ꯑꯁꯣꯏꯕꯗꯣ ꯑꯩ ꯑꯦꯗꯃꯤꯠ ꯇꯧꯔꯒ, ꯑꯩꯁꯨ ꯔꯤꯒ꯭ꯔꯦꯠ ꯇꯧꯔꯒ, ꯑꯩꯁꯨ ꯁꯤꯝꯄꯜ ꯍꯝꯕꯜ ꯂꯥꯏꯐ ꯑꯃꯗ ꯗꯨꯀꯥꯟ ꯃꯆꯥ ꯑꯃ ꯐꯝꯕ ꯑꯩꯁꯨ ꯂꯩꯔꯤꯅꯦꯕ꯫ ꯑꯩ ꯍꯨꯔꯥꯜꯂꯨꯅꯦ, ꯑꯩꯕꯨ ꯍꯨꯔꯥꯟꯕ ꯅꯠꯇꯦꯕ꯫ ꯑꯩ ꯋꯥꯟ ꯇꯥꯏꯝ ꯁꯣꯏꯔꯨꯕꯗꯣ ꯑꯩ ꯆꯨꯝꯊꯣꯛꯅꯕ ꯑꯩ ꯏꯁꯥꯁꯦ ꯃꯌꯥꯝꯒꯤ ꯑꯐꯕ ꯊꯕꯛ ꯈꯔ ꯇꯧꯔꯒ, ꯏꯆꯥꯅꯨꯄꯤꯒꯤ ꯃꯥꯅ ꯇꯧꯅꯤꯡꯕ ꯑꯄꯥꯝꯕ ꯃꯥ ꯅꯤꯡꯖꯕꯗꯨꯗ ꯃꯇꯨꯡ ꯏꯜꯂꯒ ꯑꯩꯁꯨ ꯃꯥꯒꯤ ꯅꯤꯡꯕ ꯊꯨꯡꯅꯕ, ꯃꯅꯤꯄꯨꯔ ꯃꯤꯌꯥꯝꯒꯤ ꯁꯦꯕꯥ ꯇꯧꯅꯕ ꯑꯩ ꯇꯧꯒꯦꯅ ꯇꯧꯖꯔꯤꯅꯦꯕ꯫ ꯑꯗꯨꯅ ꯌꯥꯝ ꯅꯨꯡꯉꯥꯏꯇꯦ, ꯁꯨꯃꯥꯏꯅꯒ ꯑꯩꯈꯣꯏꯗ ꯂꯥꯟꯅ ꯁꯨꯝ ꯄꯛꯆꯔꯅꯤ ꯍꯥꯏꯕꯒꯤ ꯃꯇꯥꯒꯨꯝ ꯃꯃꯥꯡꯗ ꯃꯄꯥꯁꯦ ꯍꯨꯔꯥꯟꯈꯤꯕꯅꯤ, ꯃꯄꯥꯁꯦ ꯗꯥꯀꯨ ꯇꯔꯥꯡꯅꯤ, ꯒꯨꯟꯗꯥꯅꯤ ꯍꯥꯏꯕꯒꯤ ꯇꯥꯏꯞꯇ ꯁꯨꯝ ꯍꯟꯖꯟ ꯍꯟꯖꯟꯅ ꯆꯍꯤ 10ꯒꯤ ꯃꯇꯨꯡꯗꯁꯨ ꯄꯨꯊꯣꯛꯄꯤꯔꯛꯄ꯫ ꯌꯦꯡꯉꯨ, ꯁꯤ ꯃꯇꯨꯡꯁꯨ ꯑꯗꯨꯝ ꯇꯧꯔꯛꯈꯤꯅꯤ ꯃꯣꯏ꯫ ꯄꯥꯎꯖꯦꯟ ꯆꯥꯎꯕꯒꯤ ꯃꯊꯧꯁꯦ ꯑꯗꯨꯝ ꯑꯩꯒꯤ ꯃꯔꯝꯗ ꯏꯕ, ꯁꯤ ꯈꯔ ꯈꯛꯇꯅꯤ ꯃꯥꯅ ꯇꯧꯔꯤꯁꯦ꯫ ꯉꯁꯤꯐꯥꯎ ꯀꯨꯀꯤ, ꯃꯥꯅ ꯃꯊꯧꯅꯥ ꯂꯩꯔꯗꯤ ꯀꯨꯀꯤꯅ ꯇꯧꯔꯤꯕ, ꯃꯤꯇꯩ ꯃꯌꯥꯝ ꯍꯥꯠꯂꯤꯕ, ꯖꯤꯔꯤꯒꯤ ꯍꯥꯠꯂꯤ ꯃꯌꯥꯝꯁꯦ ꯏꯕꯤꯔꯛꯑꯣꯕ꯫ ꯃꯥꯕꯨ ꯑꯩꯈꯣꯏ ꯁꯣꯔꯗꯧꯅ ꯐꯣꯇꯣ ꯇꯧꯔ ꯂꯥꯠꯆꯒꯦꯕ, ꯑꯗꯨ ꯊꯥꯡꯃꯩ ꯊꯥꯖꯒꯦꯕ꯫ ꯑꯗꯨꯝꯕꯗꯤ ꯇꯧꯗ꯭ꯔꯒ ꯑꯉꯥꯡ ꯃꯆꯥꯗ ꯁꯨꯝ ꯇꯥꯔꯒꯦꯠ ꯇꯧꯕ ꯁꯤꯗꯤ ꯌꯥꯝꯅ ꯁꯣꯏꯌꯦꯅ ꯂꯧꯏ꯫ ꯃꯌꯥꯝꯅꯁꯨ ꯑꯗꯨꯝ ꯖꯖꯃꯦꯟ ꯇꯧꯕꯤꯌꯨ꯫ ꯑꯩꯅ ꯐꯠꯇꯕ ꯑꯩꯁꯦ ꯑꯗꯨꯝ ꯐꯠꯇꯦꯅ ꯑꯗꯨꯝ ꯈꯟꯕꯤꯔꯁꯨ ꯀꯩꯁꯨ ꯀꯥꯏꯗꯦ꯫ ꯃꯌꯥꯝꯅ ꯑꯩꯅ ꯍꯥꯏꯁꯦ, ꯃꯌꯥꯝꯅ ꯂꯤꯂꯥ ꯁꯥꯟꯅꯩ ꯍꯥꯏꯕꯤꯒꯦꯔꯥ, ꯗ꯭ꯔꯃꯥ ꯁꯥꯟꯅꯩ ꯍꯥꯏꯕꯤꯒꯦꯔꯥ, ꯑꯩꯈꯣꯏꯗꯤ ꯄꯦꯔꯦꯟꯁ ꯑꯃ ꯑꯣꯏꯅ ꯏꯆꯥꯅꯨꯄꯤꯁꯦ ꯍꯨꯟꯗꯣꯛꯄ ꯌꯥꯕ ꯅꯠꯇꯦ꯫ ꯑꯩꯒꯤ ꯔꯦꯁꯄꯣꯟꯁꯤꯕꯤꯂꯤꯇꯤ ꯂꯩ ꯐꯥꯗꯔ ꯑꯃ ꯑꯣꯏꯅ꯫ ꯑꯗꯣ ꯉꯁꯤꯐꯥꯎꯗ ꯑꯩꯈꯣꯏꯅ ꯏꯆꯥꯕꯨ ꯃꯤꯁꯒꯥꯏꯗ ꯇꯧꯕ, ꯃꯤꯌꯥꯝꯒꯤ ꯄꯩꯁꯥ ꯂꯨꯄꯥ ꯑꯃ ꯑꯩꯈꯣꯏꯅ ꯆꯥꯔꯝꯃꯕ, ꯃꯤꯌꯥꯝꯅ ꯐꯥꯁꯤ ꯇꯧꯒꯦꯁꯨ ꯇꯧꯕꯤꯌꯣꯕ, ꯑꯩꯁꯦ ꯍꯥꯠꯀꯦꯁꯨ, ꯅꯣꯡꯃꯩ ꯀꯥꯞꯄ ꯍꯥꯠꯀꯦꯁꯨ ꯍꯥꯠꯄꯤꯌꯣꯕ꯫ ꯀꯥꯟꯆꯤꯄꯨꯔꯗ ꯇꯧꯒꯦꯔꯥ, ꯑꯩ ꯂꯥꯛꯆꯒꯦꯕ, ꯏꯁꯥꯅ ꯀꯪꯂꯥ ꯃꯥꯡ ꯇꯧꯕꯤꯒꯦꯔꯥ꯫ ꯍꯥꯏꯕ ꯌꯥꯔꯦ, ꯃꯃꯥꯡꯗ ꯑꯩꯒꯤ ꯑꯁꯣꯏꯕ ꯈꯔ ꯂꯩꯈ꯭ꯔꯦ ꯍꯥꯏꯅ ꯇꯧꯕ꯫ ꯑꯩꯅ ꯇꯧꯔꯝꯃꯤꯕ, ꯑꯩꯅ ꯄꯩꯁꯥ ꯗ꯭ꯌꯨ ꯇꯥꯈꯤꯕꯗꯣ 2013-14ꯗ ꯀꯅꯥꯒꯤꯗꯃꯛꯇꯅꯣꯕ? ꯑꯗꯨꯁꯨ ꯑꯩ ꯒꯨꯗ ꯏꯟꯇꯦꯟꯁꯟꯗ ꯇꯧꯕꯅꯦꯕ꯫ ꯑꯩ ꯄ꯭ꯔꯣꯒ꯭ꯔꯥꯝ ꯈꯔ ꯁꯤꯜꯂꯤ, ꯏꯟꯇꯔꯅꯦꯁꯅꯦꯜ ꯄ꯭ꯔꯣꯒ꯭ꯔꯥꯝ ꯉꯥꯛꯇꯅꯤ꯫ ꯃꯅꯤꯄꯨꯔꯗ ꯐꯣꯔꯦꯅꯔ ꯑꯗꯨꯛ ꯌꯥꯝꯅ ꯄꯨꯔꯛꯄ, ꯐꯣꯔꯦꯅꯔ ꯃꯅꯤꯄꯨꯔ ꯍꯤꯁꯇ꯭ꯔꯤꯗ ꯂꯩꯈ꯭ꯔꯕ ꯗꯦꯂꯤꯒꯦꯠ ꯃꯌꯥꯝ ꯑꯃ ꯄꯩꯁꯥ ꯄꯤꯗꯅ, ꯁꯉꯥꯏ ꯐꯦꯁꯇꯤꯚꯦꯜ ꯃꯌꯥꯝ ꯂꯥꯛꯏꯀꯣ, ꯑꯗꯨꯗꯤ ꯇꯤꯀꯦꯠ ꯀꯛ ꯈꯣꯠꯂꯒ ꯒꯣꯔꯃꯦꯟꯅ ꯃꯌꯥꯝ ꯁ꯭ꯄꯣꯟꯁꯔ ꯇꯧꯔ ꯇꯧꯕꯅꯤ꯫ ꯁꯤꯗꯤ ꯚꯣꯂꯨꯟꯇꯔꯤ ꯂꯥꯛꯄ ꯉꯥꯛꯇꯅꯤ꯫ ꯀꯟꯐꯔꯦꯟꯁ ꯌꯨꯠꯀꯤ ꯄ꯭ꯔꯣꯒ꯭ꯔꯥꯝ, ꯑꯩꯅ ꯏꯝꯐꯥꯜꯗꯒ ꯏꯟꯇꯔꯅꯦꯁꯅꯦꯜ ꯌꯨꯠꯀꯤ ꯄ꯭ꯔꯣꯒ꯭ꯔꯥꯝ ꯐꯣꯔꯦꯅꯔ ꯃꯌꯥꯝ ꯀꯟꯇ꯭ꯔꯤ ꯃꯌꯥꯝꯗꯒꯤ ꯂꯥꯛꯑꯒ ꯇꯧꯕꯤꯕꯁꯦ꯫ ꯑꯗꯨ ꯐꯠꯇꯕ ꯑꯣꯜꯂꯦ꯫ ꯑꯩ ꯃꯤꯒꯤ ꯄ꯭ꯔꯣꯒ꯭ꯔꯥꯝ ꯁꯤꯟꯖꯤꯜꯂꯦ, ꯄꯩꯁꯥ ꯀꯥꯏꯔꯛꯇ꯭ꯔꯦ꯫ ꯗ꯭ꯌꯨ ꯃꯌꯥꯝ ꯆꯠꯇꯅ ꯑꯩ ꯑꯉꯥꯎꯕ ꯑꯋꯥꯕ ꯇꯥꯔꯦ꯫ ꯖꯦꯜꯗꯕꯨ ꯆꯪꯉꯦ ꯑꯩꯁꯦ, ꯍꯨꯔꯥꯟꯕ ꯇꯥꯔꯦ꯫ ꯃꯌꯥꯝ ꯊꯕꯛ ꯁꯨꯃꯤꯟꯅꯔꯤꯕ ꯀꯥꯡꯕꯨꯁꯨ ꯑꯋꯥꯕ ꯇꯥꯃꯤꯟꯅꯈꯤꯕ꯫ ꯑꯩ ꯕꯦꯁꯇ ꯑꯩ ꯍꯣꯠꯅꯈꯤꯕ, ꯑꯩ ꯉꯝꯅ ꯉꯝꯅꯕ꯫ ꯑꯩꯅ ꯀꯦꯐꯦ ꯑꯃ ꯇꯧꯔꯝꯃꯤ, ꯇꯧꯕ ꯄꯣꯔꯣꯝꯄꯥꯠꯇ ꯑꯩ ꯍꯣꯏ ꯕꯟꯗꯥꯟ ꯊꯝ ꯈꯣꯠꯇꯅ ꯇꯧꯋꯦꯅ꯫ ꯑꯗꯨꯁꯨ ꯑꯗꯨꯝ ꯍꯟꯖꯟ ꯍꯟꯖꯟꯅ ꯃꯃꯥꯡꯗ ꯑꯗꯨꯝ ꯇꯧ, ꯀꯦꯁꯇ ꯑꯗꯨꯝ ꯀꯣꯔꯠꯇꯁꯨ ꯀꯩꯅꯣ ꯑꯣꯏꯅꯁꯨ ꯂꯩꯔꯤꯕ꯫ ꯑꯗꯨꯝ ꯄꯟ ꯄꯟꯗꯅ ꯁꯨꯝ ꯍꯧꯈꯤꯕꯗ ꯑꯩꯈꯣꯏꯁꯨ ꯌꯥꯁꯤꯟꯅꯕ ꯂꯣꯏꯁꯤꯟꯅꯅꯕ ꯀꯟꯅ ꯇꯧꯅꯔꯤꯕ ꯃꯅꯨꯡꯁꯤꯗ꯫ ꯁꯤꯅꯤ, ꯁꯤꯅꯤ, ꯀꯩꯁꯨ ꯐꯠꯇꯕ ꯅꯦꯒꯦꯇꯤꯚ ꯏꯟꯇꯦꯟꯁꯟ ꯑꯝꯇ ꯇꯧꯅꯕ ꯅꯠꯇꯦ ꯈꯣꯠꯇꯦ, ꯄꯩꯁꯥꯗꯣ ꯁꯨꯃꯥꯏꯅ ꯅꯪꯅꯗꯕꯩ ꯈꯔ ꯂꯧꯊꯣꯛ ꯂꯧꯁꯤꯟ ꯇꯧꯅꯔꯨꯕꯅꯤ ꯈꯣꯠꯄꯅꯤ, ꯈꯔ ꯄꯥꯋꯔꯐꯨꯜ ꯇꯧꯕ ꯀꯥꯡꯕꯨꯅ ꯈꯔ ꯑꯦꯛꯁꯟ ꯇꯧꯔꯛꯄꯩ ꯋꯥꯅꯤ꯫ ꯑꯗꯨꯃꯥꯏꯅ ꯑꯩꯈꯣꯏꯁꯨ ꯍꯧꯈꯤꯕ 10 ꯌꯔꯁ ꯕꯦꯛꯀꯤ ꯋꯥꯔꯤꯁꯤꯡꯗꯣ ꯁꯨꯝ ꯍꯟꯖꯟ ꯍꯟꯖꯟꯅ ꯑꯗꯨꯝ ꯔꯣꯜ ꯕꯦꯛ ꯇꯧꯔꯒ, ꯂꯤꯁꯤꯄ꯭ꯔꯤꯌꯥꯒꯤ ꯑꯁꯣꯏꯕ ꯊꯤꯕꯗ ꯐꯪꯗ꯭ꯔꯕꯅꯤꯅ ꯃꯄꯥꯒꯤ ꯑꯁꯣꯏꯕꯗ ꯁꯨꯝ ꯍꯟꯖꯟ ꯍꯟꯖꯟꯅ ꯄꯣꯏꯟ ꯑꯥꯎꯠ ꯇꯧ, ꯁꯨꯝ ꯀꯩ ꯍꯥꯏꯇꯥꯔꯦ, ꯁꯨꯝ ꯊꯤꯜꯂꯒ ꯇꯧꯔꯒ ꯑꯉꯥꯡꯒꯤ ꯃꯤꯡꯆꯠ ꯊꯤꯅ ꯇꯧꯕꯗꯨ ꯇꯧꯕꯤꯅꯨ꯫ ꯂꯩꯕꯥꯛ ꯃꯤꯌꯥꯝꯅ ꯑꯗꯨꯝ ꯗꯤꯁꯤꯖꯟ ꯂꯧꯕꯤꯌꯨ꯫ ꯑꯩꯅ ꯐꯠꯇꯕ ꯑꯔꯥꯟꯕ ꯑꯃ ꯇꯧꯔꯝꯃꯦ ꯍꯥꯏꯔꯗꯤ ꯑꯗꯨꯝ ꯈꯨꯗꯣꯝ ꯊꯤꯜꯂ ꯇꯥꯛꯄꯤꯌꯨ꯫ ꯃꯥ ꯑꯉꯥꯡꯗꯨꯅ ꯊꯕꯛ ꯁꯨꯕꯗ ꯁꯣꯏꯔꯤꯕ, ꯑꯩꯅ ꯉꯁꯤ ꯂꯨꯄꯥ ꯂꯥꯈ 2-3 ꯈꯨꯠꯁꯨꯃꯟꯒꯤ ꯇꯣꯛꯈ꯭ꯔꯣ, ꯃꯥ ꯔꯤꯂꯤꯐꯇ ꯂꯩꯕꯅꯤ ꯍꯥꯏꯕꯁꯨ ꯈꯪꯉꯤ꯫ ꯑꯩꯅ ꯑꯗꯨꯒꯤꯗꯃꯛꯇ ꯃꯣꯏꯒꯤ ꯑꯅꯥ ꯑꯌꯦꯛ ꯇꯧꯕꯅ ꯃꯇꯦꯡ ꯑꯗꯨꯝ ꯄꯥꯡꯉ ꯂꯥꯛꯏꯅꯤ꯫ ꯃꯥꯅ ꯍꯥꯏꯕꯗ, "ꯇꯥꯃꯣ, ꯁꯤꯒꯤ ꯃꯇꯦꯡ ꯄꯥꯡꯕꯤꯌꯨ" ꯍꯥꯏꯕꯗ, "ꯁꯤ ꯑꯉꯥꯡꯁꯦ ꯅꯥ ꯂꯩꯔꯦ" ꯍꯥꯏꯕꯗ ꯑꯩꯅ ꯆꯠꯂꯒ ꯑꯗꯨꯝ ꯇꯧꯕꯤꯕ ꯉꯥꯛꯇꯅꯤ꯫ ꯃꯥꯒꯤ ꯊꯕꯛ ꯏꯪꯈꯥꯡ ꯊꯥ 6ꯁꯦ ꯂꯦꯞꯇꯅ, ꯊꯥ 4-5ꯁꯦ ꯍꯥꯏꯇꯥꯔꯦ, ꯊꯕꯛ ꯃꯌꯥꯝ ꯑꯣꯔꯗꯔ ꯂꯧꯔꯒ ꯄꯤꯕꯤꯕꯒ ꯃꯥ ꯁꯨꯔꯒ ꯃꯥꯁꯨ ꯍꯤꯡꯖꯔꯤꯅꯤ꯫ ꯑꯩꯅ ꯃꯉꯣꯟꯗ, ꯃꯥꯕꯨ ꯁꯦꯝꯕꯤꯕ ꯃꯉꯣꯟꯗ ꯑꯩꯅ ꯃꯥꯕꯨ ꯃꯤꯅꯝꯒꯗꯧ ꯅꯠꯇꯦ꯫ ꯑꯩ ꯃꯤ ꯃꯌꯥꯝ ꯃꯇꯦꯡ ꯄꯥꯡꯉꯤ꯫ ꯊꯥꯒꯠꯄꯗꯤ ꯂꯤꯁꯤꯄ꯭ꯔꯤꯌꯥꯅ ꯆꯠꯂꯒ ꯃꯇꯦꯡ ꯄꯥꯡꯕ ꯈꯔꯗꯨ ꯈꯛꯇꯅꯤ ꯊꯥꯒꯠꯂꯤꯁꯦ꯫ ꯑꯩꯈꯣꯏꯅ ꯆꯠꯂ ꯄꯥꯡꯉꯨꯕꯁꯤꯡꯗꯤ ꯀꯅꯥꯝ ꯊꯥꯒꯠꯄ ꯅꯠꯇꯦ꯫ ꯑꯗꯨꯝ ꯃꯤꯌꯥꯝꯅꯗꯤ ꯈꯪꯉꯤ, ꯑꯩꯈꯣꯏꯅ ꯆꯠꯂꯨꯀꯥꯟꯗ ꯆꯦꯟꯖꯜꯂꯛꯑꯦ, "ꯏꯕꯨꯡꯉꯣꯅ ꯑꯩꯒꯤ ꯊꯋꯥꯏ ꯀꯟꯈꯤꯕꯅꯤ, ꯏꯕꯨꯡꯉꯣꯅ ꯀꯣꯚꯤꯗ ꯃꯇꯝꯗ ꯃꯇꯦꯡ ꯄꯥꯡꯕꯤꯈꯤꯕꯅꯤ"꯫ ꯃꯤꯠꯇꯒꯤ ꯄꯤ ꯇꯥꯕ ꯑꯩꯈꯣꯏ ꯈꯪꯍꯧꯗꯦ꯫ ꯑꯗꯨꯕꯨ ꯑꯩꯈꯣꯏ ꯌꯥꯝꯅ, ꯀꯩ ꯍꯥꯏꯇꯥꯔꯦ, ꯁꯨꯝ ꯑꯗꯨ RK ꯄ꯭ꯔꯗꯛꯁꯟꯒꯤꯁꯦ ꯑꯩꯈꯣꯏꯅ, ꯃꯥꯅ 2022ꯗ ꯑꯩ ꯐꯥꯕ ꯃꯇꯝꯗ ꯍꯥꯏꯇꯥꯔꯦ, ꯃꯥꯅ ꯂꯤꯁꯤꯄ꯭ꯔꯤꯌꯥꯒꯤ ꯃꯔꯨꯝꯗ ꯀꯅꯥ ꯀꯔꯅꯖꯤꯠ ꯀꯩꯅꯣ ꯇꯧꯔꯒ ꯑꯩꯒꯤ ꯃꯤꯡꯒ ꯇꯧꯔꯒ ꯃꯥꯅ ꯐꯣꯇꯣ ꯑꯩꯒꯤ ꯃꯔꯝꯗ ꯍꯨꯜꯂꯒ ꯉꯥꯡꯉꯦ ꯍꯥꯏꯇꯥꯔꯦ꯫ ꯉꯥꯡꯕꯗꯨꯗ ꯂꯤꯁꯤꯄ꯭ꯔꯤꯌꯥꯒꯤ ꯃꯥꯏꯅꯔ ꯑꯣꯏꯔꯤꯉꯩꯒꯤ, ꯑꯉꯥꯡ ꯑꯣꯏꯔꯤꯉꯩꯒꯤ ꯐꯣꯇꯣ ꯚꯤꯗꯤꯑꯣ ꯃꯌꯥꯝ ꯑꯃ, ꯀꯣꯄꯤꯔꯥꯏꯠ ꯑꯩꯈꯣꯏ ꯏꯁꯥꯒꯤꯁꯨ ꯑꯣꯏꯕ ꯐꯣꯇꯣꯁꯦ, ꯑꯩꯈꯣꯏꯅ ꯀꯥꯞꯆꯕ ꯉꯥꯛꯇꯁꯨ ꯑꯣꯏꯕ, ꯑꯣꯔꯤꯖꯤꯅꯦꯜ ꯐꯨꯇꯦꯖ, ꯀꯩꯝꯇ ꯄꯔꯃꯤꯁꯟꯁꯨ ꯂꯧꯗꯅ ꯑꯉꯥꯡꯒꯤ ꯃꯥꯏꯅꯔꯒꯤ ꯐꯣꯇꯣꯁꯦ ꯍꯦꯛꯇ ꯁꯤꯖꯤꯟꯅꯕ ꯃꯦꯗꯤꯌꯥꯅ ꯌꯥꯗꯦꯕ, ꯄꯦꯔꯦꯟꯁ ꯀꯣꯟꯁꯦꯟ꯫ ꯍꯥꯏꯗꯤ ꯂꯤꯁꯤꯄ꯭ꯔꯤꯌꯥꯅ BBCꯗ ꯏꯟꯇꯔꯅꯦꯁꯅꯦꯜ ꯃꯦꯗꯤꯌꯥꯁꯤꯡꯅ ꯉꯥꯡꯉ ꯐꯣꯇꯣ ꯌꯥꯎꯔꯤꯁꯦ ꯑꯩꯈꯣꯏ ꯄꯦꯔꯦꯟꯁꯇ ꯀꯣꯟꯁꯦꯟ ꯂꯣꯏ ꯂꯧꯏ ꯉꯥꯛꯇꯅꯦꯕ꯫ ꯁꯤ ꯄ꯭ꯔꯣꯐꯦꯁꯅꯦꯜ ꯖꯔꯅꯦꯂꯤꯖꯝꯅꯦꯕ, ꯏꯊꯤꯀꯦꯜ ꯖꯔꯅꯦꯂꯤꯖꯝ ꯀꯧꯋꯦꯕ ꯁꯤꯁꯦ꯫ ꯃꯣꯏꯅ ꯀꯩꯝꯇ ꯌꯥꯎꯗꯕꯤꯗ ꯇꯧꯕꯗꯣ ꯂꯤꯁꯤꯄ꯭ꯔꯤꯌꯥꯅ ꯚꯤꯗꯤꯑꯣꯗꯣ ꯊꯦꯡꯅꯔꯨꯗꯦ, "ꯕꯕꯥ, ꯁꯤ ꯅꯨꯡꯉꯥꯏꯇꯦ ꯈꯣꯠꯇꯦꯅ" ꯃꯥꯅ ꯇꯧꯕꯗꯩ ꯂꯤꯒꯦꯜ ꯅꯣꯇꯤꯁ ꯇꯧꯅ ꯏꯃꯦꯜꯗ ꯑꯩꯈꯣꯏꯅ ꯊꯥꯏ꯫ ꯊꯥꯔꯒ ꯑꯩꯈꯣꯏ ꯀꯣꯔꯠꯇ ꯀꯦꯁ ꯑꯣꯏꯅ, ꯀ꯭ꯔꯤꯃꯤꯅꯦꯜ ꯀꯦꯁ ꯑꯣꯏꯅ ꯐꯥꯏꯜ ꯇꯧꯔꯒ ꯃꯥꯏ ꯀꯟꯇꯦꯟꯗꯣ ꯔꯤꯃꯨꯚ ꯇꯧꯅꯕ ꯑꯩꯈꯣꯏ ꯃꯥꯏ ꯅꯣꯇꯤꯁ ꯊꯥꯏ꯫ ꯑꯗꯨꯅ RK production ꯌꯥꯝ ꯅꯨꯡꯉꯥꯏꯇꯅ ꯂꯩꯕ ꯃꯇꯝꯅꯦꯕ꯫ ꯊꯥꯔꯤꯕ ꯅꯣꯇꯤꯁꯇꯣ ꯂꯤꯒꯦꯜꯒꯤꯗꯣ ꯗꯤꯁꯦꯝꯕꯔ ꯇꯥꯡ 7ꯇ ꯊꯥꯏ꯫ ꯃꯌꯥꯝꯅ ꯌꯦꯡꯅꯤꯡꯉꯁꯨ ꯀꯣꯄꯤꯗꯣ ꯑꯗꯨꯝ ꯑꯩꯈꯣꯏꯗ ꯂꯩꯀꯣ꯫ ꯊꯥꯔꯤꯕ ꯑꯗꯨ ꯃꯣꯏ ꯍꯧꯖꯤꯛꯐꯥꯎ ꯂꯧꯊꯣꯛꯇꯦ ꯀꯣ, ꯃꯋꯥ ꯂꯧꯗꯦ ꯍꯥꯏꯕꯒꯤ ꯇꯥꯏꯞꯇ꯫ ꯑꯩꯈꯣꯏꯅ ꯍꯥꯏꯗꯤ ꯑꯉꯥꯡꯗꯨꯗꯤ ꯀꯩꯝꯇ, ꯃꯄꯥ ꯐꯠꯇꯦ ꯍꯥꯏꯔꯒꯁꯨ ꯑꯉꯥꯡꯗꯨꯗꯤ ꯀꯩꯝ ꯏꯟꯚꯣꯜꯕ ꯇꯧꯕ ꯃꯔꯝ ꯂꯩꯇꯦꯗꯅꯀꯣ꯫ ꯑꯗꯣ ꯑꯉꯥꯡꯗꯨꯒꯤ ꯐꯣꯇꯣ ꯚꯤꯗꯤꯑꯣ ꯁꯤꯖꯤꯟꯅꯕꯒꯤ ꯑꯥꯔꯊꯗꯣ ꯀꯔꯤꯒꯤꯅꯣ ꯍꯥꯏꯕꯒꯤ ꯀꯣꯏꯁꯟꯗꯨꯅꯤ꯫ ꯂꯤꯁꯤꯄ꯭ꯔꯤꯌꯥꯗꯤ ꯍꯧꯖꯤꯛ ꯊꯥꯏꯅ ꯃꯩꯇꯩꯂꯣꯟ ꯍꯩꯇꯦ, ꯃꯩꯇꯩꯂꯣꯟꯕꯨ ꯊꯣꯛꯇꯕ ꯉꯥꯡꯉꯦ꯫ ꯑꯗꯨꯗꯤ ꯑꯃ ꯅꯣꯏꯅ ꯃꯌꯥꯝꯅ ꯄꯤꯛꯏꯉꯩꯗ ꯁꯨꯝ ꯎꯕꯗꯨꯅꯤ꯫ ꯍꯧꯖꯤꯛꯇꯤ ꯃꯩꯇꯩꯂꯣꯟ ꯐ꯭ꯂꯨꯋꯦꯟꯠꯂꯤ ꯉꯥꯡꯕ ꯑꯗꯨꯝ ꯍꯩꯔꯦ꯫ ꯑꯗꯨꯝ ꯃꯥ ꯗꯤꯕꯦꯠ ꯇꯧꯁꯤ꯫ ꯖꯔꯅꯦꯂꯤꯁ ꯃꯌꯥꯝ ꯏꯟꯇꯔꯚ꯭ꯌꯨ ꯂꯧꯔꯤꯗꯨꯕꯨ ꯑꯩꯅ ꯄ꯭ꯔꯣꯝ ꯇꯧꯕ꯭ꯔꯣ? ꯏꯟꯇꯔꯅꯦꯁꯅꯦꯜ ꯀꯟꯐꯔꯦꯟꯁ ꯃꯌꯥꯝ ꯆꯠꯂꯤꯗꯨꯕꯨ ꯑꯩ ꯌꯥꯎꯕ꯭ꯔꯣ? ꯃꯃꯥꯒ ꯆꯠꯄ ꯉꯥꯛꯇꯅꯤ꯫ ꯃꯃꯥꯁꯨ ꯏꯪꯂꯤꯁ ꯍꯤꯟꯗꯤ ꯌꯥꯝ ꯀꯟꯅ ꯍꯩꯕꯁꯨ ꯅꯠꯇꯦ꯫ ꯂꯤꯁꯤꯄ꯭ꯔꯤꯌꯥꯅ ꯃꯃꯥꯒ, ꯃꯃꯥꯅ ꯃꯆꯥ ꯁꯦꯟꯅꯧ ꯊꯥꯔꯒ ꯂꯤꯁꯤꯄ꯭ꯔꯤꯌꯥꯅ ꯃꯃꯥ ꯁꯦꯟꯅꯔꯒ ꯆꯠꯂꯤꯅꯤ꯫ ꯃꯁꯥꯒꯤ ꯃꯦꯆꯨꯔꯤꯇꯤ ꯑꯦꯇꯦꯟ ꯇꯧꯔꯕ ꯍꯥꯏꯇꯥꯔꯦ꯫ ꯀꯟꯇ꯭ꯔꯤ 40-50 ꯆꯠꯂꯕ ꯑꯉꯥꯡꯅꯤ꯫ ꯑꯗꯩꯗ ꯑꯁ ꯃꯄꯥꯅ ꯈꯨꯠꯂꯥꯏ ꯑꯣꯏꯅ ꯁꯤꯖꯤꯟꯅꯩ ꯁꯨꯝ ꯍꯥꯏꯕꯗꯨꯗꯤ ꯁꯨꯝ, ꯑꯗꯨꯗꯤ ꯅꯣꯏ ꯋꯥꯏꯈꯨ ꯀꯜꯆꯔ ꯍꯥꯏꯒꯗ꯭ꯔꯥ, ꯍꯥꯠꯇꯣꯛꯅꯕ ꯍꯣꯠꯅꯕ ꯆꯞ ꯃꯥꯟꯅꯩꯕꯀꯣ꯫ ꯑꯗꯣ ꯂꯤꯁꯤꯄ꯭ꯔꯤꯌꯥꯗꯤ ꯍꯥꯏꯅꯤ, ꯃꯅꯤꯄꯨꯔꯗ ꯊꯕꯛ ꯇꯧꯗ꯭ꯔꯒꯁꯨ ꯃꯄꯥꯟꯗ ꯃꯥꯗꯤ ꯅꯦꯁꯅꯦꯜ ꯏꯟꯇꯔꯅꯦꯁꯅꯦꯜ ꯂꯦꯚꯦꯜ ꯑꯗꯨꯝ ꯇꯧꯔꯨꯕ ꯌꯥꯏ꯫ ꯍꯥꯟꯅꯁꯨ ꯇꯧꯔ ꯂꯥꯛꯏꯀꯣ, ꯃꯅꯤꯄꯨꯔꯗꯤ ꯀꯣꯟꯅ ꯂꯥꯛꯆꯕꯅꯦ ꯑꯩꯈꯣꯏꯅ꯫ ꯑꯗꯨꯝ ꯃꯥꯗꯤ ꯑꯗꯨꯝ ꯃꯥꯒꯤ ꯄ꯭ꯂꯦꯠꯐꯣꯝ ꯑꯃ, ꯋꯥꯜ ꯑꯃ ꯂꯥꯟꯊꯣꯛꯈ꯭ꯔꯃꯤꯅ, ꯃꯥꯒꯤ ꯁ꯭ꯇꯦꯇꯁ ꯑꯃ ꯂꯩꯖꯔꯕꯅꯤꯅ ꯃꯥꯒꯤꯗꯤ ꯑꯗꯨꯝ ꯇꯧꯈꯤꯅꯤ, ꯆꯠꯈꯤꯅꯤ꯫ ꯑꯗꯨꯕꯨ ꯃꯥꯡꯖꯔꯤꯁꯤꯗꯤ ꯃꯥꯅ ꯇꯧꯅꯤꯡꯉꯤꯕ ꯀꯟꯇ꯭ꯔꯤꯕ꯭ꯌꯨꯁꯟ ꯈꯔ, ꯃꯥ ꯇꯧꯗ꯭ꯔꯁꯨ ꯌꯥꯏ ꯍꯥꯏꯕ ꯒ꯭ꯔꯨꯞꯁꯨ ꯑꯗꯨꯝ ꯊꯣꯛꯂꯛꯀꯅꯤ꯫ ꯂꯤꯁꯤꯄ꯭ꯔꯤꯌꯥ, ꯅꯪꯅ ꯀꯩꯝ ꯇꯧꯕꯤꯗ꯭ꯔꯁꯨ ꯌꯥꯏ ꯑꯩꯈꯣꯏ ꯃꯅꯤꯄꯨꯔꯅ ꯍꯥꯏꯕꯁꯨ ꯋꯥꯈꯜ ꯆꯦꯟꯕ ꯈꯔꯁꯨ ꯑꯗꯨꯝ ꯂꯩꯔꯝꯒꯅꯤ꯫ ꯑꯗꯨꯅ ꯃꯤ ꯃꯤꯒꯤ ꯋꯥꯈꯜ ꯇꯥꯔꯦ꯫ ꯑꯗꯨꯕꯨ ꯃꯥꯡꯖꯔꯤꯁꯤꯗꯤ ꯑꯩꯈꯣꯏꯒꯤ ꯏꯃꯥ ꯂꯩꯕꯥꯛꯁꯤꯒꯤ ꯑꯣꯏꯒꯅꯤ ꯍꯥꯏꯁꯦ ꯑꯩ ꯈꯜꯂꯤ꯫ ꯑꯩꯈꯣꯏꯅ ꯁꯣꯏꯈꯤꯕ ꯂꯥꯟꯈꯤꯕ ꯌꯥꯎꯔꯒꯁꯨ ꯃꯌꯥꯝꯅ ꯑꯗꯨꯝ ꯇꯥꯛꯄꯤꯔꯣ, ꯑꯩꯈꯣꯏ ꯆꯨꯝꯊꯣꯛꯆꯒꯦ꯫ ꯑꯗꯨꯝ ꯍꯥꯏꯕꯤꯔꯛꯑꯣ ꯍꯥꯏꯇꯥꯔꯦ꯫ ꯑꯩꯒꯤ ꯍꯧꯈꯤꯕꯗꯨꯗꯤ ꯁꯨꯝ ꯄꯨꯊꯣꯛꯄꯤꯔꯅꯨ꯫ ꯍꯧꯈꯤꯕꯗ ꯁꯨꯝ ꯆꯍꯤ 5ꯒꯤ ꯃꯇꯨꯡꯁꯨ ꯁꯨꯝ ꯄꯨꯊꯣꯔꯛꯀꯗꯣꯔꯤꯕ, 10ꯒꯤ ꯃꯇꯨꯡꯁꯨ ꯑꯉꯥꯡꯁꯤꯅ ꯍꯌꯦꯡ ꯆꯍꯤ ꯌꯧꯔ ꯃꯇꯨꯡ ꯍꯅꯨꯔꯕꯁꯨ ꯁꯨꯝ ꯄꯨꯊꯣꯛꯇꯣꯏꯔꯕ ꯃꯃꯥ ꯃꯄꯥꯗꯣ ꯑꯗꯨꯅꯦ ꯑꯗꯥꯅꯦꯅ꯫ ꯑꯗꯨꯅꯗꯤ ꯑꯩꯈꯣꯏ ꯏꯃꯥ ꯂꯩꯕꯥꯛꯁꯦ ꯃꯥꯡꯗ ꯆꯪꯁꯤꯟꯕ ꯉꯝꯃꯣꯏ ꯃꯌꯥꯝ꯫ ꯑꯗꯩ ꯑꯃꯨꯛ ꯄꯥꯕꯤꯟꯆꯥꯎꯅ ꯍꯥꯏꯕꯗ ꯂꯤꯁꯤꯄ꯭ꯔꯤꯌꯥ ꯃꯄꯥꯅ ꯖꯦꯜ ꯂꯩꯕ ꯐꯥꯔꯤꯉꯩ ꯃꯇꯝꯗ ꯐꯦꯁꯕꯨꯛ ꯄꯥꯏꯗꯦ꯫ ꯌꯥꯝ ꯅꯣꯛꯅꯤꯡꯉꯤꯀꯣ ꯍꯥꯏꯕꯗꯣ꯫ ꯃꯥ ꯑꯗꯨ ꯂꯤꯁꯤꯄ꯭ꯔꯤꯌꯥꯅ ꯐꯦꯁꯕꯨꯛ ꯄꯥꯏꯗꯕꯗꯣ, ꯑꯩꯁꯦ ꯗꯤꯜꯂꯤꯗ ꯐꯥꯕ ꯂꯥꯛꯑꯦ, ꯄꯣꯔꯣꯝꯄꯥꯠ ꯄꯨꯂꯤꯁꯅ, ꯑꯗꯒꯤ ꯗꯤꯜꯂꯤ ꯄꯨꯂꯤꯁꯀꯤ ꯂꯥꯛꯑꯒ꯫ ꯁꯤ ꯂꯣꯏ ꯄꯕ꯭ꯂꯤꯛ ꯗꯣꯃꯦꯟꯗ ꯂꯩꯕ ꯉꯥꯛꯇꯅꯤ꯫ ꯐꯥ ꯂꯥꯛꯄ ꯃꯇꯝꯗ ꯍꯥꯏꯌꯦꯕ, ꯑꯗꯨꯗ ꯅꯣꯏ ꯐꯦꯁꯕꯨꯛ ꯑꯝꯇ ꯄꯥꯏꯕ ꯌꯥꯔꯣꯏ, ꯁꯣꯁꯤꯌꯦꯜ ꯃꯦꯗꯤꯌꯥ ꯄꯥꯏꯕ ꯌꯥꯔꯣꯏ, ꯅꯣꯏ ꯅꯄꯥ ꯐꯥꯈ꯭ꯔꯦ, ꯅꯪ ꯀꯩꯝꯇ ꯃꯌꯥꯝꯗ ꯑꯄꯤꯜ ꯇꯧꯕꯁꯨ ꯌꯥꯔꯣꯏ, ꯏꯔꯥꯡ ꯁꯥꯒꯠꯄꯁꯨ ꯌꯥꯔꯣꯏ꯫ ꯑꯗꯣ ꯃꯣꯏꯅ ꯑꯩꯈꯣꯏꯒꯤ ID password ꯍꯥꯏꯇꯥꯔꯦ, ꯐꯦꯁꯕꯨꯛꯀꯤ, ꯇ꯭ꯋꯤꯇꯔꯒꯤ ꯂꯣꯏ ꯂꯧꯔꯒ ꯃꯣꯏꯅ ꯀꯟꯇ꯭ꯔꯣꯜ ꯇꯧꯕ ꯍꯥꯏꯇꯥꯔꯦ, ꯑꯩ ꯐꯥꯔꯤꯉꯩ ꯄꯦꯔꯣꯠꯁꯦ ꯍꯥꯏꯇꯥꯔꯦ꯫ ꯑꯗꯒꯤ ꯑꯩ ꯊꯣꯛꯂꯒ ꯕꯦꯜ ꯐꯪꯉ ꯃꯇꯨꯡꯗ ꯑꯃꯨꯛ ꯄꯥꯏꯔꯛꯄꯅꯦꯕ꯫ ꯁꯤꯗꯩꯗ ꯑꯩꯅ ꯄꯥꯏꯔꯝꯕꯩ ꯈꯨꯗꯝꯅꯤ ꯀꯥꯏ ꯍꯥꯏꯔꯒ ꯈ꯭ꯋꯥꯡꯖꯤꯟꯆꯥꯎꯕꯅ ꯊꯥ ꯃꯁꯤꯡꯒ ꯃꯈꯨꯠ ꯊꯦꯛꯑꯒ ꯑꯉꯥꯡ ꯃꯆꯥꯒꯤ ꯇꯥꯏꯞꯇ, ꯑꯁ, ꯂꯤꯁꯤꯄ꯭ꯔꯤꯌꯥ ꯐꯦꯁꯕꯨꯛ ꯃꯄꯥꯅ, ꯑꯗꯨ ꯃꯄꯥꯅ ꯄꯥꯏꯒꯦꯔꯥ, ꯇꯣꯝꯕꯅ ꯄꯥꯏꯒꯦꯔꯥ, ꯆꯥꯎꯕꯅ ꯃꯥꯒꯤ ꯁ꯭ꯇꯥꯐꯅ ꯄꯥꯏꯒꯦꯔꯥ, ꯑꯗꯨ ꯃꯥꯒꯤ none of your business꯫ ꯃꯥꯒꯤ ꯑꯦꯛꯇꯤꯚꯤꯇꯤꯗꯨ ꯊꯥꯒꯠꯄ ꯈꯛꯇꯅꯤ꯫ ꯁꯤꯗꯩꯗ ꯑꯩꯈꯣꯏꯅ ꯄ꯭ꯔꯣꯄꯥꯒꯦꯟꯗꯥ ꯇꯧꯕ ꯑꯝꯇ ꯂꯩꯇꯦ꯫ ꯃꯅꯤꯄꯨꯔꯒꯤ ꯄꯕ꯭ꯂꯤꯛ ꯏꯁꯨ ꯂꯥꯛꯄ ꯃꯇꯝꯗ ꯈꯔ ꯈꯔ ꯌꯥꯎꯗ ꯌꯥꯗꯕ ꯄꯥꯔꯠ ꯈꯔꯗꯤ ꯌꯥꯎꯕꯅꯤ꯫ ꯁꯤꯁꯨ ꯒꯣꯔꯃꯦꯟꯅ ꯑꯃꯨꯛ ꯅꯨꯡꯁꯤ ꯄꯣꯟꯇꯦ, ꯌꯥꯎꯋꯦ ꯍꯥꯏꯗꯅ꯫ ꯑꯩꯈꯣꯏꯁꯦ ꯑꯗꯨꯝ ꯃꯔꯛꯇ ꯍꯥ ꯑꯣꯏꯔꯤꯅꯤ꯫ ꯄꯕ꯭ꯂꯤꯛꯅ ꯑꯃꯨꯛ ꯊꯥꯒꯠꯇꯦꯅ ꯑꯃꯨꯛ ꯁꯥꯎꯔꯤꯅꯤ ꯃꯔꯛꯁꯤꯗ꯫ ꯑꯗꯨꯅ ꯌꯥꯅ ꯌꯥꯅꯕ ꯑꯦꯗꯖꯁ ꯇꯧꯔ ꯆꯠꯅꯕ ꯉꯥꯛꯇꯅꯤ꯫ ꯑꯗꯨꯅ ꯑꯩꯈꯣꯏ ꯍꯟꯗꯛꯁꯨ ꯐꯦꯁꯕꯨꯛ ꯊꯤꯡꯉꯤꯗꯨꯅꯤ꯫ ꯑꯗꯨꯃꯥꯏꯅ ꯇꯧꯔꯒ ꯑꯩ ꯐꯥꯔꯤ ꯃꯅꯨꯡꯗ ꯒꯣꯔꯃꯦꯟꯅ ꯂꯤꯁꯤꯄ꯭ꯔꯤꯌꯥ ꯐꯦꯁꯕꯨꯛꯇꯤ ꯊꯤꯡꯖꯤꯜꯂꯦꯕ꯫ ꯅꯣꯏ ꯊꯥꯖꯗ꯭ꯔꯒ ꯄꯨꯂꯤꯁꯇ ꯆꯠꯂꯒ ꯑꯗꯨꯝ ꯍꯪꯉꯣ꯫ ꯑꯩ ꯐꯥꯔꯤꯕ ꯄꯨꯂꯤꯁꯁꯤꯡꯗꯨꯗ ꯍꯪꯕꯤꯌꯣ, ꯃꯥ ꯌꯥꯝ ꯈꯪꯅꯩ ꯍꯥꯏꯕꯅꯦꯕ꯫ ꯑꯗꯨ ꯄꯥꯏ ꯍꯥꯏꯖꯟꯕꯁꯦ ꯇꯧꯕꯤꯒꯅꯣꯕꯀꯣ꯫ ꯂꯤꯁꯤꯄ꯭ꯔꯤꯌꯥ ꯐꯖꯅ ꯐꯦꯁꯕꯨꯛꯇ ꯀꯃꯥꯏꯅ ꯂꯥꯏꯚ ꯆꯠꯀꯅꯤ, ꯀꯃꯥꯏꯅ ꯐꯣꯇꯣ ꯚꯤꯗꯤꯑꯣ ꯊꯥꯒꯠꯀꯅꯤ, ꯂꯣꯏ ꯈꯪꯉꯤ꯫ ꯃꯥꯗꯤ ꯑꯩꯈꯣꯏꯗꯒꯤ ꯍꯦꯟꯅ ꯚꯤꯗꯤꯑꯣ ꯑꯦꯗꯤꯇꯤꯡ ꯇꯧꯕꯁꯨ ꯍꯩ꯫ ꯑꯩꯅ ꯍꯩꯇꯕ ꯑꯦꯞ ꯃꯌꯥꯝ ꯑꯃ ꯄꯥꯏ꯫ ꯃꯣꯏꯗꯤ ꯀ꯭ꯂꯥꯁ ꯇꯧꯔꯦ ꯁ꯭ꯀꯨꯜꯗ, ꯂꯦꯞꯇꯣꯞꯇ ꯇꯧꯕ ꯉꯥꯛꯇꯅꯤ, ꯄꯦꯄꯔꯂꯦꯁꯅꯤ꯫ ꯑꯩꯈꯣꯏꯗꯤ ꯌꯥꯝ ꯑꯦꯗꯚꯥꯟꯁ ꯑꯣꯏꯕ ꯍꯦꯟꯈ꯭ꯔꯦ ꯏꯟ ꯇꯔꯝꯁ ꯑꯣꯐ ꯇꯦꯛꯅꯣꯂꯣꯖꯤꯗ꯫ ꯑꯗꯨꯅ ꯃꯌꯥꯝ ꯃꯄꯥꯒꯤ ꯑꯁꯣꯏꯕ ꯂꯩꯒꯦꯔꯥ, ꯍꯣꯏ, ꯑꯩꯒꯤ ꯑꯁꯣꯏꯕ ꯂꯩ, I am really very sorry for my past. ꯑꯗꯨ ꯑꯩ ꯔꯤꯒ꯭ꯔꯦꯠ ꯇꯧꯖꯩꯕ ꯏꯁꯥꯅ ꯇꯧꯕꯗꯣ꯫ ꯑꯩ ꯐꯠꯇꯕ ꯑꯩꯅ ꯇꯧꯔꯨꯕ, ꯑꯩ ꯍꯨꯔꯥꯜꯂꯨꯕꯗꯣ, ꯑꯩ ꯍꯟꯖꯟꯅ ꯑꯩ ꯍꯨꯔꯥꯟꯒꯦ ꯈꯟꯗꯦꯕ꯫ ꯑꯩ ꯏꯆꯥ ꯆꯥꯎꯔꯦ, ꯑꯩ ꯏꯆꯥꯒꯤ ꯏꯖꯠ ꯁꯨꯡꯌꯥ ꯌꯥꯗꯦ ꯍꯥꯏꯗꯅ, ꯀꯩꯗ ꯁꯣꯏꯈꯤꯗꯒꯦ ꯍꯥꯏꯗꯅ ꯈꯣꯡꯐꯝ ꯆꯦꯠꯅ ꯆꯠꯂꯤꯕ ꯃꯄꯥ ꯑꯃꯅꯦꯕ ꯍꯧꯖꯤꯛꯁꯦ꯫ ꯁꯤꯗ ꯍꯟꯖꯟ ꯍꯟꯖꯟꯅ ꯈꯨꯠꯁꯨꯃꯟ ꯄꯤꯗꯦ ꯀꯥ ꯍꯥꯏꯔꯒ ꯑꯩꯒꯤ ꯏꯖꯠ ꯃꯔꯤ ꯂꯩꯅꯅ ꯄꯥꯎꯅꯤꯡꯖꯕꯅ ꯑꯩꯒꯤ ꯍꯤꯁꯇ꯭ꯔꯤ ꯐꯥꯒ ꯏꯖꯠ ꯃꯥꯡꯅꯕ, ꯑꯉꯥꯡꯒꯤ ꯏꯖꯠ ꯃꯥꯡꯅꯕ ꯇꯧꯕꯗꯨꯗꯤ ꯇꯧꯕꯤꯒꯅꯣꯕ꯫ ꯅꯪꯒꯤ ꯋꯥꯔꯤꯗꯣ ꯃꯜꯂꯦꯕꯀꯣ꯫ ꯍꯧꯖꯤꯛ ꯃꯌꯥꯝ ꯂꯣꯏ ꯈꯪꯉꯕ ꯉꯥꯛꯇꯅꯦꯕ꯫ ꯍꯟꯖꯟ ꯍꯟꯖꯟꯅ ꯑꯩꯒꯤ ꯃꯤꯡꯆꯠ ꯊꯤꯍꯟꯅꯕ ꯍꯣꯠꯅꯔꯒ ꯏꯆꯥ ꯆꯤꯡꯁꯤꯜꯂꯒ ꯏꯆꯥꯁꯨ ꯍꯥꯠꯇꯣꯛꯅꯕ ꯍꯣꯠꯅꯕꯗꯤ ꯇꯧ꯫ ꯑꯩ ꯍꯥꯠꯇꯣꯛꯄꯤꯔꯦ ꯅꯪꯅ꯫ ꯈꯕꯔꯗ ꯃꯌꯥꯝ ꯏꯝꯐꯥꯜ ꯐ꯭ꯔꯤ ꯄ꯭ꯔꯦꯁꯇ ꯅꯪ ꯊꯕꯛ ꯇꯧꯔꯤ ꯃꯇꯝꯗ ꯍꯦꯗꯂꯥꯏꯟꯗ ꯍꯥꯞꯄꯤ ꯍꯥꯞꯄꯤꯗꯅ ꯑꯩꯁꯦ ꯍꯨꯔꯥꯟꯕꯅꯦꯅ꯫ ꯍꯣꯏ, ꯑꯩ ꯍꯥꯠꯇꯣꯛꯄꯗꯣ ꯅꯪ ꯂꯤꯁꯤꯄ꯭ꯔꯤꯌꯥ ꯍꯥꯠꯇꯣꯛꯅꯕꯁꯨ ꯅꯪꯅ ꯍꯣꯠꯅꯩꯁꯨ ꯈꯪꯉꯤ꯫ ꯅꯪ ꯍꯧꯖꯤꯛ ꯑꯇꯣꯞꯄ ꯃꯦꯗꯤꯌꯥꯗ ꯈꯔ ꯌꯥꯎꯔꯒ ꯁꯦꯅꯤꯌꯔ ꯖꯔꯅꯦꯂꯤꯁ ꯑꯃꯒꯤ ꯃꯃꯤꯡꯗ ꯑꯗꯨ ꯇꯧꯕꯤꯒꯅꯣꯕ꯫ ꯂꯤꯁꯤꯄ꯭ꯔꯤꯌꯥꯒꯤ ꯂꯣꯏꯅ ꯃꯦꯛꯁꯤꯃꯝ ꯖꯔꯅꯦꯂꯤꯁꯅ ꯂꯣꯏ ꯁꯞꯄꯣꯔꯠ ꯇꯧꯕ ꯉꯥꯛꯇꯅꯤ, ꯃꯦꯟꯁ꯭ꯇ꯭ꯔꯤꯝ ꯃꯦꯗꯤꯌꯥ ꯈꯨꯗꯤꯡꯃꯛꯀꯤ, ꯅꯦꯁꯅꯦꯜꯒꯤ ꯑꯣꯏꯔꯣ, ꯂꯣꯀꯦꯜꯒꯤ, ꯃꯅꯤꯄꯨꯔꯒꯤ ꯑꯣꯏꯔꯣ, ꯏꯟꯇꯔꯅꯦꯁꯅꯦꯜꯒꯤ ꯑꯣꯏꯔꯣ꯫ ꯏꯁ ꯃꯣꯖꯣꯅꯒ ꯈꯔ ꯌꯦꯡꯁꯤꯜꯂꯤ ꯂꯤꯁꯤꯄ꯭ꯔꯤꯌꯥꯗ, ꯑꯗꯨ ꯃꯉꯥꯏ꯫ ꯑꯗꯨ ꯀꯨꯀꯤꯅ ꯑꯌꯥꯝꯕ ꯃꯥ ꯏꯔꯤꯕ ꯑꯥꯔꯇꯤꯀꯜꯁꯤꯡ ꯀꯨꯀꯤꯅ ꯑꯌꯥꯝꯕ ꯑꯣꯊꯔ ꯑꯣꯏꯕ ꯉꯥꯛꯇꯅꯤ꯫ ꯄꯕ꯭ꯂꯤꯁ ꯇꯧꯔꯤꯕ ꯍꯟꯗꯛꯀ ꯇꯧꯔꯛꯏꯗꯣ, ꯍꯟꯗꯛꯀꯤ ꯏꯔꯥꯡꯗ ꯑꯔꯥꯝꯕꯥꯏꯒ ꯂꯤꯁꯤꯄ꯭ꯔꯤꯌꯥꯒ ꯐꯟꯗꯤꯡ ꯇꯧꯏ ꯀꯥꯏꯅ, ꯗ꯭ꯔꯣꯟ ꯇꯧꯏ ꯀꯥꯏꯅ ꯄ꯭ꯔꯣꯄꯥꯒꯦꯟꯗꯥ ꯃꯌꯥꯝ ꯇꯧꯔꯛꯏꯀꯣ ꯀꯨꯀꯤꯅ꯫ ꯂꯤꯁꯤꯄ꯭ꯔꯤꯌꯥ ꯏꯆꯥꯒꯤ ꯀꯦꯔꯤꯌꯔꯗ ꯁꯣꯛꯏꯅꯦꯕ ꯑꯗꯣ꯫ ꯁꯣꯏꯗꯣ ꯀꯅꯥꯒꯤꯅꯣ? ꯏꯔꯝꯗꯝ ꯃꯅꯤꯄꯨꯔꯁꯤꯒꯤꯗꯃꯛꯇ ꯅꯠꯇ꯭ꯔꯣ ꯂꯤꯁꯤꯄ꯭ꯔꯤꯌꯥꯅ ꯃꯥꯒꯤ ꯀꯦꯔꯤꯌꯔ ꯁꯦꯀ꯭ꯔꯤꯐꯥꯏꯁ ꯇꯧꯔꯤꯁꯦ? ꯍꯌꯦꯡ ꯀꯦꯁ ꯂꯥꯛꯄ ꯌꯥꯏ, ꯃꯥꯏ ꯃꯊꯛꯇ ꯃꯌꯥꯝ ꯇꯧꯔꯛꯄ ꯌꯥꯏ꯫ ꯀꯅꯥꯒꯤꯗꯃꯛꯇꯅꯣꯕ? ꯁꯤ ꯑꯩꯈꯣꯏ ꯃꯅꯤꯄꯨꯔꯒꯤꯗꯃꯛꯇ ꯅꯠꯇ꯭ꯔꯕ? ꯂꯤꯁꯤꯄ꯭ꯔꯤꯌꯥꯅ ꯂꯥꯎꯔꯤꯕ ꯃꯌꯥꯝꯗꯣ, ꯑꯗꯨ ꯀꯔꯤꯝ ꯈꯪꯕꯤꯗꯕꯤꯗ ꯌꯥꯝꯅ ꯃꯒꯟ ꯀꯩ ꯍꯥꯏꯇꯥꯔꯦ, ꯑꯔꯦꯝꯕ ꯑꯣꯏꯔꯦ ꯍꯥꯏꯇꯥꯔꯦ꯫ ꯑꯩꯈꯣꯏꯅ ꯍꯣꯠꯅꯖꯔꯤꯕ, ꯇꯧꯖꯔꯤꯕ ꯈꯔꯁꯦ꯫ ꯑꯩꯈꯣꯏꯅ ꯇꯣꯅꯣꯁꯅꯥ, ꯑꯣꯖꯥ ꯇꯣꯅꯣꯁꯅꯥ ꯌꯨꯝ ꯁꯥꯔꯨꯔꯦ, ꯑꯇꯣꯞꯄ ꯑꯉꯥꯡ ꯂꯥꯟꯗ ꯂꯩꯒꯗꯕ ꯈꯔꯒꯤꯁꯨ ꯁꯥꯅꯕ ꯍꯣꯠꯅꯖꯔꯤ꯫ ꯑꯗꯒꯤ ꯑꯉꯥꯡ ꯑꯩꯈꯣꯏꯅ ꯈꯣꯡꯖꯣꯝꯗ ꯂꯩꯔꯤꯁꯤꯁꯨ ꯑꯩꯈꯣꯏꯅ ꯃꯌꯥꯝꯒꯤ ꯑꯉꯥꯡꯁꯤꯡꯒꯤ ꯀꯩ ꯍꯥꯏꯇꯥꯔꯦ, ꯄꯤꯁ ꯁꯦꯟꯇꯔ ꯑꯣꯏꯅ ꯀꯩꯒꯨꯝꯕ ꯈꯔ ꯑꯦꯖꯨꯀꯦꯁꯅꯦꯜ ꯐꯥꯎꯟꯗꯦꯁꯟ ꯍꯥꯏꯒꯗ꯭ꯔꯥ, ꯑꯩꯈꯣꯏ ꯑꯉꯥꯡ ꯑꯄꯤꯛ ꯄꯤꯛꯄ ꯔꯤꯂꯤꯐꯇ ꯂꯩꯔꯤꯁꯤꯡꯁꯦ, ꯀꯉꯥꯎꯅꯕꯁꯦ, ꯃꯣꯏꯁꯦ ꯚꯦꯟꯗ ꯄꯣꯔꯛ ꯈꯣꯠꯂꯒ ꯃꯣꯏꯗ ꯄ꯭ꯔꯤ ꯅꯔꯁꯔꯤꯒꯤ ꯇꯥꯏꯞꯇ ꯐꯥꯎꯟꯗꯦꯁꯟ ꯄꯤꯅꯕ, ꯁꯨꯃꯥꯏꯅ ꯑꯉꯥꯡꯁꯤꯡꯁꯤꯗ ꯀꯃꯥꯏꯅ ꯄꯤꯁꯀꯤ ꯂꯤꯗꯔ ꯑꯃ ꯑꯣꯏꯒꯗꯒꯦ, ꯀꯃꯥꯏꯅ ꯑꯩꯈꯣꯏꯁꯦ ꯀꯟꯐ꯭ꯂꯤꯛ ꯑꯦꯔꯤꯌꯥꯅꯤꯅ ꯀꯃꯥꯏꯅ ꯑꯩꯈꯣꯏ ꯑꯉꯥꯡꯁꯤꯡꯁꯤꯗ ꯇꯧꯅꯕ ꯑꯩꯈꯣꯏꯅ ꯄ꯭ꯂꯥꯟ ꯑꯃꯈꯛ ꯇꯧꯖꯕꯅꯤ꯫ ꯁꯤꯁꯨ ꯏꯁ ꯇꯤꯃꯣꯔꯒꯤ ꯄ꯭ꯔꯁꯤꯗꯦꯟ ꯂꯥꯛꯑꯒ ꯏꯅꯣꯒ꯭ꯔꯦꯁꯟ ꯇꯧꯅꯕ ꯄ꯭ꯂꯥꯟ ꯇꯧꯖꯕꯅꯤ꯫ ꯑꯗꯨꯕꯨ ꯂꯩꯔꯤꯕ ꯂꯥꯟꯒꯤ ꯐꯤꯕꯝ, ꯚꯥꯏꯑꯣꯂꯦꯟꯁ, ꯁꯦꯀ꯭ꯌꯨꯔꯤꯇꯤ ꯁꯤꯆꯨꯋꯦꯁꯟꯁꯤꯅ ꯑꯩꯈꯣꯏꯁꯦ ꯗꯤꯁꯤꯖꯟ ꯂꯧꯕ ꯉꯝꯖꯗꯅ